ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯗ ꯂꯩꯕꯥꯛ ꯇꯔꯦꯠꯀꯤ ꯃꯅꯨꯡꯗ ꯏꯅꯥꯛ ꯈ꯭ꯋꯥꯏꯗꯒꯤ ꯈꯨꯟꯕ ꯅꯤꯡꯊꯧ ꯑꯃ ꯂꯩꯔꯝꯃꯤ꯫ ꯅꯤꯡꯊꯧ ꯑꯁꯤꯒꯤ ꯃꯃꯤꯡꯅ ꯅꯣꯡꯉꯥꯟꯕ ꯀꯧꯔꯝꯃꯤ꯫ ꯅꯣꯡꯃ ꯅꯤꯡꯊꯧ ꯅꯣꯡꯉꯥꯟꯕꯗꯨ ꯂꯥꯟꯃꯤꯁꯤꯡꯒ ꯂꯣꯏꯅꯅ ꯎꯃꯪ ꯑꯃꯒꯤ ꯃꯇꯥꯏꯗ ꯁꯒꯣꯜ ꯗꯣꯂꯥꯏ ꯃꯊꯛꯇ ꯐꯝꯂꯒ ꯎꯃꯪꯗꯨꯗ ꯃꯨꯟꯅ ꯌꯦꯡꯂꯒ ꯅꯤꯡꯊꯧ ꯄꯥꯈꯪ ꯅꯣꯡꯉꯥꯟꯕꯅ ꯁꯦꯅꯥꯄꯇꯤꯗ, "ꯁꯦꯅꯥꯄꯇꯤ!" ꯁꯦꯅꯥꯄꯇꯤꯗꯨ ꯋꯥ ꯉꯥꯡꯗꯦ꯫ ꯅꯤꯡꯊꯧ ꯅꯣꯡꯉꯥꯟꯕꯗ ꯇꯦꯟ ꯑꯆꯧꯕ ꯑꯃ ꯄꯤ꯫ ꯅꯤꯡꯊꯧ ꯅꯣꯡꯉꯥꯟꯕꯅ ꯆꯥꯎ ꯁꯥꯡꯂꯕ ꯇꯦꯟꯗꯨ ꯈꯨꯠ ꯑꯣꯏꯅ ꯇꯥꯞ ꯊꯥꯡꯒꯠꯂꯒ, ꯃꯃꯤꯠ ꯌꯦꯠꯇꯨ ꯏꯁꯤꯜꯂꯒ, ꯃꯃꯤꯠ ꯑꯣꯏꯗꯨꯅ ꯎꯃꯪꯂꯣꯝꯗ ꯃꯄꯥ ꯇꯝꯂꯒ, ꯃꯆꯤꯟ ꯇꯨꯝꯊ꯭ꯔꯤꯛ ꯇꯨꯝꯅ ꯂꯪꯕ, ꯂꯝꯃꯨꯛ ꯁꯥꯡꯕ ꯇꯦꯟ ꯃꯔꯨꯗꯨ ꯁꯦꯠ ꯂꯥꯎꯅ ꯀꯥꯞꯁꯤꯟꯈꯤ ꯎꯃꯪꯂꯣꯝꯗ꯫ ꯃꯤꯀꯨꯞ ꯈꯔꯒꯤ ꯃꯇꯨꯡꯅꯤ ꯂꯥꯟꯃꯤ ꯃꯌꯥꯝꯗꯨ ꯎꯃꯪ ꯃꯅꯨꯡꯗ ꯌꯥꯝ ꯃꯤꯄꯥꯏꯅꯅ ꯂꯥꯟꯃꯤ ꯑꯃꯅ, "ꯍꯦꯔꯥ, ꯃꯁꯤ ꯑꯣꯏꯕ ꯌꯥꯕ ꯅꯠꯇꯦꯗ꯫ ꯇꯦꯟ ꯑꯗꯨꯛ ꯊꯨꯝꯅ ꯄꯥꯟꯈ꯭ꯔꯕ ꯊꯦꯡꯒꯨꯗꯨꯕꯨ ꯂꯩꯔꯝꯗ꯭ꯔꯤꯕꯁꯤꯕꯨ?" ꯎ ꯃꯈꯣꯡ ꯑꯃꯗ ꯅꯤꯡꯊꯧ ꯅꯣꯡꯉꯥꯟꯕꯗꯨ ꯐꯝꯂꯒ ꯈꯣꯟꯖꯦꯜ ꯇꯞꯅ, "ꯍꯧꯖꯤꯛꯇꯤ ꯊꯥꯖꯔꯕꯣ ꯅꯣꯏ? ꯍꯥ? ꯍꯟꯅꯕ ꯇꯧꯁꯤ ꯂꯥꯎ꯫" "ꯐꯅꯤ, ꯅꯤꯡꯊꯧ꯫" ꯆꯌꯣꯜ ꯑꯃꯒꯤ ꯃꯇꯨꯡꯅꯤ ꯅꯤꯡꯊꯧ ꯅꯣꯡꯉꯥꯟꯕꯗꯨ ꯂꯥꯟꯃꯤ ꯃꯌꯥꯝꯗꯨꯒ ꯎꯃꯪꯗꯨꯒꯤ ꯃꯃꯥꯡꯗ ꯂꯦꯞꯂꯒ ꯅꯤꯡꯊꯧ ꯅꯣꯡꯉꯥꯟꯕꯅ ꯁꯦꯅꯥꯄꯇꯤꯗ, "ꯁꯦꯅꯥꯄꯇꯤ!" "ꯏꯅꯤꯡꯊꯧ, ꯑꯁꯤꯗꯤ ꯈꯖꯤꯡ ꯅꯠꯇ꯭ꯔꯣ? ꯏꯁꯤꯡꯗ ꯂꯩꯗꯧꯕ ꯇꯤꯟꯁꯤꯅ ꯎꯃꯪꯁꯤꯗ ꯀꯃꯥꯏ ꯇꯧꯔꯤꯕꯖꯥꯠꯅꯣ?" ꯂꯥꯟꯃꯤ ꯑꯃꯅ, "ꯏꯁ, ꯈꯖꯤꯡ ꯈꯨꯆꯥꯎꯁꯤꯗꯤ! ꯁꯥꯃꯨ ꯃꯄꯤꯃꯨꯛ ꯆꯥꯎꯔꯗꯅ ꯁꯤꯗꯤ!" ꯂꯥꯟꯃꯤ ꯑꯃꯅ, "ꯀꯔꯤꯅꯣ ꯃꯦꯟꯒ ꯇꯥꯁꯤꯜꯂꯛꯇ꯭ꯔꯦꯗ ꯁꯤꯗꯤ꯫ ꯑꯃꯨꯛꯅ ꯆꯤꯀ꯭ꯔꯤꯕꯤ ꯑꯣꯏꯅ ꯎꯔꯝꯃꯤ, ꯑꯃꯨꯛꯅ ꯊꯔꯥꯏ ꯀꯣꯛꯄꯤ ꯑꯣꯏꯅ ꯂꯩꯔꯝꯃꯤ, ꯑꯃꯨꯛꯅ ꯀꯣꯡ ꯊꯔꯣꯏ ꯑꯃꯨꯛ ꯂꯩꯔꯝꯃꯤ꯫" ꯂꯥꯟꯃꯤ ꯑꯃꯅ, "ꯃꯤꯇ꯭ꯔꯪ ꯃꯥꯜꯂꯤ ꯃꯁꯤ ꯑꯩꯗꯤ ꯏꯇꯥꯎ, ꯊꯑꯣꯏꯅ ꯏꯅꯤꯡꯊꯧꯕꯨ ꯂꯛꯅꯕ꯫" "ꯑꯣꯏꯔꯝꯂꯣꯏꯗ ꯏꯇꯥꯎ, ꯃꯁꯤꯒꯤ ꯎꯃꯪꯁꯤ ꯑꯩꯗꯤ ꯏꯁꯤꯡ ꯏꯄꯥꯛꯀ ꯅꯛꯅꯕ ꯃꯥꯜꯂꯤ꯫ ꯑꯗꯨꯒ ꯊꯔꯣꯏ ꯊꯦꯡꯒꯨꯁꯤꯡꯁꯤꯅ ꯂꯩꯔꯥꯏꯗ ꯀꯥꯔꯛꯂꯒ ꯅꯨꯡꯁꯥ ꯌꯥꯏꯕ ꯃꯥꯜꯂꯤ꯫" "ꯃꯗꯨ ꯑꯣꯏꯔꯝꯃꯣꯏ ꯏꯇꯥꯎ, ꯃꯁꯤ ꯃꯤꯇ꯭ꯔꯪꯅꯤ꯫ ꯇꯦꯟꯅ ꯀꯥꯞꯄꯗꯁꯨ ꯁꯤꯕ ꯅꯠꯇꯦ꯫ ꯇꯦꯟꯅ ꯄꯥꯜꯂꯒ ꯍꯦꯛꯇ ꯁꯤꯅꯤ ꯍꯥꯏꯕ ꯂꯩꯕ꯭ꯔꯣ ꯏꯇꯥꯎ? ꯏꯅꯤꯡꯊꯧꯁꯨ ꯇꯦꯟ ꯃꯔꯨ ꯑꯍꯨꯝ ꯍꯦꯟꯅ ꯄꯥꯟꯈ꯭ꯔꯦ, ꯏꯅꯤꯡꯊꯧꯁꯨ ꯁꯤꯕ꯭ꯔꯣ? ꯊꯥꯡꯅ ꯃꯁꯤꯡ ꯈꯪꯗꯅ ꯁꯣꯛꯈ꯭ꯔꯦ, ꯌꯥꯟꯈ꯭ꯔꯦ, ꯊꯤꯟꯈ꯭ꯔꯦ ꯂꯥꯟꯗ꯫ ꯑꯗꯣ ꯃꯥ ꯁꯤꯕ꯭ꯔꯣ? ꯑꯗꯨꯗꯤ ꯏꯅꯤꯡꯊꯧꯁꯦ ꯁꯤꯕꯒꯤ ꯃꯇꯝ ꯌꯧꯗ꯭ꯔꯤꯕꯒꯤꯅꯦ, ꯂꯥꯏꯅ ꯄꯥꯝꯗ꯭ꯔꯤꯕꯒꯤꯅꯦ꯫ ꯑꯗꯨꯅꯦ, ꯃꯣꯏꯁꯨ ꯏꯅꯤꯡꯊꯧꯒꯤ ꯇꯦꯟꯅ ꯀꯥꯞꯄꯗ ꯄꯥꯟꯈ꯭ꯔꯕ ꯉꯥꯛꯇꯅꯤ꯫ ꯃꯣꯏꯁꯨ ꯁꯤꯕꯒꯤ ꯃꯇꯝ ꯑꯣꯏꯗꯕꯒꯤ ꯍꯤꯡꯉꯤꯅꯦ, ꯃꯤꯇ꯭ꯔꯪ ꯅꯠꯇꯦ꯫" ꯂꯥꯟꯃꯤ ꯑꯃꯗꯨꯅ ꯍꯧꯖꯤꯛꯀꯤ ꯂꯥꯟꯃꯤ ꯑꯗꯨꯗ ꯆꯣꯡꯁꯤꯜꯂꯒ ꯀꯤꯟꯅ ꯖꯣꯞ ꯂꯥꯎꯅ ꯊꯤꯟꯈꯤ꯫ ꯃꯣꯏ ꯑꯅꯤꯗꯨ ꯎꯔꯛꯇꯨꯗ ꯊꯤꯟꯗꯅꯔꯛꯏ꯫ ꯂꯥꯟꯃꯤꯁꯤꯡꯗꯨ ꯈꯥꯝꯗꯣꯛꯅꯕ ꯆꯦꯟꯁꯤꯟꯅꯒꯦ ꯇꯧꯕꯒ ꯅꯤꯡꯊꯧ ꯅꯣꯡꯉꯥꯟꯕꯅ, "ꯏꯆꯤꯜ ꯏꯅꯥꯎꯁꯥ, ꯈꯥꯝꯗꯣꯛꯂꯨꯈꯤꯒꯅꯨ꯫ ꯑꯅꯤꯁꯤ ꯎꯅꯕ ꯌꯥꯗꯦ, ꯍꯦꯛꯇ ꯈꯟꯅꯔꯛꯏ꯫ ꯉꯝꯊꯣꯛꯅꯍꯜꯂꯒ ꯑꯉꯝꯕꯗꯨꯅ ꯈꯔ ꯉꯝꯅ ꯆꯠꯆꯔꯁꯅꯤ꯫ ꯃꯥꯜꯍꯜꯂꯨ ꯍꯥꯏꯔꯒ ꯍꯦꯟꯖꯤꯟꯕ ꯑꯃꯁꯨ ꯌꯥꯎꯔꯤ꯫ ꯎꯗ ꯎꯔꯕꯗꯨ ꯉꯥꯏ ꯈꯖꯤꯡꯒꯗꯣ, ꯊꯣꯛꯇ ꯊꯣꯛꯂꯛꯂꯕꯗꯨ ꯉꯥꯏ ꯊꯔꯥꯏ ꯀꯣꯛꯄꯤꯒꯗꯣ꯫ ꯁꯅꯥ ꯂꯨꯄꯥ ꯈꯔ ꯄꯤꯕꯗꯒꯤ ꯍꯦꯟꯖꯤꯟꯅꯕꯤ ꯑꯃ ꯌꯥꯎꯅꯔꯛꯏ꯫" ꯁꯦꯅꯥꯄꯇꯤꯅ, "ꯐꯨꯕꯗꯤ ꯇꯣꯝꯕꯅ ꯐꯨꯈ꯭ꯔꯦꯅꯦ ꯆꯥꯎꯕꯁꯤ ꯅꯤꯡꯊꯧ꯫ ꯐꯨꯁꯅꯨ, ꯐꯨꯅꯁꯅꯨ꯫ ꯇꯨ, ꯆꯥꯎꯕꯅ ꯑꯃꯨꯛ ꯐꯨꯈ꯭ꯔꯦ ꯇꯣꯝꯕꯁꯤ꯫ ꯐꯅꯕꯨ ꯅꯨꯡꯉꯥꯏꯔꯤ꯫ ꯊꯤꯟꯅꯔꯤꯕ ꯀꯤꯟꯁꯤꯅ ꯃꯔꯣꯜ ꯑꯃ ꯇꯞꯄꯤꯕ꯫ ꯀꯤꯟ ꯑꯃ ꯊꯤꯟꯕꯗ ꯍꯥꯛꯊꯤ ꯑꯍꯨꯝꯂꯛ ꯈꯟꯕ ꯅꯪꯏ꯫" ꯂꯥꯟꯃꯤ ꯑꯃꯅ, "ꯏꯅꯤꯡꯊꯧ, ꯑꯁꯤꯒꯤ ꯈꯨꯐꯨꯅꯁꯤꯗꯤ ꯌꯦꯡꯕ ꯌꯥꯝꯅ ꯋꯥꯗ꯭ꯔꯣ? ꯑꯃꯨꯛ ꯑꯅꯤꯔꯛꯈꯛ ꯊꯤꯟꯅꯔꯝꯂꯒ ꯑꯣꯟꯅꯔꯒ ꯊꯔꯣ ꯃꯔꯣ ꯑꯣꯜꯂꯒ ꯂꯩꯅꯈ꯭ꯔꯦ꯫" ꯂꯥꯟꯃꯤ ꯑꯃꯅ, "ꯏꯅꯤꯡꯊꯧ, ꯊꯥꯡ ꯇꯦꯟ ꯌꯥꯎꯅꯔꯛꯄ ꯇꯥꯔꯦ꯫ ꯂꯣꯏꯁꯤꯟꯍꯟꯕꯤꯔꯣ ꯑꯅꯤꯁꯦ꯫" ꯅꯤꯡꯊꯧꯗꯨ ꯃꯥꯒꯤ ꯁꯒꯣꯜ ꯗꯣꯂꯥꯏꯗ ꯍꯀꯥꯝ ꯆꯜꯂꯒ ꯀꯥꯈꯠꯈ꯭ꯔꯦ꯫ ꯂꯩꯕꯥꯛ ꯇꯔꯦꯠ ꯑꯗꯨꯒꯤ ꯃꯅꯨꯡꯗ ꯈ꯭ꯋꯥꯏꯗꯒꯤ ꯂꯥꯏꯔꯕ ꯂꯩꯕꯥꯛ ꯑꯃ ꯂꯩꯔꯝꯃꯤ꯫ ꯂꯩꯕꯥꯛ ꯑꯗꯨꯒꯤ ꯃꯇꯤꯛ ꯆꯥꯕ ꯅꯤꯡꯊꯧ ꯂꯩꯇꯕꯅ, ꯃꯁꯛ ꯃꯇꯧ ꯑꯣꯟꯊꯣꯛꯅ ꯆꯪꯈꯣꯟꯕꯤ ꯂꯥꯏꯖ ꯍꯦꯟꯕꯤ ꯀꯧꯕꯤ ꯂꯩꯁꯥꯕꯤ ꯑꯃꯅ ꯅꯤꯡꯊꯧꯒꯤ ꯈꯨꯕꯝ ꯁꯦꯟꯅꯔꯤ꯫ ꯑꯗꯨꯕꯨ ꯃꯖꯥ ꯏꯕꯦꯝꯃ ꯂꯥꯏꯖ ꯍꯦꯟꯕꯤꯗꯨ ꯈꯣꯏꯗꯥꯖꯕꯗꯒꯤ ꯅꯤꯡꯊꯧ ꯈꯨꯕꯝꯗꯨ ꯃꯇꯝ ꯀꯨꯏꯅ ꯂꯨꯝꯂꯒ ꯂꯥꯛꯂꯤ ꯋꯥꯈꯜ ꯂꯧꯁꯤꯡ ꯌꯥꯝꯅ ꯂꯩꯕ ꯅꯤꯄꯥ ꯑꯃ꯫ ꯅꯤꯄꯥ ꯑꯗꯨꯒꯤ ꯃꯃꯤꯡꯅ ꯄꯤꯕꯥꯔꯦꯟ ꯀꯧꯏ꯫ ꯄꯤꯕꯥꯔꯦꯟ ꯄꯤꯛꯂꯤꯉꯩꯗꯒꯤ ꯅꯤꯡꯊꯧ ꯑꯣꯏꯕ ꯄꯥꯝꯖꯕ ꯄꯥꯈꯪ ꯑꯃꯈꯛꯅꯤ꯫ ꯃꯍꯥꯛꯅ ꯅꯤꯡꯊꯧ ꯑꯣꯏꯔꯕꯗꯤ ꯃꯖꯥ ꯏꯕꯦꯝꯃ ꯂꯥꯏꯖ ꯍꯦꯟꯕꯤ ꯃꯍꯥꯛꯀꯤ ꯑꯣꯏꯔꯅꯤ ꯈꯪꯕꯒꯤ꯫ ꯑꯗꯨꯕꯨ ꯂꯩꯕꯥꯛ ꯑꯗꯨꯒꯤ ꯌꯥꯝꯅ ꯃꯅꯨꯡ ꯍꯟꯖꯤꯟꯅ ꯂꯩꯕ, ꯆꯤꯡꯂꯣꯟ ꯀꯌꯥ, ꯄꯥꯠ ꯇꯨꯔꯦꯜ ꯀꯌꯥꯅ ꯀꯣꯏꯁꯤꯟ ꯊꯠꯆꯤꯟꯗꯨꯅ ꯂꯩꯕ ꯑꯃꯗꯤ ꯌꯥꯝ ꯀꯥ ꯍꯦꯟꯅ ꯂꯥꯏꯔꯕ ꯈꯨꯡꯒꯪ ꯑꯣꯏꯕꯅ, ꯄꯤꯕꯥꯔꯦꯜꯒꯤ ꯍꯩꯊꯣꯏ ꯁꯤꯡꯊꯣꯏꯕ ꯈꯨꯜ ꯑꯗꯨꯗꯒꯤ ꯍꯦꯟꯅ ꯎꯠꯊꯣꯛꯄ ꯉꯝꯂꯝꯗꯦ꯫ ꯂꯥꯏꯖ ꯍꯦꯟꯕꯤꯒꯤ ꯃꯤꯠꯃꯥꯡꯗ ꯃꯥꯒꯤ ꯍꯩꯊꯣꯏ ꯁꯤꯡꯊꯣꯏꯕ ꯎꯠꯂꯒ ꯂꯥꯏꯖꯍꯦꯟꯕꯤꯒꯤ ꯋꯥꯈꯜ ꯄꯨꯛꯅꯤꯡ ꯊꯃꯣꯏ ꯈꯨꯗꯨꯝ ꯆꯟꯅꯕꯒꯤ ꯈꯨꯗꯣꯡꯆꯥꯕ ꯐꯪꯂꯝꯗꯦ ꯄꯤꯕꯥꯔꯦꯟ꯫ ꯅꯣꯡꯃ ꯂꯥꯏꯖꯍꯦꯟꯕꯤꯒꯤ ꯂꯩꯕꯥꯛꯇ ꯈꯨꯅꯨ ꯆꯦꯕꯥꯎ ꯑꯃ ꯂꯥꯛꯂꯝꯃꯤ꯫ ꯈꯨꯅꯨ ꯑꯗꯨ ꯂꯥꯏꯖꯍꯦꯟꯕꯤꯒꯤ ꯃꯅꯥꯛꯇ ꯊꯣꯡꯅꯥꯎꯗ ꯄꯥꯏꯁꯤꯜꯂꯛꯇꯨꯅ ꯂꯥꯏꯖꯍꯦꯟꯕꯤꯅ ꯆꯦꯕꯥꯎ ꯑꯗꯨ ꯄꯥꯔꯝꯃꯤ꯫ ꯂꯥꯏꯖꯍꯦꯟꯕꯤꯗꯨ ꯆꯦꯕꯥꯎꯗꯨ ꯌꯦꯡꯅ ꯌꯦꯡꯅ ꯃꯥꯒꯤ ꯐꯃꯨꯡꯗꯨꯗ ꯐꯝꯊꯔꯒ, "ꯏꯁ, ꯃꯅꯥꯁꯤꯗꯤ ꯑꯣꯟꯊꯣꯛꯅ ꯌꯥꯝꯈ꯭ꯔꯦꯗ꯫ ꯃꯁꯤꯒꯤ ꯃꯅꯥꯁꯤ ꯐꯪꯂꯕꯗꯤ ꯑꯩꯒꯤ ꯂꯩꯕꯥꯛ ꯑꯁꯦ ꯏꯅꯥꯛ ꯈꯨꯟꯕ ꯂꯩꯕꯥꯛ ꯑꯃꯗꯤ ꯑꯣꯏꯕ ꯉꯝꯂꯅꯤꯁꯦ꯫ ꯑꯣ, ꯅꯤꯡꯊꯧ ꯅꯣꯡꯉꯥꯟꯕꯒꯤ ꯆꯦꯕꯥꯎꯁꯤꯗꯤ ꯂꯩꯕꯥꯛ ꯇꯔꯨꯛꯇ ꯊꯥꯕ ꯆꯦꯕꯥꯎ ꯑꯣꯏꯔꯦꯗꯅ꯫ ꯑꯩ ꯀꯔꯤꯒꯨꯝꯕ ꯑꯃ ꯈꯟꯗꯕ ꯌꯥꯗꯦ꯫" ꯂꯥꯏꯖꯍꯦꯟꯕꯤꯒꯤ ꯀꯣꯅꯨꯡꯗꯅꯤ꯫ ꯂꯥꯏꯖꯍꯦꯟꯕꯤꯗꯨ ꯃꯄꯥ ꯑꯃꯗꯤ ꯃꯕꯨꯡꯅ ꯐꯝꯂꯝꯕ ꯅꯤꯡꯊꯧ ꯈꯨꯕꯝ ꯑꯗꯨꯗ ꯐꯝꯗꯦ꯫ ꯂꯥꯏꯖꯍꯦꯟꯕꯤꯗꯨ ꯅꯤꯡꯊꯧ ꯈꯨꯕꯝꯒꯤ ꯅꯥꯀꯜꯒꯤ ꯃꯥꯒꯤ ꯐꯝꯐꯝꯗꯨꯗ ꯐꯝꯂꯒ ꯃꯥꯒꯤ ꯂꯩꯕꯥꯛꯀꯤ ꯐꯝꯅꯥꯏꯕꯁꯤꯡꯗꯨꯗ ꯀꯣꯏꯅ ꯌꯦꯡꯂꯤ꯫ ꯐꯝꯅꯥꯏꯕꯁꯤꯡ ꯑꯗꯨꯒꯤ ꯃꯔꯛꯇ ꯅꯨꯄꯤ ꯐꯝꯅꯥꯏꯕꯤꯁꯨ ꯐꯅ ꯌꯥꯝꯅ ꯌꯥꯎꯔꯤ꯫ ꯂꯥꯏꯖꯍꯦꯟꯕꯤꯅ, "ꯐꯖꯅꯗꯤ ꯂꯥꯏꯔꯔꯦꯀꯣ ꯑꯩꯈꯣꯏꯒꯤ ꯐꯝꯅꯥꯏꯕ ꯐꯝꯅꯥꯏꯕꯤꯁꯤꯡꯁꯦ꯫ ꯀꯣꯅꯨꯡ ꯀꯥꯔꯛꯄꯒꯤ ꯃꯐꯤ ꯐꯥꯎꯕ ꯁꯦꯒꯥꯏ ꯇꯨꯒꯥꯏꯕ ꯉꯥꯛꯇ ꯍꯦꯛ ꯁꯦꯠ ꯆꯥꯕꯅ ꯑꯌꯥꯝꯕ ꯑꯣꯏ꯫ ꯑꯗꯣ ꯑꯩ ꯀꯔꯤꯁꯨ ꯈꯟꯗꯦ꯫" ꯐꯝꯅꯥꯏꯕ ꯅꯨꯄꯤ ꯑꯃꯅ, "ꯃꯖꯥ ꯏꯕꯦꯝꯃ, ꯋꯥꯐꯝ ꯑꯃꯠꯇ ꯍꯪꯒꯠꯆꯒꯦ꯫" "ꯍꯪꯒꯠꯄꯤꯌꯨ ꯐꯝꯅꯥꯏꯕꯤ꯫" "ꯊꯥꯒꯠꯆꯔꯤ ꯃꯖꯥ ꯏꯕꯦꯝꯃ꯫ ꯅꯅꯥꯏ ꯅꯨꯄꯤꯅ ꯍꯪꯒꯠꯆꯅꯤꯡꯕ ꯋꯥꯐꯝ ꯑꯁꯤ ꯃꯃꯥꯡꯗꯁꯨ ꯑꯇꯣꯞꯄꯁꯤꯡꯅ ꯀꯌꯥꯔꯛ ꯍꯪꯒꯠꯆꯈ꯭ꯔꯕ ꯋꯥꯐꯝꯅꯤ꯫ ꯃꯖꯥ ꯏꯕꯦꯝꯃꯅ ꯅꯤꯡꯊꯧ ꯈꯨꯕꯝꯗ ꯂꯦꯡꯁꯤꯟꯕꯤꯅꯕꯒꯤ ꯋꯥꯐꯝ ꯑꯁꯤꯅꯤ꯫" ꯐꯝꯅꯥꯏꯕ ꯐꯝꯅꯥꯏꯕꯤ ꯃꯌꯥꯝꯗꯣ "ꯃꯥꯅꯤ, ꯃꯥꯅꯤ, ꯆꯨꯝꯃꯤ, ꯆꯨꯝꯃꯤ" ꯍꯥꯏꯅ ꯑꯃꯒ ꯑꯃꯒ ꯄꯥꯎꯈꯨꯝ ꯄꯤꯅꯔꯤ꯫ ꯃꯖꯥ ꯏꯕꯦꯝꯃ ꯂꯥꯏꯖꯍꯦꯟꯕꯤꯅ, "ꯑꯩꯒꯤ ꯄꯥꯕꯨꯡꯒꯤ ꯍꯦꯛ ꯃꯊꯪ ꯑꯩꯒꯤ ꯏꯕꯨꯡꯅ ꯐꯝꯂꯝꯕ ꯅꯤꯡꯊꯧ ꯈꯨꯕꯝꯁꯦ ꯃꯇꯤꯛ ꯂꯩꯕ ꯑꯃꯅ ꯃꯍꯨꯠ ꯁꯤꯟꯕ ꯄꯥꯝꯃꯤ ꯑꯩꯅ꯫ ꯃꯁꯤꯒꯤ ꯈꯨꯗꯣꯡꯆꯥꯕ ꯑꯁꯤꯁꯨ ꯉꯁꯤ ꯑꯩꯅ ꯄꯤꯒꯗꯧꯔꯤꯕꯅꯤ꯫" ꯃꯌꯥꯝꯗꯣ ꯑꯃꯒ ꯑꯃꯒ ꯌꯦꯡꯅꯔꯒ "ꯃꯁꯤ ꯌꯥꯏ, ꯃꯁꯤ ꯌꯥꯏ" ꯍꯥꯏꯅ ꯃꯉꯛ ꯅꯣꯝꯅꯔꯤ꯫ ꯂꯥꯏꯖꯍꯦꯟꯕꯤꯒꯤ ꯃꯃꯥꯗꯨ ꯊꯣꯛꯂꯛꯏ꯫ ꯃꯌꯥꯝꯗꯨ ꯂꯣꯏꯅ ꯍꯧꯒꯠꯅꯩ꯫ ꯂꯥꯏꯖꯍꯦꯟꯕꯤꯒꯤ ꯃꯃꯥ ꯁꯥꯕꯤꯔꯩꯅ, "ꯂꯦꯡꯁꯤꯟꯕꯤꯔꯤꯕ ꯈ꯭ꯋꯥꯏ ꯄꯨꯝꯅꯃꯛꯄꯨ ꯇꯣꯜꯂꯕ ꯅꯅꯥꯏ ꯅꯨꯄꯤꯅ ꯏꯀꯣꯛ ꯅꯣꯟꯅ ꯈꯨꯔꯨꯝꯖꯔꯤ꯫ ꯏꯕꯦꯝꯃ, ꯈꯨꯅꯨ ꯆꯦꯕꯥꯎꯒꯤ ꯋꯥꯔꯣꯜꯗꯨ ꯃꯈꯥ ꯇꯥꯎ꯫" "ꯍꯣꯏ ꯏꯃꯥ꯫ ꯈꯨꯅꯨ ꯆꯦꯕꯥꯎ ꯑꯁꯤ ꯂꯩꯕꯥꯛ ꯇꯔꯦꯠꯀꯤ ꯃꯅꯨꯡꯗ ꯏꯅꯥꯛ ꯈ꯭ꯋꯥꯏꯗꯒꯤ ꯈꯨꯟꯕ ꯅꯤꯡꯊꯧ, ꯅꯤꯡꯊꯧ ꯅꯣꯡꯉꯥꯟꯕꯒꯤ ꯀꯣꯅꯨꯡꯗꯒꯤ ꯂꯥꯛꯄ ꯆꯦꯕꯥꯎꯅꯤ꯫" ꯂꯥꯏꯖꯍꯦꯟꯕꯤꯗꯨ ꯃꯅꯥꯛꯇ ꯂꯩꯔꯤꯕ ꯁꯦꯅꯥꯄꯇꯤꯒꯤ ꯊꯧ ꯄꯨꯔꯤꯕ ꯅꯨꯄꯤ ꯑꯗꯨꯗ ꯌꯦꯡꯂꯒ, "ꯏꯇꯥ, ꯆꯦꯕꯥꯎꯗꯨ ꯏꯇꯥꯅ ꯑꯃꯨꯛꯇ ꯄꯥꯊꯣꯛꯄꯤꯔꯛꯎ꯫" "ꯐꯅꯤ ꯃꯖꯥꯏꯕꯦꯝꯃ꯫" ꯁꯦꯅꯥꯄꯇꯤ ꯂꯥꯟꯃꯤꯗꯨ ꯈꯨꯅꯨ ꯆꯦꯕꯥꯎꯗꯨ ꯍꯥꯡꯗꯣꯛꯂꯒ, "ꯅꯤꯡꯊꯧ ꯅꯣꯡꯉꯥꯟꯕꯒꯤ ꯂꯩꯕꯥꯛ ꯃꯅꯨꯡꯗ ꯂꯩꯕ ꯑꯆꯧꯕ ꯎꯃꯪ ꯑꯃꯗ ꯑꯉꯛꯄ ꯑꯀꯤꯕ ꯊꯧꯗꯣꯛ ꯑꯃ ꯊꯣꯛꯄꯒꯤꯗꯃꯛ ꯊꯧꯗꯣꯛ ꯑꯗꯨꯕꯨ ꯃꯌꯦꯛ ꯁꯦꯡꯍꯟꯕ, ꯍꯥꯏꯕꯗꯤ ꯃꯤꯇ꯭ꯔꯪ ꯂꯥꯏꯋꯥꯒꯤ ꯊꯧꯗꯣꯛ ꯑꯃꯅ ꯅꯤꯡꯊꯧ ꯅꯣꯡꯉꯥꯟꯕꯕꯨ ꯂꯛꯅꯗꯨꯅ ꯀꯤꯍꯟꯗꯨꯅ ꯂꯩꯕꯒꯤꯗꯃꯛ ꯃꯗꯨꯕꯨ ꯑꯁꯦꯡꯕ ꯈꯪꯗꯣꯛꯄ ꯉꯝꯕ ꯃꯤꯑꯣꯏ ꯅꯠꯇ꯭ꯔꯒ ꯂꯩꯕꯥꯛ ꯑꯗꯨꯗ ꯅꯤꯡꯊꯧ ꯅꯣꯡꯉꯥꯟꯕꯅ ꯄꯣꯝ ꯆꯟꯕ ꯁꯅꯥ ꯕꯣꯔꯥ 10,000 ꯑꯃꯒ ꯂꯥꯟꯃꯤꯅ ꯁꯤꯖꯤꯟꯅꯅꯕ ꯃꯇꯤꯛ ꯃꯌꯥꯏ ꯂꯩꯕ ꯃꯌꯥ ꯇꯥꯕ ꯉꯝꯂꯣꯏꯗꯕ ꯊꯥꯡ 50,000 ꯑꯃꯒ ꯇꯦꯟ 50,000 ꯑꯃꯗꯤ ꯇꯦꯟ ꯃꯔꯨ ꯂꯤꯆꯥ 10ꯒ ꯄꯤꯒꯅꯤ꯫" ꯃꯌꯥꯝꯗꯨ ꯅꯤꯡꯊꯧ ꯅꯣꯡꯉꯥꯟꯕꯒꯤ ꯋꯥꯔꯣꯜꯗꯨ ꯇꯥꯕꯗ ꯃꯇꯤꯟ ꯌꯣꯠꯅꯩ꯫ ꯂꯥꯏꯖꯍꯦꯟꯕꯤꯅ, "ꯃꯁꯤꯒꯤ ꯈꯨꯗꯣꯡꯆꯥꯕ ꯑꯁꯤꯗꯤ ꯃꯄꯨ ꯃꯥꯅ ꯈ꯭ꯋꯥꯏꯗꯒꯤ ꯂꯥꯏꯔꯕ ꯂꯩꯕꯥꯛ ꯑꯩꯈꯣꯏꯗ ꯄꯤꯕ ꯈ꯭ꯋꯥꯏꯗꯒꯤ ꯑꯇꯥꯡꯕ ꯆꯥꯛꯊꯨꯡꯅꯤ꯫ ꯀꯔꯤꯒꯨꯝꯕ ꯃꯁꯤꯒꯤ ꯊꯕꯛꯁꯦ ꯄꯥꯡꯊꯣꯛꯄ ꯉꯝꯕ ꯃꯤꯑꯣꯏ ꯑꯗꯨꯗ ꯑꯩꯅ ꯅꯤꯡꯊꯧ ꯈꯨꯕꯝ ꯑꯁꯤꯕꯨ ꯁꯤꯟꯅꯒꯅꯤ, ꯅꯤꯡꯊꯧꯒꯤ ꯂꯨꯍꯨꯞ ꯎꯞꯀꯅꯤ꯫ ꯑꯗꯨꯕꯨ ꯅꯤꯡꯊꯧ ꯈꯨꯕꯝ ꯑꯁꯦ ꯅꯤꯄꯥꯗ ꯁꯤꯟꯅꯕ ꯄꯥꯝꯃꯤ꯫ ꯁꯒꯣꯜ ꯂꯥꯟꯃꯤ 100 ꯊꯥꯗꯣꯛꯇꯨꯅ ꯂꯩꯕꯥꯛ ꯑꯁꯤꯗ ꯂꯩꯔꯤꯕ ꯈꯨꯡꯒꯪ 100 ꯑꯁꯤꯗ ꯑꯩꯒꯤ ꯄꯥꯎ ꯑꯁꯦ ꯈꯨꯜ ꯑꯃꯠꯇ ꯆꯤꯠꯊꯗꯅ ꯁꯒꯣꯜ ꯄꯥꯎꯖꯦꯟꯒꯗꯕꯅꯤ꯫" ꯁꯒꯣꯜ ꯄꯥꯎꯖꯦꯜꯗꯨ ꯆꯌꯣꯜ ꯑꯃꯒꯤ ꯃꯅꯨꯡꯗ ꯂꯥꯏꯖꯍꯦꯟꯕꯤꯒꯤ ꯂꯩꯕꯥꯛꯀꯤ ꯈꯨꯜ ꯑꯃꯠꯇ ꯆꯤꯠꯊꯗꯅ ꯄꯥꯎꯖꯦꯜꯂꯝꯃꯤ꯫ ꯄꯤꯕꯥꯔꯦꯟꯒꯤ ꯈꯨꯜ ꯃꯆꯥ ꯑꯗꯨꯃꯗꯤ ꯂꯝꯕꯤ ꯂꯝꯈꯥꯡ ꯅꯥꯇꯩ ꯌꯥꯝꯅ ꯆꯥꯗꯕꯗꯒꯤ ꯅꯨꯃꯤꯠ 9ꯅꯤ ꯆꯣꯟꯊꯅ ꯁꯒꯣꯜ ꯄꯥꯎꯖꯦꯜ ꯌꯧꯔꯝꯃꯤ꯫ ꯑꯗꯨꯕꯨ ꯁꯣꯝꯗ ꯂꯥꯏꯖꯍꯦꯟꯕꯤꯒꯤ ꯀꯣꯅꯨꯡꯗꯗꯤ ꯂꯩꯕꯥꯛ ꯑꯁꯤꯒꯤ ꯍꯩꯊꯣꯏ ꯁꯤꯡꯊꯣꯏꯕ ꯅꯤꯄꯥ ꯅꯍꯥ 99 ꯌꯧꯁꯤꯟꯅꯈꯤꯗꯨꯅ ꯃꯤꯑꯣꯏ 99ꯒꯤ ꯃꯔꯛꯇꯒꯤ ꯈ꯭ꯋꯥꯏꯗꯒꯤ ꯁꯤꯡꯕ ꯃꯄꯥꯡꯒꯜ ꯀꯟꯕ ꯅꯤꯄꯥ ꯑꯃ ꯈꯟꯅꯕꯒꯤ ꯆꯥꯡꯌꯦꯡ ꯂꯧꯕ ꯍꯧꯈ꯭ꯔꯦ꯫ ꯑꯗꯨꯒ ꯅꯤꯡꯊꯧ ꯅꯣꯡꯉꯥꯟꯕꯒꯤ ꯀꯣꯅꯨꯡꯗꯁꯨ ꯂꯩꯕꯥꯛ ꯃꯉꯥꯒꯤ ꯍꯩꯊꯣꯏ ꯁꯤꯡꯊꯣꯏꯕ ꯅꯤꯄꯥ ꯑꯍꯨꯝ ꯑꯃꯗꯤ ꯅꯨꯄꯤ ꯑꯅꯤ ꯌꯧꯁꯤꯜꯂꯛꯇꯨꯅ ꯂꯩꯈ꯭ꯔꯦ ꯍꯥꯏꯕ ꯄꯥꯎ ꯂꯥꯏꯖꯍꯦꯟꯕꯤꯗ ꯄꯥꯎ ꯂꯥꯛꯂꯝꯃꯤ ꯅꯤꯡꯊꯧ ꯅꯣꯡꯉꯥꯟꯕꯒꯤ ꯂꯩꯕꯥꯛꯇꯒꯤ꯫ ꯅꯤꯡꯊꯧ ꯅꯣꯡꯉꯥꯟꯕꯗꯣ ꯃꯤꯇ꯭ꯔꯪꯒꯤ ꯎꯃꯪꯗꯨꯒꯤ ꯃꯃꯥꯡꯗ ꯃꯥꯒꯤ ꯁꯒꯣꯜ ꯗꯣꯂꯥꯏꯗꯨꯗ ꯇꯨꯃꯤꯟꯅ ꯐꯝꯂꯒ ꯂꯩꯕꯥꯛ ꯑꯅꯤꯗꯒꯤ ꯂꯥꯛꯄ ꯅꯨꯄꯤ ꯑꯅꯤꯗꯨꯗ ꯌꯦꯡꯂꯒ, "ꯑꯣꯟꯊꯣꯛꯅꯁꯨ ꯊꯤꯃꯟꯈ꯭ꯔꯦ, ꯅꯨꯄꯤꯅꯤ ꯀꯥꯏꯅ꯫ ꯐꯖꯕ ꯑꯃꯈꯛ ꯌꯥꯎꯔꯝꯂꯗꯤ ꯉꯥꯏꯍꯥꯛꯇ ꯃꯇꯝ ꯂꯦꯟꯗꯧꯕꯁꯨ꯫ ꯀꯨꯆꯨꯁꯤꯡꯁꯤꯒ ꯅꯝꯊꯤꯔꯝꯗꯧ ꯃꯥꯜꯂꯦ꯫ ꯃꯁꯝ ꯃꯅꯥꯁꯤꯡꯁꯤꯅ ꯀꯔꯤꯗ ꯐꯖꯔꯗꯅ ꯈꯣꯏꯍꯜꯂꯤꯅꯣ ꯈꯪꯗꯦ꯫" ꯁꯒꯣꯜ ꯗꯣꯂꯥꯏ ꯊꯧꯕ ꯂꯥꯟꯃꯤꯗꯨꯅ ꯅꯤꯡꯊꯧ ꯅꯣꯡꯉꯥꯟꯕꯗ ꯇꯞꯅ, "ꯃꯁꯥꯒꯤ ꯈꯣꯏꯖꯕ ꯁꯝꯂꯥꯡꯅꯤ ꯅꯤꯡꯊꯧ, ꯑꯩꯅ ꯅꯤꯛꯂꯛꯄ ꯅꯨꯄꯤ ꯑꯅꯤꯁꯦ꯫" "ꯍꯣꯏꯅꯦ, ꯑꯗꯨ ꯀꯤꯗ꯭ꯔꯣ ꯌꯦꯡꯕꯗ? ꯅꯨꯄꯤꯅꯤ ꯀꯥꯏꯅ ꯅꯪꯅ ꯅꯤꯛꯂꯛꯄꯁꯦ?" "ꯅꯨꯄꯤꯁꯦ ꯊꯤꯔꯒꯦ ꯈꯟꯕꯅꯦ, ꯑꯗꯨꯕꯨ ꯑꯎ ꯑꯎꯕ ꯄꯪꯄꯥꯝꯗ ꯄꯥꯝ ꯂꯩꯕꯁꯤꯗ ꯅꯨꯄꯤ ꯊꯤꯕ ꯉꯝꯗ꯭ꯔꯦꯅꯦ ꯏꯕꯣ ꯅꯣꯏꯕꯨ꯫ ꯏꯅꯤꯡꯊꯧ, ꯑꯇꯣꯞꯄ ꯂꯩꯕꯥꯛꯀꯤ ꯅꯤꯡꯊꯧꯗꯤ ꯅꯨꯄꯤ 20 ꯍꯦꯟꯅ ꯂꯣꯟꯕ ꯌꯥꯎꯔꯤ ꯀꯩꯅꯣ꯫ ꯃꯥꯂꯦꯝꯁꯤꯗ ꯂꯩꯕ ꯐꯖꯕ ꯅꯨꯄꯤ ꯍꯥꯏꯕ ꯖꯥꯠꯁꯤꯃ ꯅꯤꯡꯊꯧꯁꯤꯡꯒꯤ ꯅꯨꯄꯤ ꯉꯥꯛꯇꯅꯤ ꯏꯅꯤꯡꯊꯧ꯫" "ꯐꯖꯗ꯭ꯔꯦꯍꯦ ꯑꯗꯨꯗꯤ ꯏꯇꯥꯎ꯫ ꯅꯨꯄꯤ ꯂꯣꯜꯂꯒ ꯍꯤꯡꯕꯗ ꯋꯥꯅꯕ ꯊꯕꯛꯅꯤ ꯏꯇꯥꯎ ꯁꯒꯣꯜ ꯗꯣꯂꯥꯏ ꯊꯧꯕ꯫ ꯑꯩꯅꯁꯨ ꯅꯨꯄꯤꯁꯤꯡꯗꯨꯗ ꯃꯩꯆꯥꯛ ꯄꯤꯕ, ꯑꯗꯨꯒ ꯑꯩꯅ ꯂꯣꯜꯂꯤꯕ ꯅꯨꯄꯤꯁꯤꯡꯗꯨꯅꯁꯨ ꯑꯩꯉꯣꯟꯗ ꯃꯩꯁꯥ ꯄꯤꯔꯛꯄ꯫ ꯃꯗꯨ ꯑꯩ ꯉꯝꯂꯣꯏ꯫ ꯄꯨꯟꯅ ꯊꯃꯣꯏ ꯃꯩꯆꯥꯛ ꯃꯩꯁꯥ ꯌꯦꯟꯅꯗꯨꯅ ꯍꯤꯡꯃꯤꯟꯅꯕ, ꯑꯩꯗꯤ ꯁꯨꯡꯉꯝ ꯉꯝꯃꯣꯏ꯫ ꯑꯗꯨꯏ ꯁꯔꯨꯛꯄꯨꯗꯤ ꯋꯥꯔꯁꯨ ꯋꯥꯅ ꯑꯃꯨꯛ ꯍꯟꯅ ꯁꯤꯅꯤꯡꯂꯣꯏꯗꯕꯤ ꯈ꯭ꯋꯥꯏꯗꯒꯤ ꯐꯖꯕꯤ ꯅꯨꯄꯤꯗꯣ ꯂꯩꯕꯥꯛ ꯁꯤꯟꯕ ꯊꯨꯡꯅ ꯀꯣꯏꯕ ꯆꯠꯂꯒ ꯊꯤꯔꯒꯦ꯫ ꯑꯩꯈꯣꯏ ꯏꯅꯤꯡꯊꯧꯅ ꯃꯃꯤꯠ ꯉꯥꯎꯔꯤꯁꯦ ꯊꯃꯣꯏ ꯁꯦꯡꯕꯒꯤ ꯑꯣꯏꯔꯝꯃꯦꯗꯅ ꯁꯤꯗꯤ꯫" ꯁꯣꯝꯗ ꯅꯨꯃꯤꯠ 9ꯅꯤ ꯍꯧꯈ꯭ꯔꯕꯒꯤ ꯃꯇꯨꯡꯅꯤ, ꯂꯥꯏꯖ ꯍꯦꯟꯕꯤꯒꯤ ꯀꯣꯅꯨꯡꯗꯅꯤ꯫ ꯀꯣꯅꯨꯡꯒꯤ ꯆꯥꯎꯔꯕ ꯊꯣꯡ ꯆꯪꯐꯝꯒꯤ ꯊꯣꯡꯒꯥꯟꯗꯅꯤ ꯄꯤꯕꯥꯔꯦꯟꯅ ꯅꯤꯡꯕ ꯀꯥꯏꯅ ꯂꯦꯞꯂꯤꯕꯗꯣ꯫ ꯊꯣꯉꯥꯛꯄ ꯑꯃꯅ, "ꯃꯤ ꯑꯃꯈꯛ ꯈꯟꯕꯅꯦ꯫ ꯑꯗꯣ ꯃꯍꯥꯛ ꯑꯗꯣ ꯅꯤꯡꯊꯧ ꯅꯣꯡꯉꯥꯟꯕꯒꯤ ꯂꯩꯕꯥꯛꯇ ꯆꯠꯈꯤꯕ ꯉꯁꯤ 6ꯅꯤ ꯍꯥꯏꯔꯦ ꯏꯕꯨꯡꯉꯣ꯫ ꯁꯤꯒꯨꯝꯕ ꯈꯨꯗꯣꯡꯆꯥꯕꯁꯤ ꯇꯥꯡꯅ ꯂꯥꯛꯄꯅꯤ꯫" "ꯑꯣ, ꯂꯥꯏꯕꯛ ꯂꯩꯇꯕ ꯍꯥꯏꯕꯗꯨꯅꯦ ꯑꯩꯒꯤꯁꯦ ꯈꯨꯔꯥ꯫" ꯅꯥꯀꯟꯗ ꯐꯝꯂꯤꯕ ꯊꯣꯉꯥꯛꯄ ꯑꯃꯗꯨꯅ, "ꯏꯇꯥꯎ, ꯃꯊꯪꯒꯤ ꯈꯨꯗꯣꯡꯆꯥꯕꯁꯨ ꯑꯗꯨꯝ ꯂꯥꯛꯀꯅꯤ꯫ ꯀꯔꯤꯃꯠꯇ ꯅꯤꯡꯍꯟꯅꯒꯅꯨ ꯏꯇꯥꯎꯁꯤꯗꯤ꯫ ꯑꯗꯨꯏ ꯁꯔꯨꯛ ꯏꯇꯥꯎꯁꯨ ꯆꯣꯛꯊꯅ ꯎꯏ꯫ ꯑꯩꯁꯨ ꯉꯁꯤꯒꯤ ꯆꯥꯛꯂꯦꯟ ꯐꯪꯗ꯭ꯔꯤ꯫ ꯑꯩꯒꯤ ꯆꯥꯛꯂꯦꯟꯁꯦ ꯏꯆꯤꯜ ꯏꯅꯥꯎ ꯍꯥꯎꯕ ꯍꯥꯎꯇꯕ ꯐꯪꯃꯤꯟꯅꯁꯤ ꯂꯥꯎ ꯏꯇꯥꯎ꯫" ꯄꯤꯕꯥꯔꯦꯟꯗꯣ ꯅꯨꯃꯤꯠ ꯀꯌꯥꯅꯤ ꯆꯥꯛ ꯆꯥꯔꯛꯇꯕꯅ ꯃꯥ ꯉꯁꯤꯗꯤ ꯏꯀꯥꯏ ꯏꯀꯤ ꯊꯥꯗꯣꯛꯂꯒꯦ ꯈꯜꯂꯤ꯫ ꯊꯣꯉꯥꯛꯄ ꯑꯍꯟꯗꯨꯅ, "ꯂꯥꯡꯐꯩꯗ ꯂꯩꯔꯕꯗꯤ ꯆꯥꯕ ꯊꯛꯄꯗ ꯏꯀꯥꯏꯕ ꯌꯥꯗꯦꯀꯣ ꯏꯕꯨꯡꯉꯣ꯫ ꯆꯤꯜꯍꯥꯎ ꯊꯤꯕꯗꯨ ꯌꯥꯗꯦ ꯄꯤꯕꯥꯔꯦꯟ꯫ ꯑꯈꯨꯟꯕ ꯄꯣꯠ ꯐꯥꯎꯕ ꯑꯩꯒꯤ ꯆꯥꯛꯊꯨꯡꯅꯤ ꯈꯜꯂꯒ ꯁꯣꯔ ꯊꯤꯡꯂꯒ ꯆꯥꯒꯗꯕꯅꯤ꯫" ꯄꯤꯕꯥꯔꯦꯟꯗꯣ ꯂꯥꯏꯖ ꯍꯦꯟꯕꯤꯒꯤ ꯀꯣꯅꯨꯡꯗꯒꯤ ꯏꯔꯥꯞ ꯂꯥꯞꯇꯕ ꯅꯣꯡꯈꯥꯡ ꯁꯪꯇꯞ ꯑꯃꯗ ꯆꯔꯨ ꯈꯔ ꯊꯥꯔꯒ ꯋꯥꯈꯜ ꯈꯔ ꯈꯟꯅ ꯈꯟꯅ ꯐꯝꯊꯩ꯫ "ꯑꯩ ꯌꯨꯝꯗ ꯍꯜꯂꯔꯣꯏꯒꯦ꯫ ꯑꯩ ꯃꯐꯝꯁꯤꯗ ꯑꯐꯪꯕ ꯊꯕꯛ ꯁꯨꯗꯨꯅ ꯅꯤꯡꯊꯧ ꯀꯣꯅꯨꯡꯒꯤ ꯑꯁꯤꯒꯨꯝꯕ ꯈꯨꯗꯣꯡꯆꯥꯕꯁꯤ ꯉꯥꯏꯔꯒꯦ꯫ ꯍꯦ ꯂꯥꯏ, ꯅꯤꯡꯊꯧ ꯅꯣꯡꯉꯥꯟꯕꯒꯤ ꯊꯕꯛꯁꯤ ꯀꯅꯥ ꯑꯃꯠꯇ ꯃꯥꯏ ꯄꯥꯛꯍꯟꯕꯤꯔꯛꯀꯅꯨꯀꯣ꯫" ꯆꯌꯣꯜ ꯑꯃꯒꯤ ꯃꯇꯨꯡꯅꯤ ꯄꯤꯕꯥꯔꯦꯟꯅ ꯌꯥꯔꯦꯛꯂꯤꯕ ꯃꯥꯏꯀꯩ ꯃꯔꯤ ꯐꯛꯂꯥꯡ ꯈꯥꯗꯕ ꯂꯝꯕꯤ ꯃꯄꯥꯟꯒꯤ ꯁꯪꯗꯨꯗ꯫ ꯄꯤꯕꯥꯔꯦꯟꯗꯣ ꯂꯩꯕꯥꯛꯀꯤ ꯆꯐꯨ ꯑꯃꯗ ꯆꯥꯛ ꯊꯣꯡꯂꯤ꯫ ꯅꯨꯡ ꯑꯍꯨꯝꯅ ꯌꯣꯠꯁꯕꯤ ꯃꯈꯣꯡ ꯑꯣꯏꯗꯨꯅ ꯎꯌꯥꯟꯁꯨ ꯂꯩꯕꯥꯛꯀꯤ ꯆꯐꯨ ꯑꯃꯅ ꯑꯣꯏꯔꯤ꯫ ꯆꯐꯨ ꯎꯌꯥꯟ ꯑꯅꯤꯃꯛ ꯃꯈꯨꯠ ꯃꯁꯥ ꯍꯩꯔꯕ ꯄꯤꯕꯥꯔꯦꯟꯅ ꯁꯥꯖꯕꯅꯤ꯫ ꯂꯩꯕꯥꯛꯅ ꯁꯥꯕ ꯏꯁꯤꯡ ꯆꯐꯨ ꯑꯃꯁꯨ ꯂꯩꯔꯤ꯫ ꯂꯩꯕꯥꯛꯇ ꯊꯥꯔꯤꯕ ꯃꯥꯒꯤ ꯇꯨꯝꯅꯕ ꯆꯔꯨꯅ ꯁꯦꯝꯕ ꯃꯣꯝꯄꯥꯛ ꯃꯊꯛꯇꯨꯗ ꯆꯔꯨꯒꯤ ꯃꯣꯟ ꯑꯃꯁꯨ ꯊꯝꯂꯤ꯫ ꯄꯤꯕꯥꯔꯦꯟꯗꯨ ꯃꯥꯒꯤ ꯁꯪꯇꯞꯇꯒꯤ ꯏꯔꯥꯞ ꯂꯥꯞꯇꯅ ꯑꯆꯧꯕ ꯂꯧꯕꯨꯛ ꯑꯃ ꯂꯩꯕꯗꯨꯗ ꯐꯧ ꯈꯨꯜꯂꯤꯉꯩ, ꯃꯖꯥꯏꯕꯦꯝꯃ ꯂꯥꯏꯖꯍꯦꯟꯕꯤꯗꯨ ꯂꯥꯟꯃꯤ 500ꯃꯨꯛꯀ ꯂꯣꯏꯅꯅ ꯂꯝꯕꯤꯗ ꯂꯥꯛꯄ ꯄꯤꯕꯥꯔꯦꯟꯅ ꯎꯔꯝꯃꯤ꯫ ꯑꯗꯨꯒ ꯂꯥꯏꯖꯍꯦꯟꯕꯤꯒꯤ ꯇꯨꯡꯗ ꯈꯨꯟꯖꯥ ꯈꯔꯅ ꯈꯣꯏꯕꯨꯝꯅ ꯌꯥꯏꯐꯔꯦ ꯍꯥꯏꯅ ꯂꯥꯎꯔꯒ ꯏꯟꯅꯔꯤ꯫ ꯄꯤꯕꯥꯔꯦꯟꯗꯨ ꯐꯧ ꯆꯔꯣꯡ ꯈꯨꯗꯥꯞ ꯑꯃ ꯄꯥꯏꯔꯒ ꯂꯥꯏꯖꯍꯦꯟꯕꯤꯗ ꯌꯦꯡꯂꯒ, "ꯃꯥꯏ ꯄꯥꯛꯅ ꯍꯜꯂꯛꯂꯕ ꯃꯥꯜꯂꯦ ꯃꯈꯣꯏꯒꯤ ꯊꯕꯛꯁꯦ꯫ ꯑꯣ, ꯈꯣꯏꯕꯨꯝ ꯍꯥꯏꯔꯤꯕ ꯅꯤꯄꯥ ꯑꯁꯤꯅ ꯂꯩꯕꯥꯛ ꯑꯁꯤꯒꯤ ꯅꯤꯡꯊꯧ ꯑꯣꯏꯈ꯭ꯔꯒꯗꯕ꯫ ꯑꯩꯒꯤ ꯃꯪꯂꯥꯟ ꯀꯥꯏꯔꯦꯗꯣ ꯉꯁꯤꯗꯤ꯫ ꯂꯥꯏꯁꯦ ꯂꯩꯕ ꯃꯥꯜꯂꯒ ꯂꯩꯔꯝꯗ꯭ꯔꯕ꯫ ꯑꯣ!" ꯄꯤꯕꯥꯔꯦꯟꯗꯨ ꯃꯁꯥꯅ ꯁꯥꯖꯕ ꯁꯨꯝꯕꯜ ꯑꯃꯗ ꯃꯥꯅ ꯈꯨꯜꯂꯛꯄ ꯐꯧ ꯆꯔꯣꯡ ꯈꯔꯗꯣ ꯃꯥꯒꯤ ꯃꯥꯏꯀꯩ ꯃꯔꯤ ꯍꯣꯕ ꯁꯪꯗꯨꯗ ꯐꯝꯂꯒ ꯁꯨꯝꯕꯜꯗ ꯁꯨꯔꯤꯉꯩ, ꯊꯣꯉꯥꯛꯄ ꯅꯤꯄꯥꯗꯨ ꯅꯝꯕꯣ ꯑꯃ ꯄꯣꯔꯒ ꯀꯧꯔꯛꯏ ꯂꯝꯕꯤꯗꯒꯤ, "ꯏꯇꯥꯎꯗꯨ ꯅꯠꯇ꯭ꯔꯣ?" ꯄꯤꯕꯥꯔꯦꯟꯗꯨ ꯅꯤꯄꯥꯗꯨꯗ ꯌꯦꯡꯂꯒ ꯋꯥꯈꯜ ꯁꯨꯛꯊꯅ, "ꯍꯣꯏ, ꯃꯥꯅꯦ ꯏꯇꯥꯎ꯫" "ꯀꯔꯤꯅꯣ, ꯏꯇꯥꯎꯗꯤ ꯃꯐꯝꯁꯤꯗ ꯑꯗꯨꯝ ꯂꯩꯕ꯭ꯔꯣ?" "ꯑꯍꯣꯏ, ꯀꯣꯅꯨꯡꯗ ꯂꯥꯛꯂꯝꯕ ꯅꯨꯃꯤꯠꯇꯨꯗꯒꯤ ꯃꯐꯝ ꯑꯁꯤꯗ ꯂꯩꯖꯔꯛꯄꯅꯤ ꯏꯇꯥꯎ꯫" "ꯏꯃꯥꯏ, ꯏꯇꯥꯎꯅ ꯁꯥꯕ꯭ꯔꯥ ꯏꯇꯥꯎꯒꯤ ꯁꯤꯖꯤꯟꯅꯔꯤꯕ ꯄꯣꯠꯂꯝꯁꯤꯡꯁꯦ? ꯏꯁ, ꯀꯌꯥꯗ ꯃꯆꯨ ꯇꯥꯅ ꯁꯥꯔꯤꯕꯅꯣ!" "ꯃꯥꯅꯤ ꯏꯇꯥꯎ, ꯑꯩꯅ ꯁꯥꯖꯕ ꯉꯥꯛꯇꯅꯤ꯫ ꯑꯩꯅ ꯁꯤꯖꯤꯟꯅꯔꯤꯕ ꯊꯥꯡ, ꯏꯁꯥꯅ ꯁꯦꯠꯂꯤ ꯆꯥꯖꯔꯤꯕ ꯐꯤꯔꯣꯜ, ꯈꯣꯡꯎꯞ, ꯑꯩꯅ ꯂꯣꯏꯅ ꯁꯦꯝꯖ ꯁꯥꯖꯕ ꯉꯥꯛꯇꯅꯤ ꯏꯇꯥꯎ꯫" "ꯑꯦ, ꯏꯇꯥꯎꯁꯤꯗꯤ ꯑꯇꯥꯡꯕ ꯃꯤ ꯑꯃꯅꯤꯗꯅ ꯑꯩꯈꯣꯏꯒꯤ ꯂꯩꯕꯥꯛ ꯑꯁꯤꯗꯗꯤ꯫ ꯑꯩꯈꯣꯏꯅ ꯁꯦꯠꯂꯤꯕ ꯂꯥꯟꯐꯤꯁꯤꯡꯁꯦ ꯃꯖꯥ ꯏꯕꯦꯝꯃꯅ ꯑꯇꯣꯞꯄ ꯂꯩꯕꯥꯛꯇꯒꯤ ꯁꯤꯡꯕ ꯉꯥꯛꯇꯅꯤ꯫ ꯋꯥꯈꯜꯁꯦ ꯐꯨꯡꯕꯪꯅꯅ ꯌꯨꯝꯗ ꯍꯜꯂꯛꯄꯅꯤ꯫ ꯑꯗꯨꯕꯨ ꯏꯇꯥꯎꯒ ꯊꯦꯡꯅꯕꯁꯤ ꯑꯋꯥꯕ ꯅꯨꯡꯉꯥꯏꯇꯕ ꯂꯣꯏꯅ ꯀꯥꯎꯈ꯭ꯔꯦ꯫" "ꯏꯇꯥꯎꯗꯤ ꯀꯔꯤꯒꯤ ꯋꯥꯈꯜ ꯅꯨꯡꯉꯥꯏꯇ꯭ꯔꯤꯕꯅꯣ? ꯂꯩꯕꯥꯛ ꯇꯔꯨꯛꯇ ꯅꯤꯡꯊꯧ ꯅꯣꯡꯉꯥꯟꯕꯅ ꯆꯥꯡꯌꯦꯡ ꯑꯃꯒꯤ ꯃꯤ ꯀꯧꯕꯗꯣ, ꯂꯩꯕꯥꯛ ꯇꯔꯨꯛꯃꯛ ꯑꯃꯠꯇ ꯃꯥꯏ ꯄꯥꯛꯈꯤꯗ꯭ꯔꯦ꯫ ꯂꯩꯕꯥꯛ ꯃꯔꯤꯒꯤ ꯃꯤꯑꯣꯏ ꯃꯔꯤ ꯑꯃꯁꯨ ꯎꯃꯪ ꯑꯗꯨꯗ ꯃꯊ꯭ꯋꯥꯏ ꯂꯥꯟꯈ꯭ꯔ ꯃꯥꯜꯂꯦ꯫ ꯅꯨꯄꯤ ꯑꯅꯤ, ꯅꯨꯄꯥ ꯑꯅꯤ꯫ ꯑꯩꯈꯣꯏꯒꯤ ꯑꯃꯒ ꯑꯇꯣꯞꯄ ꯅꯤꯄꯥ ꯑꯃꯒꯗꯤ ꯃꯔꯤꯜ ꯁꯣꯟꯃꯟꯗꯅ ꯑꯁꯤ ꯑꯅꯥ ꯌꯥꯎꯕꯗꯨꯗ ꯀꯤꯗꯅ ꯎꯃꯪꯗꯨ ꯆꯪꯕ ꯉꯝꯗꯅ ꯍꯜꯂꯛꯂꯦ꯫" ꯄꯤꯕꯥꯔꯦꯜꯗꯨ ꯃꯇꯣꯝꯇ ꯈꯜꯂꯤ, "ꯑꯩ ꯂꯥꯏ ꯑꯃꯨꯛ ꯊꯥꯖꯔꯛꯑꯦ꯫" "ꯀꯔꯤ ꯈꯜꯂꯤꯅꯣ, ꯏꯇꯥꯎ?" "ꯀꯩꯁꯨ ꯈꯟꯗꯦ, ꯏꯇꯥꯎ꯫ ꯏꯇꯥꯎ, ꯑꯋꯥꯏꯕ ꯑꯩꯒꯤ ꯁꯪꯁꯤꯗ ꯊꯣꯡꯕ ꯃꯦꯟ ꯃꯥꯟ ꯇꯥꯗꯕ ꯆꯥꯛ ꯏꯟꯁꯥꯡꯁꯦ ꯃꯍꯥꯎ ꯈꯤꯇꯪ ꯇꯪꯃꯤꯟꯅꯈꯤꯁꯤ ꯍꯥꯏꯕꯕꯨ ꯍꯪꯒꯣꯏꯕꯤꯒꯗ꯭ꯔꯥ?" "ꯍꯦꯔꯥ ꯏꯇꯥꯎ, ꯀꯥꯏ, ꯆꯥꯛꯇꯣ ꯑꯩ ꯊꯤꯔꯛꯀꯦ꯫ ꯍꯦꯔꯥ, ꯏꯇꯥꯎꯒ ꯑꯃꯠꯇ ꯄꯤꯖꯔꯣꯏ꯫ ꯆꯥꯛ ꯑꯁꯨꯛ ꯌꯥꯝꯅ ꯂꯥꯝꯂꯀꯥꯟꯁꯤꯗ ꯑꯁꯨꯛ ꯃꯇꯤꯛ ꯃꯌꯥꯏ ꯂꯩꯕ ꯏꯇꯥꯎ ꯑꯃ ꯑꯩꯅ ꯀꯔꯤꯒꯤ ꯑꯁꯨꯛ ꯊꯦꯡꯅ ꯊꯦꯡꯅꯍꯜꯂꯝꯂꯤꯕꯅꯣ? ꯂꯥꯏꯁꯦ ꯂꯩꯇꯦ, ꯂꯩꯇꯦꯀꯣ, ꯍꯥ!" ꯃꯈꯣꯏ ꯑꯅꯤ ꯉꯁꯤꯗꯤ ꯃꯔꯨꯞ ꯍꯥꯏꯕꯗꯨ ꯑꯣꯏꯔꯝꯃꯤ꯫ ꯑꯗꯨꯕꯨ ꯃꯆꯥ ꯏꯕꯦꯝꯃ ꯂꯥꯏꯖꯥ ꯍꯦꯟꯕꯤꯗꯤ ꯋꯥꯈꯜ ꯑꯗꯨꯛꯀꯤ ꯃꯇꯤꯛ ꯅꯨꯡꯉꯥꯏꯔꯝꯗꯦ꯫ ꯅꯤꯡꯖꯕ ꯃꯪꯂꯥꯟ ꯀꯥꯏꯔꯝꯃꯤ꯫ ꯂꯥꯏꯖꯥ ꯍꯦꯟꯕꯤꯗꯨ ꯃꯥꯒꯤ ꯀꯥꯗ ꯇꯨꯃꯤꯟꯅ ꯊꯣꯡꯅꯥꯎ ꯃꯄꯥꯗ ꯐꯝꯂꯤ꯫ "ꯈꯨꯗꯣꯡꯆꯥꯕꯁꯦ ꯑꯃꯨꯛꯀ ꯂꯥꯛꯂꯕꯗꯤ ꯑꯩ ꯍꯦꯛꯇ ꯆꯠꯂꯒꯦ꯫ ꯑꯩꯗꯤ ꯆꯠꯄ ꯌꯥꯔꯣꯏ꯫ ꯑꯔꯥꯏꯕ ꯊꯕꯛ ꯅꯠꯇꯦ꯫ ꯑꯩ ꯁꯣꯛꯄ ꯁꯤꯕ ꯌꯥꯗ꯭ꯔꯤ꯫ ꯑꯩ ꯅꯠꯇꯅ ꯅꯤꯡꯊꯧ ꯈꯨꯕꯝꯁꯤ ꯁꯦꯟꯅꯕꯤꯅꯕ ꯀꯅꯥꯁꯨ ꯂꯩꯇꯦ꯫ ꯅꯤꯡꯊꯧ ꯅꯣꯡꯉꯥꯟꯕꯅ ꯇꯧꯔꯛꯂꯤꯕ ꯆꯥꯡꯌꯦꯡꯁꯦ, ꯁꯤꯒꯨꯝꯕ ꯊꯕꯛꯁꯤ ꯑꯇꯣꯞꯄ ꯂꯩꯕꯥꯛꯇꯒꯤꯁꯨ ꯑꯃꯨꯛꯇꯪꯒ ꯂꯥꯛꯂꯕꯗꯤ ꯂꯩꯕꯥꯛꯁꯦ ꯏꯅꯥꯛ ꯈꯨꯟꯕꯒꯤ ꯆꯥꯡ ꯌꯥꯝꯅ ꯋꯥꯡꯅ ꯂꯩ꯫" ꯂꯥꯏꯖꯥ ꯍꯦꯟꯕꯤꯒꯤ ꯀꯥꯗ ꯃꯃꯥ ꯁꯥꯕꯤꯔꯤꯗꯨ ꯆꯪꯂꯛꯏ꯫ "ꯏꯕꯦꯝꯃ, ꯀꯣꯅꯨꯡꯗ ꯅꯤꯄꯥ ꯅꯍꯥꯅ ꯇꯧꯕ ꯌꯥꯕ ꯑꯍꯥꯡꯕ ꯊꯕꯛꯀ ꯂꯩꯔꯤꯕ꯭ꯔꯥ ꯅꯪꯒꯤ?" "ꯏꯃꯥ, ꯍꯧꯖꯤꯛꯄꯨ ꯀꯔꯝꯕ ꯅꯤꯄꯥꯅ ꯊꯕꯛ ꯊꯤꯅꯒꯦ? ꯃꯔꯤꯜ ꯂꯩꯔꯕꯗꯤ, ꯅꯨꯄꯥ ꯊꯣꯛꯂꯕꯗꯤ ꯂꯥꯟꯃꯤ ꯑꯣꯏꯔꯨ ꯂꯥꯛꯑꯣꯌꯨ꯫ ꯂꯥꯟ ꯍꯥꯏꯕꯁꯦ ꯍꯣꯔꯦꯟ ꯑꯍꯤꯡꯁꯨ ꯍꯦꯛꯇ ꯇꯧꯔꯛꯄ ꯌꯥꯏ꯫" "ꯄꯦꯜꯂꯕ ꯏꯆꯥꯅꯤ꯫ ꯃꯤ ꯃꯈꯣꯡ ꯅꯥꯝꯃ ꯌꯥꯗꯕ ꯃꯤꯗꯨꯕꯨ ꯀꯔꯝ ꯍꯥꯏꯅ ꯂꯥꯟꯃꯤ ꯑꯣꯏꯍꯟꯒꯦ ꯍꯥꯏꯔꯤꯕꯅꯣꯅꯦ, ꯏꯕꯦꯝꯃ ꯅꯪꯕꯣ?" "ꯍꯩꯃꯥ, ꯑꯗꯨ ꯍꯥꯟꯅ ꯍꯥꯏꯔꯛꯎ ꯌꯥꯗ꯭ꯔꯣ ꯑꯗꯨꯗꯤ, ꯏꯃꯥ?" "ꯅꯪꯗꯤ ꯋꯥꯁꯨ ꯂꯣꯏꯕ ꯐꯥꯎ ꯇꯥꯗ꯭ꯔꯒ꯫ ꯂꯥꯎ, ꯃꯤꯗꯨ ꯎꯅꯔꯨ ꯂꯥꯎ꯫" "ꯍꯣꯏ ꯏꯃꯥ, ꯑꯩ ꯊꯣꯛꯂꯛꯑꯒꯦ꯫" ꯅꯣꯡꯃꯅꯤ, ꯄꯤꯕꯥꯔꯦꯟꯗꯨ ꯅꯤꯡꯊꯧ ꯀꯣꯅꯨꯡꯒꯤ ꯊꯣꯡ ꯆꯪꯐꯝ ꯃꯃꯥꯡꯗ ꯂꯥꯟꯃꯤꯅ ꯁꯦꯠꯅꯕ ꯁꯥ ꯃꯎꯟꯅ ꯁꯥꯕ ꯈꯣꯡꯎꯞ ꯑꯃꯗꯤ ꯂꯥꯟꯐꯤ ꯈꯔ ꯌꯣꯜꯂꯒ ꯐꯝꯂꯤ꯫ ꯑꯗꯨꯒ ꯊꯣꯡꯉꯥꯛꯄ ꯃꯇꯥꯎ ꯃꯥꯏꯄꯥꯛꯇꯨꯁꯨ ꯊꯣꯡ ꯉꯥꯛꯂꯒ ꯐꯝꯂꯤ꯫ ꯊꯣꯡꯉꯥꯛꯄ ꯑꯍꯜꯗꯗꯤ ꯂꯦꯞꯂꯤ꯫ ꯀꯣꯅꯨꯡꯗ ꯂꯥꯟꯃꯤ ꯑꯃ ꯂꯥꯏꯖꯥ ꯍꯦꯟꯕꯤꯒꯤ ꯃꯅꯥꯛꯇ ꯆꯪꯂꯛꯏ꯫ ꯂꯥꯟꯃꯤ ꯑꯗꯨꯅ ꯂꯥꯏꯖꯥ ꯍꯦꯟꯕꯤꯗ, "ꯃꯆꯥ ꯏꯕꯦꯝꯃꯕꯨ ꯈꯨꯔꯨꯝꯖꯔꯤ꯫ ꯀꯣꯅꯨꯡꯒꯤ ꯊꯣꯡꯒꯥꯜꯗ ꯅꯤꯄꯥ ꯑꯃ ꯄꯣꯠ ꯌꯣꯟꯁꯤꯜꯍꯧꯔꯦ꯫ ꯑꯩꯅ ꯈꯟꯕꯗ ꯃꯥꯁꯤ ꯌꯦꯛꯅꯕꯒꯤ ꯃꯤꯅ ꯑꯔꯣꯟ ꯑꯊꯨꯞ ꯈꯪꯗꯣꯛꯍꯟꯕ ꯂꯥꯛꯄꯁꯨ ꯃꯥꯜꯂꯤ ꯃꯆꯥ ꯏꯕꯦꯝꯃ꯫ ꯑꯗꯨꯒ ꯊꯣꯉꯥꯛꯄ ꯃꯥꯏꯄꯥꯛꯀꯁꯨ ꯅꯤꯡꯊꯤꯅ ꯈꯪꯅꯕ ꯃꯥꯜꯂꯤ꯫" ꯂꯥꯏꯖꯍꯦꯟꯕꯤꯗꯨ ꯋꯥ ꯉꯥꯡꯗꯦ꯫ ꯀꯣꯅꯨꯡꯒꯤ ꯊꯣꯡꯒꯥꯜꯗ ꯄꯔꯞ ꯄꯔꯞ ꯊꯣꯛꯂꯛꯏ꯫ ꯂꯥꯏꯖꯍꯦꯟꯕꯤꯗꯨ ꯄꯤꯕꯥꯔꯦꯟꯗ ꯆꯤꯡꯅꯅ ꯌꯦꯡꯂꯒ ꯊꯣꯉꯥꯛꯄ ꯃꯥꯏꯄꯥꯛꯇ, "ꯂꯥꯟꯃꯤ, ꯅꯤꯄꯥ ꯑꯁꯤ ꯐꯥꯗꯨꯅ ꯄꯨꯁꯤꯜꯂꯛꯎ꯫ ꯑꯗꯨꯒ ꯀꯩꯁꯨꯝꯁꯪꯗ ꯊꯝꯂꯒ ꯋꯥꯍꯪ ꯄꯥꯍꯪ ꯇꯧ꯫" ꯄꯤꯕꯥꯔꯦꯟꯗꯨ ꯑꯍꯥꯟꯕꯗ ꯃꯍꯥꯛꯀꯤ ꯃꯪꯂꯥꯟꯒꯤ ꯂꯥꯏꯔꯦꯝꯕꯤ ꯂꯥꯏꯖꯍꯦꯟꯕꯤꯕꯨ ꯎꯖꯕꯗ ꯃꯣꯃꯣꯟ ꯃꯤꯅꯣꯛ ꯇꯝꯖꯔꯝꯕꯅꯤ, ꯊꯃꯣꯏ ꯃꯤꯍꯨꯟ ꯆꯣꯡꯅ꯫ ꯑꯗꯨꯕꯨ ꯂꯥꯏꯖꯍꯦꯟꯕꯤꯒꯤ ꯃꯑꯣꯡ ꯑꯗꯨꯗ ꯄꯤꯕꯥꯔꯦꯟꯗꯣ ꯂꯥꯏꯖꯍꯦꯟꯕꯤꯗ ꯉꯛꯅ ꯀꯤꯅ ꯌꯦꯡꯂꯒ ꯂꯩꯈ꯭ꯔꯦ꯫ ꯄꯤꯕꯥꯔꯦꯟꯗꯣ ꯑꯗꯨꯃꯛ꯫ ꯃꯥꯏꯄꯥꯛꯅ, "ꯉꯥꯛꯄꯤꯌꯨ ꯑꯗꯨ ꯃꯆꯥ ꯏꯕꯦꯝꯃ, ꯃꯍꯥꯛ ꯑꯁꯤ ꯅꯤꯡꯊꯧ ꯅꯣꯡꯉꯥꯟꯕꯒꯤ ꯆꯥꯡꯌꯦꯡ ꯌꯥꯎꯕ ꯂꯥꯛꯆꯕ ꯂꯩꯕꯥꯛ ꯑꯁꯤꯒꯤ ꯑꯊꯥꯞꯄ ꯈꯨꯡꯒꯪ ꯑꯃꯗꯒꯤꯅꯤ꯫ ꯑꯗꯨꯕꯨ ꯈꯨꯗꯣꯡꯆꯥꯕ ꯑꯗꯨꯗꯤ ꯃꯍꯥꯛ ꯄꯥꯎ ꯊꯦꯡꯅ ꯐꯪꯕꯅ ꯌꯥꯎꯕ ꯅꯪꯖꯈꯤꯗ꯭ꯔꯦ꯫ ꯑꯗꯨꯕꯨ ꯃꯊꯪꯒꯤ ꯈꯨꯗꯣꯡꯆꯥꯕ ꯉꯥꯏꯖꯔꯤꯕ ꯂꯩꯕꯥꯛꯁꯤꯒꯤ ꯇꯣꯜꯂꯕ ꯅꯍꯥ ꯑꯃꯅꯤ꯫ ꯌꯦꯡꯕꯤꯌꯨ ꯃꯆꯥ ꯏꯕꯦꯝꯃ, ꯅꯍꯥ ꯑꯁꯤꯒꯤ ꯃꯈꯨꯠꯅ ꯁꯥꯖꯕ ꯂꯥꯟꯐꯤꯁꯤꯡꯁꯤ, ꯈꯣꯡꯎꯞꯁꯤ ꯀꯌꯥꯗ ꯃꯄꯥꯡꯒꯜ ꯀꯟꯕꯒꯦ ꯍꯥꯏꯕꯗꯨ ꯑꯃꯨꯛꯇ ꯌꯦꯡꯕꯤꯌꯨ꯫ ꯃꯆꯥ ꯏꯕꯦꯝꯃꯒꯤ ꯊꯥꯡꯗꯨꯅ ꯈꯨꯠ ꯑꯃꯨꯛꯇ ꯊꯥꯔꯒ ꯌꯦꯡꯕꯤꯌꯨ꯫ ꯃꯆꯥ ꯏꯕꯦꯝꯃꯅ ꯏꯇꯥꯎꯒꯤ ꯂꯥꯟꯐꯤ ꯑꯁꯤꯗ ꯑꯇꯣꯞꯄ ꯂꯩꯕꯥꯛꯇꯒꯤ ꯂꯩꯒꯗꯕꯒꯤ ꯁꯔꯨꯛꯄꯨꯗꯤ ꯃꯄꯥꯡꯒꯜꯁꯨ ꯀꯟꯕ ꯏꯇꯥꯎꯒꯤ ꯂꯥꯟꯐꯤꯁꯤ ꯑꯣꯏꯅ ꯂꯩꯕꯤꯁꯤ꯫" ꯄꯤꯕꯥꯔꯦꯟꯗꯨ ꯂꯥꯏꯖꯍꯦꯟꯕꯤꯗ ꯌꯥꯝ ꯇꯣꯟꯅ ꯀꯤꯅ ꯃꯈꯨꯠ ꯑꯅꯤꯗꯨ ꯂꯣꯟꯅꯔꯒ ꯃꯥꯒꯤ ꯄꯣꯠꯐꯝ ꯃꯃꯥꯡ ꯑꯗꯨꯗ ꯇꯨꯁꯣꯟꯅ ꯐꯝꯂꯤ꯫ "ꯅꯤꯄꯥ, ꯅꯍꯥꯛꯀꯤ ꯄꯣꯠ ꯑꯁꯦ ꯀꯩꯊꯦꯜꯗ ꯑꯣꯏꯅ ꯌꯣꯟꯕꯤꯌꯨ꯫ ꯃꯐꯝꯁꯤꯗꯤ ꯅꯤꯡꯊꯧ ꯀꯣꯅꯨꯡꯅꯤ꯫" ꯄꯤꯕꯥꯔꯦꯟꯗꯨ ꯂꯥꯏꯖꯍꯦꯟꯕꯤꯗ ꯀꯤꯅ ꯃꯈꯨꯠꯇꯨ ꯂꯣꯟꯅꯅ ꯐꯝꯂꯝꯕꯗꯒꯤ ꯃꯥꯏꯄꯥꯛꯇ ꯏꯀꯥꯏ ꯅꯨꯡꯁꯤ ꯌꯥꯅꯅ ꯌꯦꯡꯂꯝꯂꯒ ꯃꯥꯒꯤ ꯃꯄꯣꯠꯁꯤꯡ ꯑꯗꯨ ꯇꯥꯁꯤꯟ ꯈꯣꯝꯖꯤꯜꯂꯝꯃꯤ꯫ ꯊꯥ ꯑꯃ ꯍꯥꯏꯔꯦ, ꯄꯤꯕꯥꯔꯦꯟꯅ ꯈꯨꯜ ꯑꯆꯧꯕ ꯑꯃꯒꯤ ꯑꯆꯧꯕ ꯀꯩꯊꯦꯜ ꯑꯃꯗ ꯀꯣꯏꯅ ꯆꯠꯇꯨꯅ ꯃꯥꯒꯤ ꯄꯣꯠ ꯌꯣꯜꯂꯤꯕꯗꯣ꯫ ꯀꯩꯊꯦꯜꯗꯨꯗꯤ ꯅꯤꯡꯊꯧ ꯀꯣꯅꯨꯡꯗꯒꯤ ꯌꯥꯝꯅ ꯂꯥꯞꯅ ꯂꯩ꯫ ꯅꯣꯡꯃꯅꯤ, ꯄꯤꯕꯥꯔꯦꯟꯅ ꯃꯥꯒꯤ ꯂꯥꯟꯐꯤꯁꯤꯡꯗꯨ ꯀꯩꯊꯦꯜꯗ ꯀꯣꯏꯅ ꯆꯠꯂꯒ ꯌꯣꯜꯂꯤꯉꯩ, ꯃꯐꯝ ꯑꯗꯨꯒꯤ ꯇꯧꯕ ꯉꯝꯕ ꯃꯤꯑꯣꯏ ꯈꯔ ꯀꯩꯊꯦꯜꯗ ꯁꯦꯟꯈꯥꯏ ꯂꯥꯛꯂꯝꯃꯤ꯫ ꯅꯤꯄꯥ ꯅꯍꯥ ꯃꯣꯏ 20ꯃꯨꯛꯅꯤ ꯀꯩꯊꯦꯜ ꯃꯌꯥꯏꯗꯨꯗ ꯆꯪ ꯆꯪꯗꯨꯅ ꯃꯨꯛꯈꯥꯏꯗꯅ, ꯃꯤꯒꯤ ꯑꯌꯥꯏꯕ ꯉꯥꯒ ꯇꯥꯞ ꯇꯥꯞ ꯂꯧꯔꯒ ꯆꯥꯊꯣꯛꯇꯅ, ꯁꯦꯜ ꯈꯥꯏ ꯈꯥꯏꯗꯅ ꯇꯧꯔꯤꯕꯗꯣ꯫ ꯑꯍꯜ ꯅꯨꯄꯤ ꯑꯃꯅ ꯌꯥꯝ ꯁꯥꯎꯅ, "ꯅꯣꯏꯗ ꯂꯝꯁꯤ ꯁꯤꯔꯗꯤ ꯐꯗꯧꯕꯅꯤ꯫ ꯂꯩꯕꯥꯛꯁꯤꯒꯤ ꯀꯣꯅꯨꯡ ꯐꯥꯎꯗ ꯃꯣꯏꯅ ꯇꯧꯔꯤꯕꯁꯤꯡꯁꯦ ꯄꯥꯎ ꯄꯤꯕ ꯉꯝꯕ ꯃꯤ ꯑꯃꯠꯇꯁꯨ ꯍꯤꯡꯗꯦ꯫ ꯀꯌꯥ ꯌꯥꯝꯅ ꯀꯤꯔꯕꯅꯣ ꯈꯪꯗꯦ ꯃꯣꯏꯁꯤꯡꯁꯦ꯫ ꯑꯩꯁꯨ ꯀꯤ ꯃꯣꯏꯁꯤꯡꯁꯦ꯫" ꯃꯤꯑꯣꯏ 20ꯒꯤ ꯈ꯭ꯋꯥꯏ ꯃꯀꯣꯛꯇꯣ ꯍꯅꯨꯕꯤꯗꯨꯒꯤ ꯂꯨꯛꯃꯥꯏ ꯃꯊꯛꯇꯨꯗ ꯃꯈꯣꯡꯗꯨ ꯁꯠ ꯂꯥꯎꯅ ꯊꯥꯡꯒꯠꯂꯒ, "ꯄꯥꯎ ꯄꯤꯕ ꯃꯤꯗꯣ ꯅꯤꯡꯊꯧ ꯀꯣꯅꯨꯡ ꯌꯧꯗ꯭ꯔꯤꯉꯩ ꯂꯝꯍꯥꯡꯗ ꯁꯜꯂꯒ ꯑꯗꯨꯝ ꯇꯥꯔꯝꯂꯦ꯫ ꯍꯅꯨꯕꯤ, ꯑꯗꯨꯅ ꯀꯔꯥꯏ? ꯁꯦꯟꯌꯦꯛꯇꯨ ꯑꯩꯒꯤ ꯈꯥꯎꯁꯤꯗ ꯍꯥꯞꯆꯤꯜꯂꯨ꯫" "ꯍꯥꯏ, ꯈꯨꯂꯥꯡꯈꯥ ꯀꯧꯗ꯭ꯔꯤ, ꯆꯠꯂꯨ ꯑꯥꯗ꯫" "ꯑꯗꯨꯗꯤ ꯍꯅꯨꯕꯤ ꯅꯪ, ꯑꯩ, ꯈꯪꯕ꯭ꯔꯥ? ꯂꯣꯏꯅ ꯆꯈꯥꯏꯔꯦꯗꯅ ꯄꯣꯠꯁꯤꯡꯁꯦ ꯍꯧꯖꯤꯛꯇꯤ꯫" ꯏꯕꯣꯛꯇꯣ ꯀꯩꯊꯦꯜꯗ ꯂꯩꯔꯤꯕ ꯃꯤ 500ꯃꯨꯛꯇꯨꯗ ꯃꯄꯨꯛꯅꯤꯡ ꯅꯨꯡꯁꯤꯅ ꯂꯩ ꯂꯩꯗꯨꯅ ꯌꯦꯡꯂꯒ ꯋꯥꯔꯧꯅ ꯀꯞꯂꯤ꯫ ꯄꯣꯠ ꯂꯩꯕ ꯂꯥꯛꯄ ꯑꯃꯗꯤ ꯄꯣꯠ ꯌꯣꯜꯂꯤꯕ ꯃꯤꯄꯥꯡꯗꯁꯤꯡꯗꯨ ꯇꯨꯃꯤꯟ ꯇꯨꯃꯤꯟꯅ ꯌꯦꯡꯂꯒ ꯂꯩꯅꯔꯤꯉꯩꯗ, ꯀꯣꯔꯣꯕꯒꯤ ꯇꯨꯡꯗꯒꯤ ꯅꯤꯄꯥ ꯑꯃ ꯇꯞꯅ ꯀꯣꯔꯣꯕꯒꯤ ꯃꯔꯦꯡꯖꯝ ꯑꯗꯨꯗ ꯄꯣꯞ ꯄꯣꯞ ꯌꯩꯔꯒ, "ꯏꯌꯥꯝꯕ, ꯏꯌꯥꯝꯕꯒꯤ ꯃꯤ ꯉꯥꯛꯇꯔꯥ ꯂꯥꯛꯃꯤꯟꯅꯔꯤꯕꯁꯦ? ꯍꯩ, ꯀꯅꯥꯅꯣ ꯑꯩꯒꯤ ꯍꯛꯆꯥꯡ ꯊꯤꯡꯂꯛꯏꯁꯦ?" ꯀꯣꯔꯣꯕꯗꯣ ꯁꯠ ꯂꯥꯎꯅ ꯌꯦꯡꯊꯣꯔꯛꯏ꯫ ꯄꯤꯕꯥꯔꯦꯟꯗꯣ ꯀꯣꯔꯣꯕꯒꯤ ꯇꯨꯡꯗ ꯂꯦꯞꯄꯒ ꯂꯩꯔꯝꯃꯤ꯫ "ꯍꯩ, ꯀꯅꯥꯅꯣ ꯅꯪ? ꯍꯥ?" "ꯏꯌꯥꯝꯕ, ꯑꯩꯒꯤ ꯂꯥꯟꯐꯤꯁꯦ ꯈꯔ ꯂꯩꯕꯤꯔꯝꯃꯣ꯫ ꯁꯦ, ꯄꯥꯏꯔꯒ ꯑꯃꯨꯛꯇ ꯌꯦꯡꯕꯤꯌꯨ ꯄꯣꯠꯁꯦ꯫" ꯃꯌꯥꯝꯗꯨ ꯄꯤꯕꯥꯔꯦꯟꯗ ꯀꯤꯅ ꯌꯦꯡꯅꯩ, ꯀꯣꯔꯣꯕꯅ ꯐꯨꯕꯤꯈꯤꯕ ꯇꯥꯔꯦ ꯍꯥꯏꯅ꯫ ꯍꯅꯨꯕꯤꯗꯨꯁꯨ ꯄꯤꯕꯥꯔꯦꯟꯗ ꯀꯤꯅ ꯅꯨꯡꯉꯥꯏꯇꯅ ꯌꯦꯡꯂꯤ꯫ ꯀꯣꯔꯣꯕꯅ, "ꯀꯔꯤꯕ ꯍꯧꯖꯤꯛꯀꯤꯗꯣ? ꯅꯪꯒꯤ ꯐꯤꯁꯦ ꯂꯩꯌꯣꯕ? ꯍꯥ? ꯀꯔꯤ? ꯅꯪꯒꯤ ꯐꯤꯁꯦ?" ꯀꯣꯔꯣꯕꯗꯣ ꯊꯥꯡ ꯃꯆꯥ ꯑꯃ ꯐꯠ ꯂꯥꯎꯅ ꯁꯠꯂꯒ ꯄꯤꯕꯥꯔꯦꯟꯗ ꯖꯣꯞ ꯂꯥꯎꯅ ꯊꯤꯟꯖꯤꯜꯂꯛꯏ꯫ ꯄꯤꯕꯥꯔꯦꯟꯗꯣ ꯃꯥꯒꯤ ꯌꯣꯜꯂꯤꯕ ꯂꯥꯟꯐꯤꯗꯨꯅ ꯊꯥꯡꯗꯨ ꯁꯠ ꯂꯥꯎꯅ ꯈꯜꯂꯤ ꯃꯁꯥꯗꯣ꯫ ꯀꯣꯔꯣꯕꯒꯤ ꯊꯥꯡꯗꯨ ꯄꯤꯕꯥꯔꯦꯟꯒꯤ ꯂꯥꯟꯐꯤꯗꯨꯗ ꯊꯤꯟꯕ ꯆꯪꯂꯝꯗꯦ꯫ ꯀꯣꯔꯣꯕꯗꯨ ꯃꯥꯒꯤ ꯊꯥꯡꯗꯨꯗ ꯌꯦꯡꯂꯒ, "ꯍꯦ, ꯀꯔꯤꯅꯣ? ꯀꯔꯤꯅꯣ ꯃꯥꯒꯤ ꯐꯤꯁꯤꯗꯤ? ꯑꯦ, ꯊꯥꯡ ꯃꯇꯣꯟꯁꯤ ꯈꯣꯏꯔꯦꯅꯦ ꯁꯤꯗꯤ꯫ ꯍꯩ, ꯅꯣꯏ ꯀꯩꯗꯧꯔꯦ? ꯅꯤꯄꯥꯁꯦ ꯊꯥꯡꯁꯤꯡꯗꯨꯅ ꯆꯕꯠ ꯆꯕꯠ ꯌꯥꯜꯂꯒ ꯍꯥꯠꯁꯤꯅꯦ꯫ ꯍꯩ! ꯍꯩ!" ꯃꯣꯏ 20ꯗꯨꯅ ꯄꯤꯕꯥꯔꯦꯟꯗ ꯊꯥꯡꯁꯥꯡꯁꯤꯡꯗꯨꯅ ꯂꯥꯝ ꯂꯥꯝꯗꯨꯅ ꯖꯣꯕ ꯖꯣꯕ ꯂꯥꯝꯃ ꯂꯥꯝꯃꯒ ꯄꯪꯌꯥꯟꯗ ꯌꯥꯟꯁꯤꯜꯂꯛꯏ꯫ ꯄꯤꯕꯥꯔꯦꯟꯁꯨ ꯃꯥꯒꯤ ꯂꯥꯟꯐꯤ ꯑꯅꯤꯗꯨ ꯄꯥꯏꯔꯒ ꯊꯥꯡꯁꯤꯡꯗꯨ ꯉꯥꯛ ꯉꯥꯛꯇꯅ ꯇꯨꯡꯍꯜꯂꯤ꯫ ꯑꯉꯛꯄꯗꯤ, ꯄꯤꯕꯥꯔꯦꯟꯒꯤ ꯂꯥꯟꯐꯤ ꯑꯗꯨꯗ ꯊꯥꯡꯅ ꯌꯥꯟꯕ ꯑꯃꯠꯇ ꯆꯪꯗꯕ ꯑꯁꯤꯅꯤ꯫ ꯀꯣꯔꯣꯕꯗꯨ ꯄꯨꯡꯉꯛ ꯉꯛꯈ꯭ꯔꯦ ꯄꯤꯕꯥꯔꯦꯟꯗ꯫ ꯀꯣꯔꯣꯕꯗꯨ ꯄꯤꯕꯥꯔꯦꯟꯗ ꯌꯦꯡꯂꯒ, "ꯍꯩ! ꯁꯤꯗꯤ ꯃꯑꯣꯡ ꯑꯃꯅꯤ꯫ ꯂꯥꯎ, ꯍꯜꯂꯁꯤ ꯂꯥꯎ꯫ ꯀꯩꯅꯣꯅꯦ ꯁꯤꯗꯤ? ꯂꯥꯎ, ꯂꯥꯎ꯫" ꯀꯣꯔꯧꯕꯗꯨ ꯆꯦꯟꯈ꯭ꯔꯦ ꯃꯣꯏ 19ꯗꯨꯒ ꯄꯨꯟꯅ꯫ ꯄꯤꯕꯥꯔꯦꯟꯗꯨ ꯀꯣꯔꯧꯕꯗ ꯌꯦꯡꯂꯒ, "ꯀꯩꯁꯨꯝ ꯁꯦꯒꯥꯏꯔꯣꯏ ꯏꯕꯣ, ꯑꯩꯒꯤ ꯂꯥꯟꯐꯤꯁꯦ꯫" ꯏꯕꯣꯛꯇꯨ ꯄꯤꯕꯥꯔꯦꯟꯗ ꯌꯦꯡꯂꯒ, "ꯂꯧꯁꯤꯡ ꯂꯩꯕ ꯏꯁꯨ, ꯂꯥꯎ, ꯅꯪ ꯑꯩꯒꯤꯗ ꯄꯣꯠꯇꯨ ꯌꯣꯜꯂꯨ ꯂꯥꯎ꯫ ꯀꯥꯏ, ꯐꯤꯗꯨ ꯁꯤꯗ ꯊꯝꯃꯨ꯫" ꯉꯁꯤꯒꯤ ꯄꯥꯎꯗꯨ ꯅꯤꯡꯊꯧ ꯀꯣꯅꯨꯡꯗꯗꯤ ꯀꯅꯥ ꯑꯃꯠꯇꯅ ꯄꯥꯎ ꯇꯝꯂꯝꯗꯦ꯫ ꯅꯣꯡꯉꯥꯟꯕꯒ ꯀꯣꯔꯧꯕꯗꯨ ꯃꯤ ꯆꯕꯨꯜ ꯑꯃ ꯄꯨꯔꯒ ꯀꯣꯔꯧꯕꯗꯣ ꯌꯨꯝꯃꯨꯛ ꯋꯥꯡꯕ ꯁꯥꯃꯨ ꯑꯃꯗ ꯇꯣꯡꯂꯒ ꯀꯩꯊꯦꯜꯗ ꯑꯃꯨꯛ ꯂꯥꯛꯂꯝꯃꯤ꯫ ꯃꯤꯑꯣꯏ 100ꯃꯨꯛꯅꯤ ꯀꯣꯔꯧꯕꯅ ꯄꯨꯔꯒ ꯂꯥꯛꯂꯤꯕꯗꯣ꯫ ꯉꯁꯤꯗꯤ ꯇꯦꯟ ꯄꯥꯏꯕ, ꯅꯨꯡꯊꯪ ꯄꯥꯏꯕ, ꯖꯥꯠ ꯖꯥꯠꯀꯤ ꯈꯨꯠꯂꯥꯏ ꯄꯥꯏꯕ ꯀꯌꯥ ꯑꯃꯁꯨ ꯌꯥꯎꯔꯤ, ꯄꯤꯕꯥꯔꯦꯟꯕꯨ ꯐꯨꯅꯅꯕ꯫ ꯉꯁꯤꯅ ꯍꯦꯟꯅ ꯀꯩꯊꯦꯜꯗꯨ ꯃꯤ ꯆꯣꯟꯅ ꯇꯤꯜꯂꯤ꯫ ꯄꯤꯕꯥꯔꯦꯟꯗꯨ ꯉꯁꯤꯗꯤ ꯏꯕꯣꯛꯇꯨꯒꯤ ꯃꯅꯥꯛꯇ ꯂꯥꯟꯐꯤ ꯈꯔꯗꯨ ꯊꯥꯔꯒ ꯌꯣꯜꯂꯤ꯫ ꯂꯩꯕꯥꯛꯀꯤ ꯆꯐꯨ ꯈꯔꯁꯨ ꯌꯥꯎꯔꯝꯂꯤ ꯌꯣꯜꯂꯤꯕ ꯑꯗꯨ ꯄꯤꯕꯥꯔꯦꯟꯒꯤ꯫ ꯀꯣꯔꯧꯕꯗꯤ ꯄꯤꯕꯥꯔꯦꯟꯒꯤ ꯃꯅꯥꯛꯇ ꯆꯪꯕ ꯀꯤꯗꯨꯅ ꯁꯥꯃꯨ ꯃꯊꯛꯇꯒꯤ ꯐꯝꯂꯒ ꯂꯥꯎꯔꯛꯏ, "ꯍꯧꯔꯣꯅꯦ ꯅꯣꯏꯕꯣ! ꯐꯤ ꯑꯃꯟꯕ ꯌꯣꯟꯕ ꯅꯤꯄꯥ ꯑꯁꯤ ꯐꯨꯊꯕ!" ꯅꯤꯄꯥ ꯑꯃꯅ ꯄꯤꯕꯥꯔꯦꯟꯗꯨ ꯈꯪꯗꯕ ꯁꯥꯔꯒ, "ꯑꯩꯈꯣꯏꯗꯤ ꯃꯤꯁꯨ ꯃꯁꯛ ꯈꯪꯗꯅ ꯏꯌꯥꯝꯕ, ꯑꯣꯟꯊꯣꯛꯅ ꯇꯜꯂꯦꯗ꯫ ꯃꯤ 20ꯕꯨ ꯃꯇꯣꯝꯇꯅ ꯐꯨꯏ ꯍꯥꯏꯁꯤꯕꯣ?" ꯄꯤꯕꯥꯔꯦꯟꯗꯨ ꯀꯩꯊꯦꯜꯒꯤ ꯃꯃꯥꯡꯗ ꯂꯦꯞꯂꯒ, "ꯍꯣ, ꯑꯩꯅꯦ, ꯑꯩꯅꯦ, ꯅꯣꯏꯅ ꯌꯦꯡꯕ ꯂꯥꯛꯏꯗꯣ꯫" ꯌꯦꯡꯕꯗ ꯌꯥꯝꯅ ꯁꯥꯊꯤꯕ, ꯑꯉꯥꯡꯀꯁꯦ ꯆꯥꯕ ꯃꯥꯟꯕ ꯋꯥꯡ ꯆꯥꯎꯕ ꯅꯤꯄꯥ ꯑꯃ ꯄꯤꯕꯥꯔꯦꯟ ꯇꯝꯅ ꯉꯪꯂꯒ ꯂꯥꯎꯔꯒ ꯂꯩꯕꯥꯛꯀ ꯊꯛ ꯊꯛ ꯅꯤꯛꯈꯩ ꯗꯝ ꯗꯝ ꯂꯥꯎꯅ ꯄꯤꯕꯥꯔꯦꯟ ꯇꯝꯅ ꯆꯦꯟꯁꯤꯜꯂꯛꯏ꯫ ꯄꯤꯕꯥꯔꯦꯟꯗꯨ ꯁꯠ ꯂꯥꯎꯅ ꯄꯥꯛꯊꯔꯒ ꯅꯤꯄꯥꯗꯨꯒꯤ ꯈꯨꯃꯤꯠꯇ ꯅꯨꯡꯊꯪ ꯑꯃ ꯁꯠ ꯂꯥꯎꯅ ꯁꯠꯇꯣꯛꯂꯒ ꯀꯣꯛ ꯂꯥꯎꯅ ꯌꯩꯈꯤ꯫ ꯋꯥꯡ ꯆꯥꯎꯕ ꯅꯤꯄꯥꯗꯣ ꯈꯨꯃꯤꯠꯇꯨ ꯄꯥꯏꯔꯒ ꯂꯥꯎꯔꯒ ꯂꯩꯕꯥꯛꯇ ꯇꯨꯔꯒ ꯊꯔꯣ ꯃꯥꯔꯣ ꯑꯣꯜꯂꯤ꯫ ꯀꯣꯔꯧꯕꯗꯨ ꯁꯥꯃꯨ ꯃꯊꯛꯇꯒꯤ, "ꯍꯩ! ꯅꯣꯏ ꯄꯨꯟꯅ ꯆꯦꯟꯁꯤꯜꯂꯒ ꯅꯝꯁꯤꯜꯂꯒ ꯍꯥꯠꯂꯨꯅꯦ ꯅꯤꯄꯥꯁꯦ!" ꯀꯣꯔꯧꯕꯒꯤ ꯃꯤ ꯆꯕꯨꯜꯗꯨ ꯄꯤꯕꯥꯔꯦꯟ ꯇꯝꯅ ꯍꯨꯞꯇꯨꯅ ꯈꯣꯏ ꯆꯕꯨꯜ ꯑꯃ ꯄꯥꯏꯁꯤꯜꯂꯛꯄꯒꯨꯝ ꯄꯥꯏꯁꯤꯜꯂꯛꯏ꯫ ꯃꯥꯒꯤ ꯃꯥꯒꯤ ꯊꯥꯡ ꯇꯦꯟ ꯅꯨꯡꯊꯪꯁꯤꯡꯗꯨ ꯍꯥꯏꯒꯠ ꯍꯥꯏꯒꯠꯅꯗꯅ꯫ ꯀꯩꯊꯦꯜꯗ ꯂꯩꯔꯤꯕ ꯃꯤꯌꯥꯝꯗꯣ ꯃꯃꯤꯠ ꯃꯅꯥ ꯈꯨꯝꯖꯤꯟꯅꯩ꯫ ꯏꯕꯣꯛꯇꯨ ꯃꯃꯤꯠ ꯃꯅꯥ ꯂꯪꯊꯣꯛꯂꯒ ꯄꯤꯕꯥꯔꯦꯟꯕꯨ ꯀꯧꯔꯤꯉꯩ, ꯄꯤꯕꯥꯔꯦꯟꯅ ꯀꯣꯔꯧꯕꯒꯤ ꯃꯤꯑꯣꯏꯁꯤꯡꯗꯣ ꯅꯨꯡꯊꯪꯅꯗ ꯊꯣꯝꯂꯒ ꯐꯨꯊꯕ ꯍꯧꯔꯛꯏ꯫ ꯄꯤꯕꯥꯔꯦꯟꯅ ꯃꯥꯒꯤ ꯅꯨꯡꯊꯪꯅ ꯃꯅꯥꯇꯣꯟꯗ ꯊꯣꯝꯕꯁꯨ ꯌꯥꯎꯔꯕ ꯃꯥꯜꯂꯤ꯫ ꯃꯤꯁꯤꯡꯗꯣ ꯃꯅꯥꯇꯣꯟ ꯄꯥꯏꯔꯒ ꯋꯥ ꯋꯥ ꯀꯞꯄꯁꯨ ꯌꯥꯎꯔꯤ꯫ ꯈꯨꯃꯤꯠ ꯄꯥꯏꯔꯒ ꯂꯥꯎꯔꯒ ꯊꯔꯣ ꯃꯔꯣ ꯑꯣꯟꯕꯁꯨ ꯌꯥꯎꯅꯔꯤ꯫ ꯄꯤꯕꯥꯔꯦꯟꯅ ꯃꯤꯑꯣꯏ ꯆꯕꯨꯜꯗꯨ ꯌꯥꯝ ꯂꯥꯏꯅ ꯐꯨꯕꯤꯔꯝꯃꯤ꯫ ꯑꯗꯨꯕꯨ ꯄꯤꯕꯥꯔꯦꯟꯗꯤ ꯃꯁꯥꯗ ꯈꯖꯤꯛꯇ ꯐꯥꯎꯕ ꯁꯣꯛꯂꯝꯗꯦ꯫ ꯃꯔꯝꯗꯤ ꯄꯤꯕꯥꯔꯦꯟꯗꯨ ꯃꯥꯒꯤ ꯂꯥꯟꯐꯤꯗꯨ ꯁꯦꯠꯂꯕꯅꯤꯅ, ꯈꯣꯡꯎꯞꯇꯨ ꯇꯣꯡꯂꯕꯅꯤꯅ꯫ ꯄꯤꯕꯥꯔꯦꯟꯅ ꯃꯤꯑꯣꯏꯁꯤꯡꯗꯨ ꯊꯥꯡꯒꯠ ꯊꯥꯡꯒꯠꯇꯅ ꯀꯤꯟꯅ ꯊꯤꯟꯕ, ꯂꯪꯉꯒ ꯀꯥꯎꯈꯤꯕ ꯀꯌꯥ ꯑꯃꯁꯨ ꯌꯥꯎꯕꯤꯔꯦ꯫ "ꯃꯁꯤꯗꯤ ꯍꯥꯏ, ꯂꯨꯈꯥ ꯀꯣꯝꯂꯣꯝꯗ ꯂꯪꯈꯠꯂꯒ ꯀꯥꯎꯁꯤꯟꯈꯤꯒꯦ ꯍꯥꯏ꯫ ꯑꯦ, ꯑꯦ, ꯑꯩꯕꯨ ꯀꯥꯎꯗꯕꯤ ꯈꯨꯠꯅ ꯈꯛ ꯂꯪꯕꯤꯌꯣ꯫ ꯐꯔꯦ, ꯐꯔꯦ, ꯑꯗꯨꯗꯤ ꯀꯤꯟꯁꯤꯅ ꯑꯣꯏꯅ ꯍꯥꯏ, ꯗꯤꯁꯨꯝ!" ꯄꯤꯕꯥꯔꯦꯟꯅ ꯀꯣꯔꯣꯕ ꯌꯥꯎꯅ ꯐꯨꯕ ꯍꯦꯛ ꯂꯣꯏꯕꯒꯅꯤ, ꯂꯥꯏꯖ ꯍꯦꯟꯕꯤꯒꯤ ꯀꯣꯅꯨꯡꯗꯒꯤ ꯁꯒꯣꯜ ꯄꯥꯎꯃꯤ ꯑꯃ ꯄꯤꯕꯥꯔꯦꯟꯗ ꯆꯦ ꯑꯃ ꯄꯥꯏꯔꯒ ꯉꯁꯥꯏꯗꯒꯤ ꯌꯦꯡꯂꯒ ꯂꯩꯔꯝꯕꯗꯣ꯫ ꯁꯒꯣꯜ ꯂꯥꯟꯃꯤꯗꯨ ꯁꯒꯣꯜ ꯄꯥꯎꯖꯦꯜ ꯑꯃ ꯂꯥꯛꯄꯅꯤ꯫ ꯁꯒꯣꯜ ꯂꯥꯟꯃꯤꯗꯨ ꯄꯤꯕꯥꯔꯦꯟꯅ ꯌꯣꯜꯂꯤꯕ ꯂꯥꯟꯐꯤꯗꯨ ꯊꯥꯡꯅ ꯌꯥꯜꯂꯒ ꯆꯥꯡ ꯌꯦꯡꯂꯕ ꯃꯇꯨꯡꯗ, "ꯑꯉꯛꯄ ꯂꯥꯟꯐꯤꯅꯤ꯫ ꯑꯗꯨ ꯅꯪꯒꯤ ꯐꯤꯁꯤꯒꯤ ꯋꯥꯁꯦ ꯊꯝꯈꯣ꯫ ꯅꯪꯅ ꯑꯁꯨꯛ ꯌꯥꯝꯈ꯭ꯔꯕ ꯃꯤꯑꯣꯏꯁꯤꯡ ꯑꯁꯤꯕꯨ ꯑꯗꯨꯛ ꯂꯥꯏꯅ ꯐꯨꯔꯤꯕꯁꯤꯕꯨ, ꯁꯤꯒꯤ ꯋꯥꯁꯤꯁꯨ ꯇꯣꯛꯈꯣ꯫ ꯃꯖꯥ ꯏꯕꯦꯝꯃꯒꯤ ꯀꯣꯅꯨꯡꯗ ꯊꯕꯛꯀꯤ ꯃꯤ ꯈꯔ ꯀꯧꯔꯤ ꯏꯕꯨꯡꯉꯣ꯫ ꯑꯔꯨꯕ ꯀꯥꯟꯅꯕ ꯊꯕꯛ ꯑꯃꯒꯤ ꯀꯧꯕꯅꯤ꯫ ꯀꯔꯤꯒꯨꯝꯕ ꯊꯕꯛ ꯑꯁꯤꯅ ꯃꯥꯏ ꯄꯥꯛꯂꯕ?" ꯁꯒꯣꯜ ꯂꯥꯟꯃꯤꯗꯨꯅ ꯄꯤꯕꯥꯔꯦꯟꯗ ꯄꯣꯞ ꯄꯣꯞ ꯊꯥꯔꯒ, "ꯍꯩꯁꯤꯡꯕ ꯅꯤꯄꯥ ꯅꯍꯥꯛ ꯂꯩꯕꯥꯛ ꯑꯁꯤꯒꯤ ꯅꯤꯡꯊꯧ ꯑꯣꯏꯕ ꯌꯥꯕꯒꯤ ꯈꯨꯗꯣꯡꯆꯥꯕ ꯌꯥꯝ ꯆꯥꯎꯅ ꯂꯩ꯫" ꯄꯤꯕꯥꯔꯦꯟꯗꯨ ꯌꯥꯝꯅ ꯍꯔꯥꯎꯅ, "ꯍꯥ? ꯅꯤꯡꯊꯧ ꯑꯣꯏꯕ ꯍꯥꯏꯕ? ꯑꯩꯁꯨ ꯅꯣꯏꯒꯤ ꯆꯥꯡꯌꯦꯡꯗꯨ ꯌꯥꯎꯖꯒꯦ ꯇꯥꯗ ꯂꯥꯟꯃꯤ꯫" "ꯁꯒꯣꯜ ꯂꯥꯟꯃꯤ 100ꯅ ꯂꯩꯕꯥꯛ ꯁꯤꯟꯕ ꯊꯨꯡꯅ ꯄꯥꯎꯖꯦꯜ ꯆꯠꯂꯤ ꯍꯧꯖꯤꯛ, ꯆꯥꯡꯌꯦꯡ ꯃꯤ ꯂꯧꯕ ꯑꯁꯤꯒꯤꯗꯃꯛ꯫ ꯑꯩꯒꯤꯅ ꯈꯨꯜ ꯑꯁꯤꯗ ꯄꯥꯎꯖꯦꯜ ꯃꯐꯝ ꯇꯥꯕꯅꯤ꯫" ꯄꯤꯕꯥꯔꯦꯟꯗꯨ ꯃꯖꯥ ꯏꯕꯦꯝꯃꯒꯤ ꯀꯣꯅꯨꯡꯗ ꯆꯪꯕ ꯐꯪꯒꯅꯤ ꯈꯟꯕꯗ ꯑꯗꯨꯛꯀꯤ ꯃꯇꯤꯛ ꯍꯔꯥꯎꯔꯝꯃꯤ꯫ ꯃꯖꯥ ꯏꯕꯦꯝꯃꯕꯨ ꯎꯖꯕ ꯐꯪꯒꯅꯤ ꯈꯟꯕꯗ꯫ ꯄꯤꯕꯥꯔꯦꯟꯗꯨ ꯀꯣꯛꯊꯛꯇ ꯌꯦꯡꯈꯠꯂꯒ, "ꯂꯥꯏ, ꯅꯪ ꯌꯥꯏꯍꯦ, ꯅꯪ ꯌꯥꯏꯀꯣ꯫" ꯀꯣꯔꯣꯕꯗꯨ ꯁꯒꯣꯜ ꯂꯥꯟꯃꯤꯗꯨ ꯎꯕꯗ ꯆꯦꯟꯈꯤꯕ ꯀꯨꯏꯔꯕ ꯃꯥꯜꯂꯤ, ꯂꯩꯔꯝꯗ꯭ꯔꯦ꯫ ꯃꯥꯒꯤ ꯃꯤꯁꯤꯡꯗꯨꯒ ꯁꯦꯛ ꯁꯦꯛꯇꯅ ꯀꯞ ꯀꯞꯇꯅ꯫ ꯄꯤꯕꯥꯔꯦꯟꯗꯨ ꯄꯟꯊꯗꯅ ꯁꯒꯣꯜ ꯂꯥꯟꯃꯤ ꯑꯗꯨꯒꯤ ꯁꯒꯣꯜ ꯃꯅꯤꯡꯗ ꯅꯞꯂꯒ ꯃꯥꯏꯄꯥꯛꯀꯤ ꯈꯨꯜ ꯐꯥꯎꯕ ꯌꯥꯎꯔꯛꯂꯝꯃꯤ꯫ ꯍꯧꯖꯤꯛ ꯃꯥꯏꯄꯥꯛꯇꯨ ꯄꯤꯕꯥꯔꯦꯟꯗ ꯀꯟꯅ ꯆꯩꯔꯤ꯫ "ꯅꯕꯨꯛ ꯐꯠꯇꯕ, ꯂꯣꯟꯅ ꯃꯥꯡꯈꯤꯕ꯫ ꯑꯩꯅ ꯅꯪꯕꯨ ꯊꯤꯔꯤꯕꯁꯤ ꯀꯩꯊꯦꯜ ꯃꯁꯤꯡ ꯀꯌꯥ ꯁꯨꯔꯦ? ꯈꯨꯜ ꯀꯌꯥ ꯁꯨꯔꯦ? ꯑꯩꯅ ꯏꯇꯥꯎꯕꯨ ꯃꯖꯥ ꯏꯕꯦꯝꯃꯒꯤ ꯆꯩꯔꯥꯛ ꯐꯪꯒꯗ꯭ꯔꯥ ꯀꯤꯕꯗꯒꯤ ꯑꯇꯣꯞꯄ ꯈꯨꯜ ꯑꯃꯗ ꯑꯣꯏꯅ ꯂꯩꯔꯨꯕꯅꯤ, ꯏꯇꯥꯎ ꯅꯨꯡꯁꯤꯕ꯫ ꯃꯤꯒꯤ ꯃꯇꯦꯡ ꯄꯥꯡꯕꯗ ꯐꯪꯕ ꯆꯩꯔꯥꯛꯇꯤ ꯐꯪꯖꯁꯅꯨ, ꯑꯩ ꯀꯤꯕꯤꯗꯦ꯫ ꯂꯥꯎ, ꯏꯃꯥꯅ ꯆꯥꯛ ꯊꯤꯔꯕꯅꯦ꯫ ꯑꯗꯨꯒ ꯅꯨꯡꯉꯥꯏꯕ ꯄꯥꯎ ꯑꯃꯁꯨ ꯇꯝꯕꯤꯒꯦ꯫" ꯁꯣꯝꯗ ꯄꯥꯎꯃꯤꯗꯣ ꯂꯥꯏꯖ ꯍꯦꯟꯕꯤꯗ ꯑꯇꯣꯞꯄ ꯄꯥꯎ ꯑꯃꯁꯨ ꯇꯝꯂꯤ ꯁꯒꯣꯜ ꯄꯥꯎꯃꯤꯗꯨꯅ꯫ "ꯃꯖꯥ ꯏꯕꯦꯝꯃ, ꯃꯁꯥꯅ ꯇꯨꯖꯕ ꯁꯦꯝꯖꯕ ꯂꯥꯟꯐꯤꯅꯤ ꯍꯥꯏ ꯃꯍꯥꯛꯀꯤ ꯁꯦꯠꯂꯤꯕ ꯂꯥꯟꯐꯤꯗꯣ꯫ ꯊꯥꯡ ꯇꯦꯟꯅ ꯌꯥꯟꯕ ꯊꯤꯟꯕ ꯆꯪꯗꯕ ꯑꯁꯤꯅꯤ ꯑꯩꯅ ꯌꯥꯝꯅ ꯉꯛꯂꯤꯕꯁꯤ꯫ ꯃꯍꯥꯛ ꯂꯧꯁꯤꯡ ꯑꯃꯗꯤ ꯃꯇꯤꯛ ꯃꯌꯥꯏ ꯂꯩꯕ ꯅꯤꯄꯥ ꯅꯍꯥ ꯑꯃꯗꯤ ꯁꯣꯏꯗꯅ ꯑꯣꯏꯒꯅꯤ꯫ ꯃꯍꯥꯛꯅ ꯃꯤ 100ꯃꯨꯛ ꯑꯗꯨꯕꯨ ꯑꯗꯨꯛ ꯂꯥꯏꯅ ꯐꯨꯕꯁꯤꯕꯨ꯫" ꯂꯥꯏꯖ ꯍꯦꯟꯕꯤꯗꯨ ꯁꯒꯣꯜ ꯂꯥꯟꯃꯤ ꯑꯗꯨꯒꯤ ꯋꯥꯗꯨ ꯇꯥꯔꯝꯂꯒ ꯁꯒꯣꯜ ꯂꯥꯟꯃꯤꯒꯤ ꯋꯥꯗꯨ ꯊꯋꯥ ꯁꯥꯗꯅ, "ꯍꯟꯗꯛꯀꯤ ꯈꯨꯗꯣꯡꯆꯥꯕꯁꯤꯗꯤ ꯄꯥꯝꯕꯩ ꯑꯃ ꯇꯧꯗꯨꯅ ꯂꯧꯍꯧꯅꯕ ꯇꯧꯒꯗꯕꯅꯤꯀꯣ ꯂꯥꯟꯃꯤ꯫ ꯊꯕꯛ ꯃꯥꯏ ꯄꯥꯛꯄ ꯃꯤ ꯑꯗꯨꯗ ꯅꯤꯡꯊꯧ ꯈꯨꯕꯝꯅꯤ ꯑꯩꯅ ꯄꯤꯒꯗꯧꯔꯤꯕ ꯑꯁꯤ꯫" "ꯐꯒꯅꯤ ꯃꯖꯥ ꯏꯕꯦꯝꯃ, ꯍꯌꯦꯡ ꯐꯥꯎꯕꯒꯤ ꯃꯅꯨꯡꯗ ꯊꯧꯅꯥ ꯐꯕ ꯃꯤꯑꯣꯏꯁꯤꯡꯗꯨ ꯀꯣꯅꯨꯡꯗ ꯂꯣꯏꯅ ꯌꯧꯁꯤꯜꯂꯛꯂꯒꯅꯤ꯫" ꯅꯤꯡꯊꯧ ꯅꯣꯡꯉꯥꯟꯕꯒꯤ ꯀꯣꯅꯨꯡꯗꯅꯤ ꯁꯦꯅꯥꯄꯇꯤꯅ, "ꯊꯥꯖꯗꯦ, ꯍꯟꯗꯛꯇꯤ ꯃꯤ ꯂꯥꯛꯀꯗꯕ ꯃꯥꯟꯗꯦ ꯏꯅꯤꯡꯊꯧ꯫ ꯃꯤꯁꯤ ꯃꯤꯅꯥ ꯌꯥꯎꯈ꯭ꯔꯕꯅꯤꯅ ꯂꯩꯕꯥꯛ ꯃꯤꯌꯥꯝꯁꯨ ꯀꯤꯅꯔꯦ ꯎꯃꯪꯁꯦ꯫ ꯏꯅꯤꯡꯊꯧꯁꯨ ꯂꯥꯂꯣꯡꯁꯤ ꯍꯩꯗꯤ ꯍꯩꯀꯣ, ꯃꯤꯒꯁꯦ ꯁꯤꯍꯜꯂꯤ꯫" ꯅꯤꯡꯊꯧ ꯅꯣꯡꯉꯥꯟꯕꯅ, "ꯁꯅꯥ ꯕꯣꯔꯥ ꯁꯔꯨꯛ ꯑꯅꯤ ꯍꯦꯟꯒꯠꯍꯜꯂꯨ, ꯈꯨꯠꯂꯥꯏ ꯃꯁꯤꯡ ꯁꯔꯨꯛ ꯑꯅꯤ ꯍꯦꯟꯒꯠꯍꯜꯂꯨ꯫ ꯃꯅꯥꯗꯣ ꯃꯥꯏ ꯄꯥꯛꯄ ꯂꯩꯕꯥꯛꯇꯨꯗꯒꯤ ꯅꯤꯡꯊꯧ ꯅꯣꯡꯉꯥꯟꯕꯅ ꯂꯩꯕꯥꯛꯇꯨꯗ ꯊꯣꯛꯄ ꯄꯣꯠꯊꯣꯛ ꯂꯩꯒꯅꯤ ꯍꯥꯏꯌꯨ꯫ ꯑꯗꯨꯕꯨ ꯑꯩꯉꯣꯟꯗ ꯂꯛꯅꯔꯤꯕ ꯎꯃꯪ ꯑꯁꯤꯗ ꯊꯣꯛꯂꯤꯕ ꯃꯤꯇ꯭ꯔꯪꯒꯤ ꯀꯨꯝꯍꯩꯁꯤ ꯀꯔꯤꯅꯣ ꯍꯥꯏꯕꯗꯨ ꯑꯩꯉꯣꯟꯗ ꯈꯪꯍꯜꯂꯨ ꯍꯥꯏꯅ ꯈꯨꯅꯨ ꯄꯥꯎꯖꯦꯜ ꯑꯃꯨꯛꯀ ꯊꯥꯎ꯫ ꯑꯩꯒꯤ ꯂꯥꯂꯣꯡ ꯃꯥꯏ ꯄꯥꯛꯇꯕ ꯌꯥꯗꯕꯅꯤ ꯁꯦꯅꯥꯄꯇꯤ꯫" "ꯐꯅꯤ ꯏꯅꯤꯡꯊꯧ, ꯂꯣꯏꯅ ꯁꯤꯟꯖ ꯂꯥꯡꯖꯔꯦ꯫" ꯅꯤꯡꯊꯧꯗꯨ ꯃꯇꯣꯝꯇ, "ꯑꯣ, ꯑꯩꯅ ꯎꯔꯤꯕꯁꯤꯗꯤ ꯁꯔꯨꯛ 100ꯒꯤ ꯃꯅꯨꯡꯗ ꯑꯃꯈꯛ ꯑꯣꯏꯔꯝꯂꯕ꯫ ꯎꯃꯪ ꯃꯅꯨꯡꯁꯤꯗꯤ ꯑꯣꯟꯊꯣꯛꯅ ꯁꯥꯊꯤꯕ ꯑꯃ ꯑꯣꯏꯔꯝꯂꯦꯗꯅ꯫ ꯑꯣꯟꯊꯣꯛꯅ ꯃꯇꯤꯛ ꯃꯌꯥꯏ ꯂꯩꯕ ꯃꯤꯑꯣꯏ ꯃꯔꯤꯕꯨ ꯍꯤꯡꯅ ꯃꯊ꯭ꯋꯥꯏ ꯂꯧꯈꯤꯕ꯫ ꯎꯃꯪ ꯅꯪ, ꯑꯩꯅ ꯅꯪ ꯀꯔꯤꯅꯣ ꯍꯥꯏꯕ ꯈꯪꯗ꯭ꯔꯤꯕ ꯐꯥꯎꯕ ꯂꯦꯝꯅ ꯈꯛ ꯊꯥꯔꯣꯏ꯫" ꯁꯣꯝꯗ ꯂꯥꯟꯃꯤ ꯈꯔꯗꯨ ꯅꯤꯡꯊꯧ ꯅꯣꯡꯉꯥꯟꯕꯒꯤ ꯃꯑꯣꯡꯗꯨ ꯎꯔꯒ ꯅꯣꯛꯂꯤ꯫ ꯂꯥꯟꯃꯤ ꯑꯃꯅ, "ꯏꯅꯤꯡꯊꯧꯁꯤ ꯍꯩꯗꯤ ꯍꯩꯔꯦ꯫" ꯃꯇꯝ ꯀꯨꯏꯅ ꯃꯌꯨꯝꯗ ꯅꯥꯗꯨꯅ ꯂꯩꯔꯨꯕ ꯂꯥꯟꯃꯤ ꯑꯃꯅ, "ꯍꯩꯕ ꯍꯥꯏꯗꯤ ꯀꯔꯤꯅꯣ ꯍꯥꯏꯗꯧꯂꯝꯃꯦ?" "ꯅꯪ ꯀꯣꯟꯅ ꯈꯪꯂꯛꯀꯅꯤ꯫ ꯇꯨꯃꯤꯟꯅ ꯑꯗꯨꯝ ꯃꯌꯥꯝ ꯇꯧꯅꯔꯤꯁꯤ ꯌꯦꯡꯉꯨ꯫" ꯅꯤꯡꯊꯧ ꯅꯣꯡꯉꯥꯟꯕꯗꯨ ꯂꯩꯕꯥꯛꯀꯤ ꯐꯝꯅꯥꯏꯕ ꯑꯃꯒꯤ ꯌꯨꯝꯗ ꯊꯛ ꯆꯥꯔꯤ ꯂꯥꯟꯃꯤ 100ꯃꯨꯛ ꯃꯄꯥꯟꯗ ꯉꯥꯛ ꯁꯦꯜꯂꯤ꯫ ꯁꯦꯅꯥꯄꯇꯤꯗꯨ ꯅꯤꯡꯊꯧ ꯅꯣꯡꯉꯥꯟꯕꯒꯤ ꯃꯅꯥꯛꯇ ꯂꯦꯞꯂꯤ꯫ ꯐꯝꯅꯥꯏꯕ ꯑꯍꯜ ꯑꯃꯅ ꯅꯤꯡꯊꯧ ꯅꯣꯡꯉꯥꯟꯕꯗ, "ꯏꯅꯤꯡꯊꯧ, ꯆꯤꯡꯅꯕ ꯌꯥꯕ ꯑꯃꯗꯤ ꯂꯩ ꯑꯩꯒꯤ ꯋꯥꯈꯜꯗ꯫" ꯅꯤꯡꯊꯧꯅ ꯇꯞꯅ ꯃꯈꯨꯠ ꯑꯅꯤꯗꯨ ꯂꯣꯡꯉꯒ ꯈꯨꯕꯥꯛꯇꯨ ꯇꯤꯡꯊꯣꯛꯂꯒ, "ꯏꯌꯥꯝꯕꯒꯤꯗꯣ ꯑꯩꯁꯨ ꯈꯜꯂꯛꯄ ꯀꯨꯏꯔꯕꯅꯦ꯫ ꯑꯩꯕꯨ ꯎꯃꯪ ꯃꯅꯨꯡꯗꯨꯗ ꯂꯛꯅ ꯂꯛꯅꯗꯨꯅ ꯀꯧꯁꯤꯟꯕ ꯃꯥꯜꯂꯛꯄ ꯀꯨꯏꯔꯕꯅꯦ꯫ ꯅꯣꯡꯃꯅ ꯈꯖꯤꯡ ꯑꯃꯨꯛ ꯊꯣꯛ, ꯋꯥꯏꯈꯨ ꯑꯃꯨꯛ ꯊꯣꯛ, ꯄꯨꯛꯂꯥꯎꯕꯤ ꯑꯃꯨꯛ ꯊꯣꯛ꯫ ꯅꯠꯇꯦ, ꯀꯔꯤꯅꯣ ꯁꯤꯅꯤ ꯎꯃꯪ ꯑꯁꯤꯗ ꯇꯧꯔꯤꯕ ꯃꯑꯣꯡꯁꯦ?" "ꯑꯩꯅ ꯈ꯭ꯋꯥꯏꯗꯒꯤ ꯅꯣꯛꯅꯤꯡꯕ ꯅꯨꯃꯤꯠꯇꯤ ꯄꯨꯛꯂꯥꯎꯕꯤ ꯑꯃ ꯆꯣꯡꯉꯒ ꯂꯩꯔꯝꯕꯗꯨꯅꯤꯅꯦ꯫" "ꯑꯗꯣ ꯑꯩꯗꯤ ꯑꯃꯨꯛꯇ ꯎꯗ꯭ꯔꯤꯅꯦ꯫ ꯏꯅꯤꯡꯊꯧꯅ ꯎꯃꯪꯗ ꯄꯨꯗꯕꯅꯤꯅ ꯊꯣꯛꯂꯤꯕꯗꯣ꯫ ꯈꯨꯗꯣꯡꯊꯤꯕ ꯃꯐꯝꯗꯗꯤ ꯄꯨꯕ ꯌꯥꯗꯦ ꯅꯣꯏ꯫ ꯑꯣ, ꯉꯥꯛꯄꯤꯒꯅꯤ ꯏꯅꯤꯡꯊꯧ꯫ ꯑꯗꯣ ꯏꯅꯤꯡꯊꯧ, ꯍꯧꯖꯤꯛ ꯂꯩꯕꯥꯛ ꯃꯤꯌꯥꯝꯁꯤ ꯏꯅꯤꯡꯊꯧꯒꯤ ꯋꯥꯔꯤꯁꯤ ꯇꯥꯕꯗ ꯎꯃꯪꯁꯤ ꯀꯤꯅꯔꯦꯗꯣ꯫" "ꯀꯤꯌꯨ ꯍꯥꯏꯌꯨ ꯏꯌꯥꯝꯕ, ꯑꯀꯤꯕ ꯋꯥꯔꯤ ꯍꯥꯏꯁꯤꯗꯤ ꯀꯤꯒꯗꯕꯅꯤ꯫" ꯁꯦꯅꯥꯄꯇꯤꯗꯤ ꯅꯤꯡꯊꯧꯅ ꯊꯛꯂꯤꯕ ꯌꯨꯗꯨꯗ ꯌꯦꯡꯂꯒ ꯃꯇꯤꯟ ꯀꯟꯅ ꯌꯣꯠꯂꯤ꯫ ꯁꯦꯅꯥꯄꯇꯤꯗꯨ ꯃꯇꯣꯝꯇ, "ꯑꯩꯕꯨ ꯇꯨꯁꯤꯟꯅꯔꯒ ꯃꯆꯥ ꯑꯃ ꯂꯥꯝꯃꯒ ꯈꯅꯥꯎꯗ ꯁꯠ ꯂꯥꯎꯅ ꯂꯪꯁꯤꯟꯍꯧꯔꯁꯤꯔꯥ?" ꯅꯤꯡꯊꯧ ꯅꯣꯡꯉꯥꯟꯕꯗꯨ ꯁꯦꯅꯥꯄꯇꯤꯅ ꯌꯨ ꯊꯛꯅꯤꯡꯕꯗꯨ ꯈꯪꯂꯦ, ꯃꯔꯝꯗꯤ ꯅꯤꯡꯊꯧ ꯅꯣꯡꯉꯥꯟꯕ ꯑꯐꯕ ꯑꯆꯝꯕ ꯃꯤꯅꯤ꯫ ꯃꯉꯣꯟꯗ ꯈꯦꯠꯅꯕ ꯂꯩꯇꯦ꯫ ꯂꯥꯟꯃꯤꯁꯨ ꯃꯆꯤꯜ ꯃꯅꯥꯎꯒꯨꯝ ꯃꯔꯨꯞ ꯃꯄꯥꯡꯒꯨꯝ ꯂꯣꯏꯅꯔꯤꯕ ꯂꯨꯆꯤꯡꯕꯅꯤ꯫ ꯃꯍꯥꯛ ꯃꯍꯥꯛꯀꯤ ꯂꯩꯕꯥꯛꯅ ꯌꯥꯝꯅ ꯌꯥꯕ ꯅꯤꯡꯊꯧꯅꯤ꯫ ꯑꯗꯨꯒ ꯀꯣꯅꯨꯡꯗꯗꯤ ꯅꯤꯡꯊꯧꯒ ꯁꯦꯅꯥꯄꯇꯤꯒ ꯐꯝꯃꯤꯟꯅꯔꯤꯕꯅꯤ, ꯊꯥꯡꯒꯠꯃꯤꯟꯅꯔꯤꯕꯅꯤ꯫ ꯉꯥꯏꯍꯥꯛꯀꯤ ꯃꯇꯨꯡꯅꯤ ꯁꯦꯅꯥꯄꯇꯤ ꯌꯥꯎꯅ ꯃꯣꯏ ꯑꯍꯨꯝ ꯄꯩꯔꯒ ꯋꯥꯔꯤ ꯁꯥꯔꯤ꯫ ꯁꯦꯅꯥꯄꯇꯤꯗꯨ ꯐꯝꯅ ꯐꯝꯅ ꯍꯥꯏꯔꯤ ꯍꯥꯏꯔꯤ ꯈꯨꯗꯣꯝꯕꯤꯒ ꯇꯧꯔꯒ, "ꯎꯃꯪꯁꯦ ꯂꯣꯏ ꯌꯥꯟꯊꯠꯂꯒ ꯌꯦꯡꯁꯤꯔꯣ ꯑꯗꯨꯗꯤ ꯅꯤꯡꯊꯧ? ꯍꯥ? ꯑꯗꯣ ꯀꯩꯝ ꯂꯩꯔꯝꯃꯣꯏꯅꯦ꯫ ꯍꯥꯏꯗꯤ ꯄꯣꯠꯁꯦ ꯑꯔꯣꯟꯕꯅꯦꯕ, ꯑꯩꯈꯣꯏꯅ ꯁꯥꯟꯅꯔꯤꯕ ꯂꯥꯂꯣꯡꯅꯦꯕ꯫" ꯐꯝꯅꯥꯏꯕꯗꯨ ꯋꯥꯈꯜ ꯇꯥꯔꯤ, ꯌꯨ ꯉꯥꯎꯗꯦ꯫ ꯐꯝꯅꯥꯏꯕꯅ, "ꯃꯗꯨ ꯃꯥꯏꯊꯤꯔꯕ ꯃꯤꯅ ꯇꯧꯗꯧꯕꯅꯤ ꯁꯦꯅꯥꯄꯇꯤ꯫ ꯃꯍꯧꯁꯥ ꯂꯥꯏꯔꯦꯝꯕꯤ ꯏꯃꯥꯗ ꯀꯥꯏꯍꯧꯔꯨꯕ ꯌꯥꯗꯦ꯫ ꯁꯣꯔ ꯍꯣꯟꯐꯝ ꯂꯩꯔꯣꯏ꯫ ꯅꯣꯡꯁꯨ ꯇꯥꯔꯣꯏ, ꯎ ꯋꯥ ꯍꯧꯗ꯭ꯔꯕꯗꯤ꯫ ꯑꯗꯨꯗꯤ ꯀꯃꯥꯏ ꯇꯧꯁꯤꯒꯦ? ꯑꯩꯈꯣꯏꯒꯤ ꯏꯅꯤꯡꯊꯧꯗ ꯑꯁꯨꯛ ꯌꯥꯝꯅ ꯎꯁꯤꯠꯇ꯭ꯔꯤꯕ ꯄꯣꯠꯁꯦ, ꯍꯥ? ꯏꯅꯤꯡꯊꯧꯁꯤ ꯋꯥꯖꯔꯕꯅꯦ꯫" ꯅꯤꯡꯊꯧꯁꯨ ꯌꯨ ꯉꯥꯎꯗꯦ꯫ ꯅꯤꯡꯊꯧꯅ, "ꯑꯩ ꯋꯥꯗꯦ꯫ ꯃꯃꯜ ꯍꯦꯟꯒꯠꯂꯨ꯫ ꯃꯤ ꯊꯤꯌꯨ꯫ ꯑꯉꯝꯕ ꯃꯤ ꯁꯣꯏꯗꯅ ꯂꯥꯛꯀꯅꯤ꯫ ꯅꯩꯕꯨ ꯅꯩꯔꯕ ꯁꯣꯏꯗꯅ ꯊꯣꯛꯀꯅꯤ꯫ ꯎꯃꯪꯁꯤꯅ ꯑꯩꯕꯨ ꯁꯥꯎꯍꯜꯂꯤ, ꯀꯤꯍꯜꯂꯤ꯫ ꯃꯃꯥꯡ ꯊꯛꯇꯒꯤ ꯏꯄꯥ ꯏꯄꯨ ꯍꯥꯛꯇꯛꯀꯤ ꯂꯥꯏꯐꯝꯅꯤ ꯍꯥꯏꯔꯝꯃꯨ ꯐꯩ꯫ ꯍꯦꯔꯥ, ꯑꯗꯨꯁꯨ ꯀꯔꯤꯒꯤ ꯂꯥꯏꯐꯝ ꯑꯣꯏꯔꯝꯃꯤꯅꯣ ꯍꯥꯏꯕꯗꯣ, ꯑꯗꯨꯁꯨ ꯈꯪꯗꯣꯛ ꯊꯤꯗꯣꯛꯄ ꯑꯃ ꯃꯊꯧ ꯇꯥꯗ꯭ꯔꯣ?" ꯐꯝꯅꯥꯏꯕꯅ ꯋꯥꯈꯜ ꯇꯥꯔꯞꯅ, "ꯑꯆꯨꯝꯕꯅꯤ ꯅꯤꯡꯊꯧ꯫ ꯑꯐꯕ ꯅꯠꯇ꯭ꯔꯒ ꯐꯠꯇꯕ, ꯍꯧꯔꯛꯐꯝ ꯑꯗꯨꯃꯛ ꯈꯪꯗꯣꯛꯄ ꯍꯥꯏꯕꯁꯤ ꯃꯁꯤ ꯇꯧꯗ ꯌꯥꯗꯕ ꯏꯊꯧ ꯑꯃꯅꯤ ꯇꯨꯡꯒꯤꯗꯃꯛ꯫ ꯑꯗꯨꯕꯨ ꯎꯃꯪ ꯑꯁꯤꯒꯤ ꯋꯥꯔꯤꯁꯤ ꯂꯩꯕꯥꯛ ꯃꯤꯌꯥꯝ ꯂꯣꯏꯅ ꯀꯤꯔꯦ꯫" ꯅꯤꯡꯊꯧ ꯅꯣꯡꯉꯥꯟꯕꯅ ꯑꯃꯨꯛꯀꯁꯨ ꯁꯅꯥ ꯕꯣꯔꯥ ꯁꯔꯨꯛ ꯑꯅꯤ ꯑꯃꯒ ꯍꯥꯞꯆꯤꯟꯗꯨꯅ ꯃꯥꯒꯤ ꯎꯃꯪꯗ ꯊꯣꯛꯂꯤꯕ ꯑꯀꯤꯕ ꯊꯧꯗꯣꯛ ꯑꯁꯤꯒꯤ ꯃꯔꯤ ꯃꯈꯣꯡ ꯊꯤꯗꯣꯛꯄ ꯉꯝꯕꯗ ꯑꯇꯣꯞꯄ ꯑꯍꯦꯟꯕ ꯃꯅꯥ ꯀꯌꯥꯁꯨ ꯄꯤꯒꯅꯤ ꯍꯥꯏꯅ ꯂꯥꯎꯊꯣꯛꯂꯝꯃꯤ꯫ ꯅꯤꯡꯊꯧ ꯅꯣꯡꯉꯥꯟꯕꯒꯤ ꯋꯥꯐꯝ ꯑꯗꯨ ꯇꯥꯕꯗ ꯂꯥꯏꯖꯍꯦꯟꯕꯤꯒꯤ ꯂꯩꯕꯥꯛꯀꯤ ꯊꯧꯅꯥ ꯐꯕꯁꯤꯡꯁꯨ ꯁꯤꯕ ꯀꯤꯅꯔꯛꯇ꯭ꯔꯦ ꯑꯃꯨꯛ꯫ ꯆꯌꯣꯜ ꯑꯃꯒꯤ ꯃꯇꯨꯡꯅꯤ, ꯂꯥꯏꯖꯍꯦꯟꯕꯤꯒꯤ ꯀꯣꯅꯨꯡꯗ ꯊꯧꯅꯥ ꯐꯕ ꯃꯤꯑꯣꯏ 100 ꯊꯨꯡꯂꯝꯃꯤ꯫ ꯃꯌꯥꯝꯗꯨꯒꯤ ꯃꯔꯛꯇ ꯄꯤꯕꯥꯔꯦꯟꯗꯤ ꯌꯥꯎꯕ ꯐꯪꯂꯝꯗꯦ, ꯃꯔꯝꯗꯤ ꯃꯍꯥꯛꯀꯤ ꯃꯃꯤꯡ ꯄꯤꯈꯠꯄ ꯅꯪꯍꯧꯗꯕꯗꯒꯤ꯫ ꯑꯗꯨꯕꯨ ꯃꯥꯏ ꯄꯥꯛꯅ ꯇꯧꯔꯒ ꯀꯣꯅꯨꯡ ꯃꯅꯨꯡꯗ ꯊꯧꯅꯥ ꯐꯕ 100ꯗꯨꯒꯤ ꯂꯧꯁꯤꯡ ꯆꯥꯡꯌꯦꯡ ꯃꯖꯥꯏꯕꯦꯝꯃ ꯂꯥꯏꯖꯍꯦꯟꯕꯤꯅ ꯇꯧꯕ ꯍꯧꯔꯝꯃꯤ꯫ ꯃꯤꯑꯣꯏ 100ꯗꯣ ꯅꯤꯡꯊꯧ ꯀꯣꯅꯨꯡ ꯃꯅꯨꯡꯗ ꯂꯣꯏꯅ ꯂꯦꯞꯂꯤ꯫ ꯅꯨꯄꯥ 100ꯗꯨ ꯃꯥꯒꯤ ꯃꯥꯒꯤ ꯃꯑꯣꯡꯗ ꯂꯦꯞꯅꯔꯤ, ꯁꯥꯊꯤꯕ ꯃꯤ ꯁꯥꯟꯅꯗꯨꯅ꯫ ꯂꯥꯏꯔꯕꯒꯤ ꯐꯤ ꯁꯦꯠꯄ ꯐꯝꯅꯥꯏꯕ ꯐꯝꯅꯥꯏꯕꯤ 200ꯃꯨꯛꯁꯨ ꯃꯥꯒꯤ ꯃꯥꯒꯤ ꯐꯝꯐꯝ ꯂꯥꯡꯗ ꯌꯦꯠ ꯑꯣꯏꯗ ꯅꯤꯡꯊꯤꯅ ꯂꯦꯝꯅ ꯐꯝꯅꯔꯤ꯫ ꯈꯨꯟꯖꯥ ꯀꯌꯥꯁꯨ ꯃꯖꯥꯏꯕꯦꯝꯃꯒꯤ ꯋꯥꯈꯜ ꯆꯥꯡꯌꯦꯡꯕꯗꯨ ꯌꯦꯡꯅꯕ ꯁꯦꯝ ꯁꯥꯔꯤ꯫ ꯂꯥꯟꯃꯤꯁꯤꯡꯁꯨ ꯈꯧꯔꯥꯡꯅ ꯌꯦꯡꯅꯕ ꯉꯥꯏꯅꯔꯤ꯫ ꯂꯥꯏꯖꯍꯦꯟꯕꯤꯁꯨ ꯐꯝꯂꯝꯕꯗꯒꯤ ꯂꯦꯞꯈꯠꯂꯒ, "ꯍꯟꯗꯛꯀꯤ ꯈꯨꯗꯣꯡꯆꯥꯕ ꯑꯁꯤꯗꯤ ꯅꯤꯡꯊꯧ ꯑꯣꯏꯕꯈꯛ ꯅꯠꯇꯅ ꯃꯍꯥꯛꯀꯤ ꯇꯣꯈꯥꯏꯕ ꯃꯅꯥꯁꯨ ꯄꯤꯒꯅꯤ꯫ ꯑꯗꯨꯒ ꯑꯩꯒꯁꯨ ꯃꯍꯥꯛꯀ ꯂꯨꯍꯣꯡꯒꯅꯤ, ꯅꯤꯡꯊꯧ ꯑꯣꯏꯕ ꯅꯤꯄꯥꯗꯨꯒ꯫" ꯃꯁꯛ ꯃꯇꯧ ꯑꯣꯟꯊꯣꯛꯅ ꯐꯖꯔꯕꯤ ꯃꯖꯥꯏꯕꯦꯝꯃꯒꯤ ꯋꯥꯍꯩ ꯑꯗꯨ ꯇꯥꯕꯗ ꯃꯣꯏ ꯅꯤꯄꯥ 100ꯗꯨ ꯈꯛ ꯅꯠꯇꯅ ꯂꯥꯟꯃꯤꯗꯒꯤ ꯍꯧꯔꯒ ꯐꯝꯅꯥꯏꯕ ꯐꯥꯎꯕ ꯀꯂꯛꯅꯔꯝꯃꯤ ꯂꯥꯏꯖꯍꯦꯟꯕꯤꯕꯨ꯫ ꯁꯣꯝꯗ ꯄꯤꯕꯥꯔꯦꯟꯗꯨ ꯃꯥꯏꯄꯥꯛꯀꯤ ꯃꯅꯥꯛꯇ ꯇꯨꯃꯤꯟꯅ ꯇꯣꯟꯅ ꯂꯦꯞꯂꯤ, ꯂꯥꯏꯖꯍꯦꯟꯕꯤꯕꯨ ꯄꯥꯝꯃꯨꯅ ꯌꯦꯡꯖꯗꯨꯅ꯫ ꯃꯥꯏꯄꯥꯛꯅ ꯄꯤꯕꯥꯔꯦꯟꯗ, "ꯏꯇꯥꯎ, ꯑꯩꯗꯤ ꯈꯨꯗꯣꯡꯆꯥꯕꯁꯤ ꯌꯥꯝꯅ ꯄꯥꯝꯃꯦꯕꯨ꯫ ꯃꯣꯏ 100ꯁꯤꯗꯒꯤ ꯑꯃ ꯋꯥꯟꯊꯔꯛꯂꯗꯤ ꯐꯅꯤꯗ꯫ ꯑꯩꯈꯣꯏ ꯏꯇꯥꯎ ꯄꯤꯕꯥꯔꯦꯟꯁꯦ ꯏꯟꯁꯤꯟꯈꯤꯒꯦꯕꯣ꯫" "ꯍꯣꯏ ꯏꯇꯥꯎ, ꯑꯩꯁꯨ ꯌꯥꯝꯅ ꯌꯥꯎꯅꯤꯡꯉꯤ ꯃꯣꯏꯒꯤ ꯊꯕꯛꯁꯦ꯫ ꯂꯥꯏ ꯂꯩꯔꯕꯗꯤ ꯈꯨꯗꯣꯡꯆꯥꯕꯁꯦ ꯐꯪꯖꯔꯝꯒꯗꯕꯅꯤ꯫" ꯂꯥꯏꯖꯍꯦꯟꯕꯤꯅ ꯃꯣꯏ 100ꯗꯨ ꯅꯤꯡꯊꯧ ꯅꯣꯡꯉꯥꯟꯕꯒꯤ ꯂꯩꯕꯥꯛꯇ ꯊꯥꯅꯕ ꯆꯥꯡꯌꯦꯡꯕ ꯍꯧꯔꯛꯂꯦ꯫ ꯑꯗꯨꯕꯨ ꯃꯤꯑꯣꯏ 80ꯗꯤ ꯃꯁꯥ ꯀꯜꯂꯕꯁꯨ, ꯃꯁꯥ ꯐꯔꯕꯁꯨ, ꯋꯥꯈꯜ ꯂꯧꯁꯤꯡ ꯁꯣꯟꯕꯅ ꯆꯥꯡꯌꯦꯡ ꯑꯗꯨꯗꯒꯤ ꯈꯟꯗꯣꯛꯈ꯭ꯔꯦ꯫ ꯍꯧꯖꯤꯛ ꯃꯤꯑꯣꯏ 10ꯗꯨ ꯂꯥꯏꯖꯍꯦꯟꯕꯤꯒꯤ ꯃꯃꯥꯡꯗ ꯂꯦꯞꯂꯤ꯫ ꯂꯥꯏꯖꯍꯦꯟꯕꯤꯒꯤ ꯈꯣꯡꯂꯣꯏ ꯑꯣꯏꯅ ꯂꯩꯕ ꯁꯦꯅꯥꯄꯇꯤ ꯅꯨꯄꯤꯗꯨꯅ ꯂꯥꯎꯔꯛꯏ, "ꯍꯛꯆꯥꯡ ꯀꯟꯕꯇ ꯅꯠꯇꯅ ꯋꯥꯈꯜ ꯂꯧꯁꯤꯡ ꯂꯩꯕ, ꯁꯔꯤꯠ ꯁꯔꯥ ꯍꯩꯕ, ꯂꯥꯟ ꯍꯩꯕꯁꯨ ꯃꯊꯧ ꯌꯥꯝꯅ ꯇꯥꯏ꯫ ꯃꯇꯣꯝꯇ ꯍꯤꯡꯕ ꯉꯝꯕꯁꯨ ꯃꯊꯧ ꯌꯥꯝꯅ ꯇꯥꯏ꯫ ꯏꯁꯤꯡꯗ ꯏꯔꯨꯞꯄꯒ ꯀꯨꯏꯅ ꯂꯩꯕ ꯉꯝꯕ, ꯑꯐꯪ ꯑꯐꯪꯕ ꯆꯥꯕ ꯍꯩꯕ, ꯆꯥꯗ꯭ꯔꯕꯁꯨ ꯍꯤꯡꯕ ꯉꯝꯕ, ꯑꯏꯪ ꯑꯁꯥ ꯈꯥꯡꯕ ꯉꯝꯕ, ꯁꯥꯎꯗꯕ ꯉꯝꯕ, ꯂꯨꯆꯤꯡꯕꯒꯤ ꯄꯨꯛꯆꯦꯜ ꯆꯦꯟꯕ ꯃꯤ ꯑꯣꯏꯕ ꯇꯥꯏ, ꯀꯠꯊꯣꯛꯄꯒꯤ ꯄꯨꯛꯆꯦꯜ ꯆꯦꯟꯕ ꯇꯥꯏ꯫ ꯃꯔꯝꯗꯤ ꯃꯥꯏ ꯄꯥꯛꯄ ꯍꯥꯏꯕꯁꯦ ꯋꯥꯈꯜ ꯂꯧꯁꯤꯡ, ꯊꯧꯅꯥ, ꯀꯠꯊꯣꯛꯄ, ꯈꯥꯡꯕ ꯀꯟꯕ, ꯅꯣꯜꯂꯨꯛꯄ ꯂꯣꯏꯅꯃꯛ ꯆꯦꯟꯒꯗꯕꯅꯤ꯫" ꯃꯣꯏ 10ꯒꯤ ꯃꯔꯛꯇꯒꯤ ꯅꯤꯄꯥ ꯑꯃꯅ, "ꯀꯩꯅꯣ ꯍꯥꯏꯁꯦ? ꯃꯣꯏꯅ ꯆꯥꯛ ꯄꯤꯔꯣꯏꯗ꯭ꯔꯣ ꯍꯥꯏꯁꯦ?" ꯂꯥꯏꯖꯍꯦꯟꯕꯤꯅ, "ꯀꯅꯥ ꯂꯩ? ꯅꯤꯄꯥꯁꯦ ꯏꯃꯥꯡꯗꯒꯤ ꯆꯤꯡꯊꯣꯛꯈꯣ ꯑꯊꯨꯕꯗ꯫" "ꯑꯩ ꯂꯥꯜꯂꯦ, ꯑꯩ ꯂꯥꯜꯂꯦ꯫ ꯑꯩ ꯃꯇꯨꯡꯗ ꯍꯥꯏꯖꯔꯣꯏ, ꯃꯆꯥ ꯏꯕꯦꯝꯃ꯫" ꯂꯥꯏꯖꯍꯦꯟꯕꯤꯅ ꯅꯤꯄꯥ ꯑꯃꯗ, "ꯑꯣꯏꯔꯣꯝꯗꯒꯤ ꯃꯀꯣꯏ ꯆꯣꯝꯕ ꯅꯤꯄꯥ, ꯀꯔꯤꯒꯨꯝꯕ ꯅꯍꯥꯛ ꯁꯅꯥ ꯃꯌꯥꯝꯗꯨ ꯐꯪꯂꯕꯗꯤ ꯀꯔꯤ ꯇꯧꯒꯅꯤ?" "ꯃꯆꯥ ꯏꯕꯦꯝꯃ, ꯊꯕꯛꯇꯨꯗꯤ ꯑꯩꯅ ꯇꯧꯔꯒ ꯃꯥꯏ ꯄꯥꯛꯄꯅꯤꯅ ꯑꯩꯒꯤ ꯑꯗꯨꯝ ꯑꯣꯟꯊꯣꯛꯄ ꯍꯥꯏꯕꯗꯨꯅꯤ꯫ ꯅꯤꯄꯥꯁꯤꯁꯨ ꯂꯧꯊꯣꯛꯈꯣ ꯊꯨꯅ꯫ ꯑꯣꯏꯔꯣꯝꯗꯒꯤ ꯃꯀꯣꯛ ꯇꯥꯡꯕ ꯍꯅꯨꯕ ꯃꯥꯟꯕ, ꯀꯔꯤꯒꯨꯝꯕ ꯅꯍꯥꯛꯅ ꯊꯕꯛ ꯑꯁꯤ ꯃꯥꯏ ꯄꯥꯛꯂꯕ, ꯅꯍꯥꯛ ꯀꯔꯤ ꯇꯧꯒꯅꯤ?" "ꯑꯩꯗꯤ ꯃꯆꯥ ꯏꯕꯦꯝꯃꯒ ꯍꯥꯟꯅ ꯂꯨꯍꯣꯡꯒꯅꯤ꯫" "ꯑꯁ, ꯀꯅꯥ ꯀꯅꯥ ꯂꯩ? ꯑꯍꯜꯁꯤ ꯅꯨꯄꯤ ꯑꯃ ꯁꯦꯝꯕꯤꯔꯒ ꯌꯥꯝ ꯊꯨꯅ ꯂꯨꯍꯣꯡꯊꯣꯛꯄꯤꯈ꯭ꯔꯣ꯫ ꯈꯨꯔꯥ, ꯏꯆꯥ ꯌꯥꯝ ꯄꯣꯛꯎꯀꯣ꯫" ꯑꯁꯨꯝꯅ ꯂꯥꯏꯖꯍꯦꯟꯕꯤꯅ ꯃꯊꯪ ꯃꯊꯪ ꯆꯥꯡꯌꯦꯡ ꯇꯧꯔꯛꯄꯗ ꯑꯔꯣꯏꯕꯗ ꯌꯦꯡꯕꯗ ꯐꯤꯕꯝ ꯆꯥꯕ ꯂꯧꯁꯤꯡ ꯂꯩꯕ ꯅꯤꯄꯥ ꯑꯃꯈꯛ ꯃꯥꯒꯤ ꯃꯃꯥꯡꯗ ꯆꯤꯡꯂꯦꯝꯅ ꯐꯜꯂꯒ ꯂꯦꯞꯂꯤ꯫ ꯃꯤꯁꯨ ꯋꯥꯡ ꯆꯥꯎꯔꯗꯅ ꯌꯦꯡꯕ ꯐꯅ ꯑꯗꯨꯝ ꯅꯨꯡꯉꯥꯏ꯫ ꯑꯗꯨꯕꯨ ꯅꯤꯄꯥ ꯑꯗꯨꯒꯤ ꯃꯃꯤꯠ ꯃꯔꯧ ꯂꯩ꯫ ꯂꯥꯏꯖꯍꯦꯟꯕꯤꯒꯤ ꯁꯦꯅꯥꯄꯇꯤ ꯅꯨꯄꯤꯗꯨꯅ ꯂꯥꯏꯖꯍꯦꯟꯕꯤꯒꯤ ꯃꯅꯥꯀꯣꯡꯗ, "ꯅꯤꯄꯥꯁꯦ ꯋꯥꯍꯪ ꯌꯥꯎꯗꯕꯤ ꯑꯗꯨꯝ ꯊꯥꯈ꯭ꯔꯁꯤꯔ ꯃꯖꯥꯏꯕꯦꯝꯃ? ꯌꯦꯡꯕꯗ ꯃꯇꯤꯛ ꯃꯌꯥꯏ ꯂꯩꯅ ꯎꯏ꯫" ꯂꯥꯏꯖꯍꯦꯟꯕꯤꯗꯨ ꯅꯤꯄꯥꯗꯨꯗ ꯃꯨꯟꯅ ꯌꯦꯡꯂꯒ, "ꯃꯗꯨ ꯌꯥꯗꯦ꯫ ꯃꯔꯨ ꯑꯣꯏꯔꯤꯕꯁꯦ ꯃꯄꯥꯡꯒꯜ ꯀꯟꯕ ꯈꯛꯇ ꯅꯠꯇꯦ꯫ ꯋꯥꯈꯜ ꯂꯧꯁꯤꯡ ꯃꯇꯤꯛ ꯃꯌꯥꯏ ꯐꯅ ꯂꯩꯔꯕꯁꯨ ꯃꯤꯠꯌꯦꯡꯁꯦ ꯃꯕꯨꯛ ꯂꯨꯏ꯫" ꯃꯌꯥꯝꯗꯨ ꯇꯨꯃꯤꯟ ꯇꯨꯃꯤꯟꯅ ꯅꯤꯄꯥꯗꯨꯗ ꯂꯣꯏꯅ ꯌꯦꯡꯂꯒ ꯐꯝꯅꯔꯤ꯫ ꯑꯗꯨꯕꯨ ꯄꯤꯕꯥꯔꯦꯟꯗꯤ ꯅꯤꯡꯊꯧꯒꯤ ꯑꯍꯥꯡꯕ ꯈꯨꯕꯝꯗꯨꯗ ꯈꯣꯏꯗꯥꯅ ꯌꯦꯡꯂꯤ꯫ ꯂꯥꯏꯖꯍꯦꯟꯕꯤꯗꯨ ꯇꯞꯅ ꯐꯝꯊꯔꯒ ꯅꯤꯄꯥꯗꯨꯗ ꯃꯨꯟꯅ ꯌꯦꯡꯂꯒ, "ꯀꯔꯤꯒꯨꯝꯕ ꯅꯍꯥꯛꯅ ꯊꯕꯛ ꯑꯁꯤ ꯃꯥꯏ ꯄꯥꯛꯂꯕꯗꯤ ꯅꯍꯥꯛ ꯑꯍꯥꯟꯕꯗ ꯇꯧꯒꯗꯕ ꯑꯁꯤ ꯀꯔꯤꯅꯣ, ꯅꯤꯄꯥ?" ꯅꯤꯄꯥꯗꯨ ꯅꯣꯛꯐꯦꯠ ꯇꯧꯅ ꯂꯥꯏꯖꯍꯦꯟꯕꯤꯗ ꯌꯦꯡꯂꯒ, "ꯊꯕꯛꯁꯤ ꯑꯩꯅ ꯃꯥꯏ ꯄꯥꯛꯂꯕ ꯃꯇꯨꯡ ꯑꯩ ꯅꯤꯡꯊꯧ ꯅꯣꯡꯉꯥꯟꯕꯒ ꯃꯔꯨꯞ ꯍꯥꯟꯅ ꯁꯥꯟꯅꯒꯅꯤ꯫ ꯃꯍꯥꯛꯒ ꯂꯩꯕꯥꯛ ꯑꯅꯤꯒꯤ ꯑꯐꯕ ꯃꯔꯤ ꯍꯥꯟꯅ ꯁꯦꯝꯒꯠꯀꯅꯤ꯫ ꯃꯖꯥꯏꯕꯦꯝꯃꯒ ꯂꯨꯍꯣꯡꯕ ꯄꯥꯝꯖꯗꯦ꯫ ꯑꯇꯣꯞꯄ ꯂꯩꯕꯥꯛꯀꯤ ꯃꯖꯥꯏꯕꯦꯝꯃ ꯑꯃ ꯂꯧꯔꯒ ꯂꯩꯕꯥꯛ ꯑꯗꯨꯒꯁꯨ ꯑꯐꯕ ꯃꯔꯤ ꯊꯝꯕ ꯄꯥꯝꯃꯤ꯫ ꯃꯖꯥꯏꯕꯦꯝꯃꯗꯤ ꯄꯥꯝꯖꯗꯦ꯫ ꯅꯤꯡꯊꯧ ꯈꯨꯕꯝ ꯄꯥꯝꯃꯤ ꯑꯩꯒꯤꯗꯤ꯫" ꯍꯩꯁꯤꯡꯅ ꯈꯨꯝꯂꯦ ꯈꯟꯖꯔꯤꯕ ꯅꯨꯄꯥ ꯑꯗꯨꯒꯤ ꯄꯥꯎꯈꯨꯝ ꯑꯗꯨ ꯂꯥꯏꯖꯍꯦꯟꯕꯤꯗꯗꯤ ꯌꯥꯝꯅ ꯎꯁꯤꯠꯇꯕ ꯑꯣꯏꯈ꯭ꯔꯦ꯫ ꯂꯥꯏꯖꯍꯦꯟꯕꯤꯗꯨ ꯅꯤꯄꯥ ꯑꯗꯨꯗ ꯌꯥꯝꯅ ꯁꯥꯎꯅꯤꯡꯂꯝꯃꯤ꯫ ꯑꯗꯨꯒ ꯇꯤꯜꯂꯤꯕ ꯃꯤꯌꯥꯝꯗꯨꯁꯨ ꯅꯤꯄꯥ ꯑꯗꯨꯅ ꯂꯥꯏꯖꯍꯦꯟꯕꯤꯗ ꯏꯀꯥꯏ ꯈꯨꯝꯅꯗꯕꯒꯤ ꯄꯥꯎꯈꯨꯝ ꯄꯤꯔꯤꯕꯗꯨ ꯇꯥꯕꯗ ꯃꯌꯥꯝ ꯃꯔꯛꯇꯒꯤ ꯅꯤꯄꯥ ꯑꯃꯅ ꯂꯥꯎꯔꯛꯏ, "ꯃꯤꯌꯥꯝꯒꯤ ꯑꯐꯕ ꯃꯤꯍꯨꯠ ꯈꯜꯂꯤꯕ ꯂꯩꯕꯥꯛ ꯑꯁꯤꯒꯤ ꯂꯨꯆꯤꯡꯕꯤ ꯑꯃꯗ ꯑꯗꯨꯛ ꯏꯀꯥꯏ ꯈꯨꯝꯅꯗꯕ ꯄꯥꯎꯈꯨꯝ! ꯅꯍꯥꯛꯅ ꯁꯤꯡꯅ ꯄꯥꯎꯈꯨꯝꯂꯦ ꯈꯟꯖꯔꯤꯕ ꯄꯥꯎꯈꯨꯝ ꯑꯗꯨ ꯂꯩꯕꯥꯛ ꯃꯤꯌꯥꯝꯕꯨ ꯁꯤꯡꯅꯕꯅꯤ, ꯎꯁꯤꯠꯇꯕꯅꯤ꯫ ꯊꯕꯛ ꯃꯥꯏ ꯄꯥꯛꯇ꯭ꯔꯤꯉꯩ ꯉꯛꯆꯥꯎ ꯊꯦꯛꯄꯅꯤ, ꯅꯥꯄꯜ ꯀꯥꯕꯅꯤ꯫" ꯅꯨꯄꯤ ꯑꯃꯅ, "ꯑꯁꯨꯛ ꯀꯨꯏꯕ ꯃꯇꯝꯁꯤ ꯑꯐꯕ ꯅꯤꯡꯊꯧ ꯈꯟꯅꯕꯒꯤꯗꯃꯛ ꯃꯖꯥ ꯏꯕꯦꯝꯃ ꯃꯍꯥꯛꯅ ꯐꯥꯎ ꯏꯅꯤꯡꯊꯧ ꯑꯅꯤꯅ ꯐꯝꯂꯝꯕ ꯅꯤꯡꯊꯧ ꯈꯨꯐꯝꯁꯦ ꯃꯖꯥ ꯏꯕꯦꯝꯃꯅ ꯃꯈꯨꯠꯅ ꯐꯥꯎꯕ ꯁꯣꯛꯇꯅ ꯉꯥꯛ ꯁꯦꯟꯅꯖꯔꯤꯕ ꯑꯁꯤꯒꯤ ꯃꯔꯝꯁꯦ ꯅꯍꯥꯛꯅ ꯅꯤꯡꯊꯧ ꯑꯣꯏꯔꯕꯁꯨ ꯃꯖꯥ ꯏꯕꯦꯝꯃꯒꯤ ꯃꯍꯩꯗꯤ ꯐꯪꯂꯣꯏ꯫ ꯃꯖꯥ ꯏꯕꯦꯝꯃ ꯂꯩꯕꯥꯛ ꯃꯊꯪꯒꯥ ꯑꯣꯟꯒꯅꯤ꯫ ꯃꯍꯥꯛꯀꯤ ꯀꯨꯁꯤꯗ ꯂꯩꯕꯥꯛ ꯄꯥꯟꯒꯅꯤ꯫" ꯃꯌꯥꯝꯗꯨ ꯅꯤꯄꯥ ꯑꯗꯨꯗ ꯑꯄꯥꯏ ꯑꯄꯥꯏꯕ ꯄꯣꯠ ꯀꯌꯥ ꯊꯣꯝꯖꯤꯟꯅꯔꯛꯏ꯫ ꯅꯤꯄꯥ ꯑꯗꯨ ꯃꯈꯨꯠ ꯈꯜꯂꯒ ꯃꯁꯥ ꯉꯥꯛꯊꯣꯛꯆꯔꯝꯃꯤ꯫ ꯂꯥꯏꯖꯍꯦꯟꯕꯤꯗꯨ ꯅꯤꯄꯥꯗꯨꯗ ꯁꯥꯎꯅ ꯌꯦꯡꯂꯤ꯫ ꯂꯥꯏꯖꯍꯦꯟꯕꯤ ꯃꯀꯣꯛ ꯌꯥꯝꯅ ꯁꯥꯔꯝꯃꯤ꯫ ꯍꯟꯗꯛꯇꯤ ꯃꯤ ꯑꯃꯠꯇ ꯊꯥꯕ ꯉꯝꯂꯔꯣꯏ ꯈꯜꯂꯨꯕꯗ꯫ ꯅꯨꯃꯤꯗꯥꯡꯅꯤ꯫ ꯄꯤꯕꯥꯔꯦꯟꯗꯨ ꯃꯥꯒꯤ ꯍꯥꯟꯅꯒꯤ ꯁꯪꯇꯞꯇꯨꯗ ꯐꯝꯂꯒ, "ꯌꯥꯝꯅ ꯁꯥꯊꯤꯕ ꯅꯨꯄꯤꯅꯤ꯫ ꯑꯩꯅ ꯐꯅ ꯊꯧꯅꯥ ꯂꯩꯗꯨꯅꯁꯨ ꯄꯥꯎꯈꯨꯝ ꯑꯃ ꯁꯣꯏꯕꯗ ꯉꯁꯤ ꯃꯤꯌꯥꯝꯒꯤ ꯃꯤꯆꯩ ꯋꯥ ꯆꯥꯕ ꯈꯛꯇ ꯅꯠꯇꯅ ꯀꯩꯁꯨꯝꯁꯪꯗ ꯊꯝꯕ ꯐꯥꯎ ꯌꯥꯏ ꯃꯥꯒꯤ ꯃꯑꯣꯡꯁꯦ꯫ ꯑꯗꯨꯅ ꯑꯩ ꯃꯁꯤ ꯌꯥꯎꯔꯔꯣꯏꯗ꯫ ꯑꯩ ꯈꯨꯟꯗ ꯍꯟꯈꯤꯕꯅ ꯐꯔꯅꯤ꯫" ꯁꯣꯝꯗ ꯃꯥꯏꯄꯥꯛꯇꯨ ꯀꯣꯅꯨꯡꯒꯤ ꯊꯣꯡ ꯉꯥꯛꯂꯤꯉꯩ ꯂꯥꯏꯖꯍꯦꯟꯕꯤꯗꯨ ꯃꯇꯣꯝꯇ ꯊꯣꯛꯂꯛꯏ꯫ ꯂꯥꯏꯖꯍꯦꯟꯕꯤꯗꯨ ꯊꯣꯡ ꯃꯅꯥꯛꯇ ꯂꯦꯞꯂꯒ, "ꯃꯥꯏꯄꯥꯛ!" ꯃꯥꯏꯄꯥꯛꯇꯨ ꯐꯝꯂꯒ ꯂꯩꯔꯝꯕꯅꯤ, ꯑꯗꯨꯕꯨ ꯂꯥꯏꯖꯍꯦꯟꯕꯤꯅ ꯑꯁꯨꯝꯅ ꯊꯣꯛꯂꯛꯇꯨꯅ ꯃꯥꯏꯄꯥꯛꯄꯨ ꯃꯁꯛ ꯈꯪꯅ ꯀꯧꯔꯛꯄꯗꯨꯗ ꯃꯥꯏꯄꯥꯛꯇꯨ ꯐꯨꯛ ꯂꯥꯎꯅ ꯂꯦꯞꯈꯠꯂꯒ, "ꯃꯖꯥꯏꯕꯦꯝꯃꯕꯨ, ꯏꯁ, ꯑꯣꯟꯊꯣꯛꯅ ꯊꯥꯖꯗꯅ ꯅꯨꯃꯤꯗꯥꯡꯁꯤꯗ, ꯀꯔꯤ ꯑꯋꯥꯠꯄ ꯂꯩꯔꯦ ꯃꯖꯥꯏꯕꯦꯝꯃ?" "ꯅꯍꯥꯛꯅ ꯑꯩꯒꯤ ꯑꯋꯥꯕ ꯋꯥꯈꯜꯁꯦ ꯑꯃꯨꯛꯇ ꯀꯣꯛꯍꯜꯂꯨ꯫ ꯑꯇꯣꯞꯄ ꯂꯩꯕꯥꯛꯁꯤꯡꯒꯤ ꯃꯃꯥꯡꯗ ꯑꯩꯒꯤ ꯃꯥꯏ ꯑꯃꯨꯛꯇ ꯉꯥꯛꯍꯜꯂꯨ꯫ ꯑꯩꯒꯤ ꯅꯤꯡꯊꯧ ꯈꯨꯕꯝꯁꯦ ꯑꯩꯅ ꯍꯤꯡꯂꯤꯉꯩ ꯃꯇꯤꯛ ꯆꯥꯕ ꯃꯤꯑꯣꯏ ꯑꯃꯗ ꯑꯃꯨꯛꯇ ꯈꯨꯠꯁꯤꯟꯅꯔꯝꯕ ꯄꯥꯝꯃꯤ꯫ ꯑꯀꯣꯟꯕꯒꯤ ꯅꯤꯄꯥ ꯑꯗꯣ ꯊꯧꯅꯥ ꯂꯩ, ꯑꯗꯨꯕꯨ ꯅꯤꯄꯥ ꯑꯗꯨꯒꯤ ꯃꯤꯠꯌꯦꯡ, ꯃꯤꯅꯣꯛ, ꯃꯥꯒꯤ ꯄꯥꯎꯈꯨꯝ ꯑꯩꯕꯨ ꯀꯌꯥꯗ ꯎꯁꯤꯠꯇ꯭ꯔꯤꯕ꯫ ꯑꯩꯕꯨ ꯅꯨꯄꯤꯅꯤ ꯍꯥꯏꯕꯒꯤꯔ ꯃꯥꯒꯤꯗꯣ? ꯃꯍꯥꯛꯅ ꯊꯕꯛ ꯃꯥꯏ ꯄꯥꯛꯂꯕꯁꯨ ꯂꯩꯕꯥꯛ ꯑꯁꯤꯗꯤ ꯀꯥꯡꯈꯣꯡ ꯆꯥꯏꯔꯒꯅꯤ꯫ ꯃꯍꯥꯛꯅ ꯊꯕꯛ ꯃꯥꯏ ꯄꯥꯛꯂꯦ ꯈꯜꯂꯒꯁꯨ, ꯃꯥꯅ ꯅꯤꯡꯊꯧ ꯑꯣꯏꯔꯦ ꯈꯜꯂꯒꯁꯨ, ꯂꯩꯕꯥꯛ ꯋꯥꯒꯅꯤ, ꯌꯦꯛꯅꯕ ꯂꯩꯔꯛꯀꯅꯤ꯫ ꯑꯩꯅ ꯍꯥꯏꯗꯣꯛꯄ ꯉꯝꯗꯕ ꯅꯤꯄꯥ ꯑꯗꯨꯒꯤ ꯐꯠꯇꯕ ꯑꯔꯣꯟꯕ ꯈꯔ ꯑꯩꯅ ꯎꯕ ꯉꯝꯃꯤ꯫" "ꯑꯣ, ꯍꯣꯏ, ꯃꯖꯥ ꯏꯕꯦꯝꯃ꯫ ꯑꯗꯣ ꯑꯩꯕꯨ ꯃꯖꯥ ꯏꯕꯦꯝꯃꯒꯤ ꯀꯔꯤ ꯃꯇꯦꯡ ꯄꯥꯡꯖꯧ ꯍꯥꯏꯕꯅꯣ ꯍꯦꯛꯇ ꯇꯥꯛꯄꯤꯌꯨ꯫ ꯋꯥꯐꯝ ꯑꯃꯅ, ꯅꯤꯄꯥ ꯑꯗꯨꯅ ꯊꯕꯛ ꯑꯁꯤ ꯃꯥꯏ ꯄꯥꯛꯀꯅꯤ ꯍꯥꯏꯕꯒꯤ ꯊꯣꯏꯅ ꯊꯥꯖꯅꯤꯡꯉꯥꯏ ꯂꯩꯇꯦ, ꯃꯖꯥ ꯏꯕꯦꯝꯃ꯫ ꯆꯤꯟꯗ ꯃꯥꯏ ꯄꯥꯛꯈ꯭ꯔꯕ ꯃꯤꯑꯣꯏ ꯑꯃꯠꯇꯅ ꯊꯕꯛ ꯑꯣꯏꯅ ꯃꯥꯏ ꯄꯥꯛꯄ ꯂꯩꯈꯤꯗ꯭ꯔꯦ ꯃꯥꯂꯦꯝꯁꯤꯗ꯫ ꯑꯗꯣ ꯃꯥꯗꯤ ꯊꯕꯛꯁꯤ ꯆꯥꯡꯌꯦꯡꯗ꯭ꯔꯤꯉꯩꯗ ꯃꯥꯏ ꯄꯥꯛꯈ꯭ꯔꯦ꯫ ꯍꯜꯂꯒ ꯀꯣꯠꯂꯒ ꯊꯤꯕꯤꯌꯨ꯫ ꯂꯩꯅꯨꯡꯗ ꯃꯅꯤ ꯃꯨꯛꯇꯥ ꯁꯣꯏꯗꯅ ꯂꯩꯔꯝꯒꯅꯤ꯫ ꯃꯤꯠꯅ ꯎꯕ ꯉꯝꯗꯕ ꯃꯇꯤꯛ ꯃꯌꯥꯏ ꯑꯁꯤꯅꯤ ꯌꯥꯝꯅ ꯃꯇꯤꯛ ꯀꯜꯂꯤꯕꯁꯤ, ꯃꯖꯥ ꯏꯕꯦꯝꯃ꯫" ꯂꯥꯏꯖꯍꯦꯟꯕꯤꯗꯨ ꯃꯥꯏꯄꯥꯛꯀꯤ ꯋꯥꯐꯝꯗꯨ ꯀꯔꯤ ꯍꯥꯏꯅꯤꯡꯂꯤꯕꯅꯣ ꯍꯥꯏꯕ ꯃꯥ ꯈꯪꯂꯤꯕꯅꯤ꯫ ꯅꯥꯀꯟꯗꯒꯤ ꯊꯣꯉꯥꯛꯄ ꯑꯍꯟꯗꯨ ꯐꯝꯅ ꯐꯝꯅ, "ꯃꯤꯑꯣꯏ ꯑꯃ ꯂꯩ꯫ ꯃꯤꯠꯅ ꯀꯨꯞꯄꯗ ꯀꯩꯖꯥꯎ 10 ꯐꯥꯔꯒ ꯃꯥꯒꯤ ꯈꯣꯡꯂꯣꯏ ꯑꯣꯏꯅ ꯁꯤꯖꯤꯟꯅꯕ ꯉꯝꯕ, ꯇꯥꯏꯕꯪ ꯃꯤꯒꯤ ꯃꯄꯣꯛ ꯃꯥꯟꯗꯕ, ꯂꯥꯏꯅ ꯄꯣꯛꯂꯒ ꯇꯥꯏꯕꯪ ꯃꯤꯔꯛꯇ ꯊꯝꯂꯝꯕ ꯃꯥꯟꯕ ꯄꯤꯕꯥꯔꯦꯟꯕꯨꯅꯤ ꯃꯖꯥ ꯏꯕꯦꯝꯃꯅ ꯃꯥꯏꯄꯥꯛ ꯅꯉꯣꯟꯗꯒꯤ ꯃꯇꯦꯡ ꯅꯤꯔꯤꯕꯁꯦ꯫ ꯆꯌꯣꯜ ꯑꯃ ꯍꯦꯟꯅ ꯆꯥꯛ ꯆꯥꯗꯕ ꯉꯝꯕ, ꯊꯛꯁꯤ ꯈꯥꯁꯤ, ꯊꯧꯒꯜꯂꯣꯟ ꯋꯥꯠꯇꯕ, ꯑꯋꯥ ꯑꯅꯥ ꯇꯥꯔꯕ ꯃꯤꯑꯣꯏ ꯂꯤꯁꯤꯡ ꯀꯌꯥꯕꯨ ꯆꯍꯤ ꯂꯤꯁꯥꯡ ꯁꯤꯠꯅ ꯃꯇꯦꯡ ꯄꯥꯡꯗꯨꯅ ꯉꯥꯛꯄꯤ ꯁꯦꯟꯕꯤꯔꯛꯂꯕ ꯃꯍꯥꯛꯀꯤ ꯄꯣꯛꯐꯝ ꯈꯨꯜ ꯑꯗꯨꯕꯨ ꯆꯍꯤ ꯀꯌꯥ ꯂꯝꯕꯤ ꯊꯣꯡ ꯁꯦꯝꯒꯠꯅꯕ ꯍꯣꯠꯅꯕꯇ ꯅꯠꯇꯅ ꯂꯧꯎ ꯁꯤꯡꯎ ꯇꯧꯕꯗ ꯁꯤꯖꯤꯟꯅꯅꯕ ꯁꯥ ꯁꯟ ꯀꯌꯥ ꯌꯣꯛꯈꯠꯇꯨꯅ ꯈꯨꯟꯖꯥ ꯏꯃꯨꯡ ꯀꯌꯥꯒꯤ ꯃꯇꯦꯡ ꯄꯥꯡꯂꯤꯕ ꯃꯤꯌꯥꯝꯒꯤꯗꯃꯛ ꯃꯍꯥꯛ ꯀꯅꯥꯅꯣ ꯀꯥꯎꯔꯕ, ꯃꯥꯒꯤ ꯊꯕꯛ ꯁꯤꯡꯊꯥꯕꯒꯤ ꯂꯣꯏꯕ ꯅꯥꯏꯔꯔꯣꯏꯗꯕ, ꯃꯍꯥꯛ ꯂꯥꯛꯄꯗ ꯈꯨꯟꯖꯥꯁꯤꯡꯅ ꯆꯦꯟꯁꯤꯟ ꯆꯦꯟꯁꯤꯟꯗꯨꯅ ꯀꯞꯇꯨꯅ ꯀꯣꯟꯗꯨꯅ ꯃꯀꯣꯛꯇ ꯅꯥꯟꯊꯕꯤꯕꯁꯤꯅ ꯃꯍꯥꯛꯀꯤ ꯊꯕꯛꯀꯤ ꯃꯍꯩ ꯐꯪꯖꯔꯦ ꯈꯟꯖꯔꯤꯕ ꯑꯩꯈꯣꯏꯒꯤ ꯄꯤꯕꯥꯔꯦꯟ꯫ ꯑꯍꯜ ꯑꯣꯏꯔꯕ ꯑꯩꯁꯨ ꯃꯍꯥꯛꯀꯤ ꯃꯇꯦꯡꯅ ꯀꯣꯅꯨꯡ ꯑꯁꯤꯗ ꯏꯁꯥꯒ ꯆꯥꯟꯅꯕ ꯊꯣꯡ ꯉꯥꯛꯄꯒꯤ ꯊꯕꯛ ꯑꯁꯤ ꯐꯪꯖꯔꯤꯕꯅꯤ꯫ ꯃꯍꯥꯛꯅ ꯅꯨꯃꯤꯠ 9ꯅꯤ ꯆꯨꯞꯅ ꯃꯐꯝ ꯑꯁꯤ ꯐꯥꯎꯕ ꯑꯩꯕꯨ ꯏꯔꯣꯏꯗ ꯍꯥꯞꯄꯒ ꯄꯨꯕꯤꯔꯛꯈꯤ꯫ ꯑꯗꯨꯒ ꯃꯍꯥꯛꯀꯤ ꯃꯇꯦꯡꯅ ꯃꯖꯥ ꯏꯕꯦꯝꯃꯒꯤ ꯀꯣꯅꯨꯡꯗ ꯃꯔꯥꯏꯕꯛ ꯊꯤꯔꯕꯤ ꯅꯨꯄꯤ ꯀꯌꯥ ꯀꯣꯅꯨꯡꯗ ꯁꯤꯟꯐꯝ ꯑꯃꯃꯝ ꯐꯪꯖꯗꯨꯅ ꯊꯕꯛ ꯇꯧꯖꯔꯤ꯫ ꯃꯍꯥꯛꯅ ꯆꯤꯟ ꯀꯥꯡꯕꯤꯔꯛꯀꯅꯨ, ꯃꯍꯥꯛꯄꯨ ꯃꯁꯛ ꯈꯪꯕꯤꯔꯛꯀꯅꯨ, ꯇꯧꯕꯤꯃꯜ ꯎꯠꯄꯤꯔꯛꯀꯅꯨ ꯍꯥꯏꯕꯒꯤꯅꯤ ꯑꯩꯈꯣꯏꯅ ꯃꯍꯥꯛꯄꯨ ꯃꯁꯛ ꯈꯪꯗ꯭ꯔꯤꯕꯁꯦ꯫ ꯃꯖꯥ ꯏꯕꯦꯝꯃꯒꯤ ꯂꯥꯟꯃꯤ ꯀꯌꯥꯒꯤ ꯃꯔꯛꯇ ꯂꯥꯟ ꯍꯩꯕ, ꯍꯩꯊꯣꯏ ꯁꯤꯡꯊꯣꯏꯕ ꯃꯤꯑꯣꯏ 3000 ꯏꯕꯦꯝꯃꯅ ꯇꯣꯈꯥꯏꯅ ꯊꯝꯂꯤꯕꯗꯣ ꯏꯆꯥ ꯄꯤꯕꯥꯔꯦꯟꯅ ꯂꯥꯟꯒꯤ ꯁꯔꯤꯠ ꯁꯔꯥ ꯃꯇꯤꯛ ꯆꯥꯅ ꯂꯣꯏꯅ ꯇꯝꯕꯤꯔꯕ ꯃꯇꯨꯡ ꯏꯕꯦꯝꯃꯒꯤ ꯃꯅꯥꯛꯇ ꯊꯥꯈꯤꯕ ꯑꯩꯈꯣꯏꯒꯤ ꯈꯨꯟꯒꯤ ꯅꯍꯥ ꯉꯥꯛꯇꯅꯤ꯫ ꯃꯍꯥꯛꯇꯤ ꯃꯤꯕꯨ ꯇꯣꯛꯈ꯭ꯔꯒ ꯑꯉꯥꯎꯕ ꯏꯔꯣꯏ 200ꯕꯨ ꯃꯇꯣꯝꯇꯅ ꯐꯥꯔꯒ ꯐꯨꯊꯕ ꯉꯝꯕ ꯅꯍꯥꯅꯤ꯫ ꯃꯤ 500 600 ꯀꯥꯏꯁꯤꯗꯤ ꯃꯤꯠꯅ ꯀꯨꯞꯄꯗ ꯌꯥꯝ ꯂꯥꯏꯅ ꯂꯣꯏꯁꯤꯟꯕ ꯉꯝꯕ ꯏꯆꯥꯅꯤꯗ꯫ ꯅꯣꯏꯒꯤ ꯉꯁꯥꯏꯒꯤ ꯊꯕꯛ ꯄꯥꯡꯊꯣꯛꯇ꯭ꯔꯤꯉꯩ ꯅꯤꯡꯊꯧ ꯍꯥꯟꯅ ꯑꯣꯏꯕ ꯅꯤꯄꯥꯗꯨꯕꯨ ꯃꯥꯕꯨ ꯌꯥꯝꯂꯕꯗ ꯃꯤꯑꯣꯏ 50ꯒ ꯄꯥꯟꯅꯕ ꯉꯝꯒꯗ꯭ꯔꯣ? ꯑꯩꯗꯤ ꯀꯨꯝꯍꯩ ꯑꯃꯗꯨꯝ ꯁꯤꯜꯂꯒ ꯃꯗꯨ ꯑꯃꯨꯛꯇꯁꯨ ꯄꯥꯡꯊꯣꯛꯅꯤꯡꯂꯤꯅꯦ꯫ ꯁꯦꯅꯥꯄꯇꯤ ꯐꯝ ꯄꯤꯅꯤ ꯂꯥꯎꯊꯣꯛꯂꯒ꯫ ꯀꯥꯟꯅꯗꯦ, ꯑꯩꯈꯣꯏ ꯄꯤꯕꯥꯔꯦꯟꯒꯤ ꯋꯥꯔꯤ ꯇꯧꯁꯤ꯫" ꯂꯥꯏꯖ ꯍꯦꯟꯕꯤꯅ ꯋꯥꯔꯧꯅ, "ꯃꯥꯒꯤ ꯑꯁꯣꯏꯕꯅꯤ ꯃꯗꯨ ꯈꯨꯔꯥ꯫ ꯃꯁꯥꯒꯤ ꯃꯇꯤꯛ ꯂꯣꯠꯁꯤꯟꯖꯔꯨꯕꯒꯤ ꯃꯥꯡꯖꯕꯅꯤ꯫" ꯃꯥꯏꯄꯥꯛꯅ, "ꯃꯖꯥ ꯏꯕꯦꯝꯃꯒꯤ ꯃꯤꯍꯨꯟꯗꯨꯗ ꯏꯇꯥꯎꯗꯨ ꯀꯤꯈ꯭ꯔꯦ꯫ ꯑꯗꯨꯒꯤꯅꯤ ꯃꯖꯥ ꯏꯕꯦꯝꯃ꯫ ꯇꯁꯦꯡꯅ ꯃꯥꯗꯤ ꯅꯤꯡꯊꯧ ꯈꯨꯐꯝꯒꯤ ꯆꯥꯡꯌꯦꯡꯁꯤ ꯌꯥꯎꯕ ꯂꯥꯛꯆꯈꯤꯕ ꯏꯇꯥꯎꯅꯤ꯫" "ꯅꯣꯏ ꯏꯇꯥꯎꯗꯨ ꯍꯧꯖꯤꯛ ꯀꯥꯏꯗ ꯂꯩꯒꯦ?" ꯉꯥꯏꯍꯥꯛꯀꯤ ꯃꯇꯨꯡꯅꯤ ꯄꯤꯕꯥꯔꯦꯟꯗꯨ ꯂꯥꯏꯖ ꯍꯦꯟꯕꯤꯒꯤ ꯃꯥꯡꯗ ꯈꯨꯎ ꯅꯥꯝꯃ ꯀꯨꯟꯅ ꯃꯈꯨꯠ ꯌꯦꯠꯇꯨ ꯊꯕꯥꯛꯇ ꯊꯝꯗꯨꯅ ꯂꯥꯏꯖ ꯍꯦꯟꯕꯤꯗ ꯃꯉꯛ ꯅꯣꯟꯗꯨꯅ ꯂꯩꯕꯥꯛ ꯑꯃꯒꯤ ꯂꯨꯆꯤꯡꯕꯤ ꯑꯃꯗ ꯎꯠꯐꯝ ꯊꯣꯛꯄ ꯊꯧꯒꯜꯂꯣꯟ ꯎꯠꯂꯒ ꯐꯝꯂꯤ꯫ ꯃꯆꯤ ꯂꯦꯡꯗꯅ, ꯋꯥꯍꯩ ꯑꯃꯐꯥꯎ ꯀꯥꯡꯗꯅ ꯂꯥꯏꯖ ꯍꯦꯟꯕꯤꯕꯨ ꯌꯥꯝ ꯏꯀꯥꯏ ꯈꯨꯝꯅꯅ, "ꯌꯥꯔꯦ ꯅꯤꯄꯥ, ꯀꯨꯏꯃꯟꯈ꯭ꯔꯦ ꯐꯝꯂꯤꯕꯗꯣ꯫ ꯊꯕꯛꯁꯤ ꯃꯥꯏ ꯑꯃꯨꯛꯇ ꯄꯥꯛꯍꯜꯂꯨ ꯅꯪꯅ꯫ ꯈꯨꯗꯣꯡꯆꯥꯕꯁꯦ ꯅꯍꯥꯛꯀꯤ ꯄꯥꯏꯔꯩ ꯂꯧꯁꯤꯡꯅ ꯑꯃꯨꯛꯇ ꯃꯨꯟꯕꯤꯌꯨ꯫ ꯅꯤꯡꯊꯧ ꯈꯨꯕꯝꯁꯦ ꯑꯃꯨꯛꯇ ꯃꯦꯟꯁꯤꯜꯂꯨ ꯅꯍꯥꯛꯅ꯫" "ꯃꯖꯥ ꯏꯕꯦꯝꯃꯒꯤ ꯃꯪꯂꯥꯟ ꯇꯣꯜꯂꯕ ꯅꯅꯥꯏꯅ ꯁꯣꯏꯗꯅ ꯅꯤꯡꯕ ꯊꯨꯡꯍꯟꯖꯒꯦ꯫" ꯂꯥꯏꯖ ꯍꯦꯟꯕꯤꯕꯨ ꯀꯔꯝꯅ ꯂꯣꯏꯅꯒꯅꯤ ꯈꯪꯂꯕ ꯄꯤꯕꯥꯔꯦꯟꯒꯤ ꯊꯧꯒꯜꯂꯣꯟꯗ ꯂꯥꯏꯖ ꯍꯦꯟꯕꯤꯗꯨ ꯄꯤꯕꯥꯔꯦꯟꯗ ꯀꯥꯏꯔꯨꯔꯕ ꯃꯪꯂꯥꯜ ꯑꯃꯗꯤ ꯁꯥꯒꯠꯆꯔꯝꯃꯤ꯫ ꯂꯥꯏꯖ ꯍꯦꯟꯕꯤꯁꯨ ꯃꯆꯤꯟꯗꯤ ꯊꯣꯛꯇ ꯃꯥꯒꯤ ꯊꯃꯣꯏꯗ, "ꯅꯍꯥꯛꯀꯤ ꯄꯨꯛꯆꯦꯜ ꯈꯪꯈ꯭ꯔꯦ꯫ ꯑꯍꯥꯟꯕ ꯎꯈꯤꯕ ꯅꯨꯃꯤꯠꯇꯨꯗ ꯑꯩꯅ ꯅꯍꯥꯛꯀꯤ ꯅꯒꯨꯟ ꯇꯧꯕ ꯉꯝꯕꯁꯨ ꯑꯩꯅ ꯁꯒꯣꯜ ꯂꯥꯟꯃꯤꯗꯒꯤ ꯑꯃꯨꯛꯀ ꯈꯪꯈ꯭ꯔꯦ꯫ ꯑꯗꯨꯒ ꯉꯁꯤꯅ ꯍꯦꯟꯅ ꯑꯃꯨꯛ ꯃꯄꯨꯡ ꯐꯥꯅ ꯈꯪꯂꯦ ꯅꯍꯥꯛ ꯀꯅꯥꯅꯣ ꯍꯥꯏꯕ꯫" ꯍꯧꯖꯤꯛ ꯄꯤꯕꯥꯔꯦꯟꯅ ꯆꯪꯂꯛꯂꯤꯕꯁꯤ ꯅꯤꯡꯊꯧ ꯅꯣꯡꯉꯥꯟꯕꯒꯤ ꯎꯃꯪꯗꯨꯒꯤ ꯃꯅꯨꯡꯗꯅꯤ꯫ ꯅꯤꯡꯊꯧ ꯅꯣꯡꯉꯥꯟꯕꯗꯨ ꯎꯃꯪꯗꯨꯒꯤ ꯃꯄꯥꯜꯗ ꯄꯤꯕꯥꯔꯦꯜꯗ ꯌꯦꯡꯅ ꯌꯦꯡꯅ ꯁꯒꯣꯜ ꯗꯣꯂꯥꯏꯗꯒꯤ ꯀꯨꯝꯊꯔꯛꯇꯨꯅ, "ꯃꯁꯥꯗ ꯑꯀꯤꯕ ꯑꯃꯠꯇ ꯌꯥꯎꯗꯅ ꯍꯦꯛꯇ ꯆꯪꯁꯤꯟꯈꯤꯅꯤ ꯅꯍꯥꯁꯦ꯫ ꯂꯩꯕꯥꯛ ꯀꯌꯥꯒꯤ ꯍꯩꯊꯣꯏ ꯁꯤꯡꯊꯣꯏꯕ ꯃꯤꯑꯣꯏ ꯃꯔꯤ ꯑꯁꯤꯕ ꯌꯥꯎꯕꯇ ꯅꯠꯇꯅ ꯍꯧꯖꯤꯛ ꯃꯤꯑꯣꯏ ꯑꯅꯤ ꯑꯃꯁꯨ ꯉꯥꯎꯗꯨꯅ ꯂꯥꯏꯀꯠꯅꯔꯤ ꯑꯩꯒꯤ ꯀꯣꯅꯨꯡꯗ꯫ ꯑꯗꯨꯒ ꯅꯍꯥꯁꯤꯗꯤ ꯊꯥꯡ ꯃꯆꯥꯁꯤꯒ ꯇꯦꯟ ꯃꯆꯥꯁꯤꯃꯒ꯫ ꯍꯦ ꯃꯇꯤꯛ ꯃꯒꯨꯟ ꯂꯩꯕ ꯅꯍꯥ, ꯀꯔꯤꯒꯨꯝꯕ ꯑꯩꯒꯤ ꯊꯥꯖꯕ ꯑꯁꯤ ꯅꯪꯅ ꯃꯥꯏ ꯄꯥꯛꯂꯕ, ꯅꯍꯥꯛꯇꯤ ꯍꯧꯔꯕꯅꯤ, ꯍꯧꯔꯕ꯫" ꯂꯥꯏꯖꯂꯦꯝꯕꯤꯅ ꯅꯤꯡꯊꯧ ꯅꯣꯡꯉꯥꯟꯕꯒꯤ ꯇꯨꯡꯗꯒꯤ, "ꯏꯅꯤꯡꯊꯧꯒꯤ ꯑꯀꯤꯕ ꯉꯁꯤ ꯍꯥꯏꯕ ꯅꯨꯃꯤꯠ ꯑꯁꯤꯗꯒꯤ ꯂꯣꯏꯅ ꯃꯥꯡꯂꯒꯅꯤ꯫" ꯅꯤꯡꯊꯧ ꯅꯣꯡꯉꯥꯟꯕꯒꯤ ꯁꯦꯅꯥꯄꯇꯤꯗꯨ ꯃꯔꯧ ꯂꯩꯅ ꯃꯣꯃꯣꯟ ꯅꯣꯛꯂꯤ, ꯎꯃꯪꯂꯣꯝꯗ ꯌꯦꯡꯂꯒ꯫ ꯂꯥꯟꯃꯤ ꯈꯔꯁꯨ ꯃꯖꯥꯏꯕꯦꯝꯃ ꯂꯥꯏꯖꯍꯦꯟꯕꯤꯗ ꯌꯦꯡꯂꯒ ꯑꯃꯒ ꯑꯃꯒ ꯌꯦꯡꯅꯔꯒ ꯃꯔꯧ ꯂꯩꯅ ꯅꯣꯛꯅꯔꯤ꯫ ꯉꯥꯏꯍꯥꯛꯀꯤ ꯃꯇꯨꯡ ꯁꯣꯝꯗ ꯄꯤꯕꯥꯔꯦꯟꯗꯣ ꯎꯃꯪ ꯃꯌꯥꯏꯗ ꯂꯦꯞꯂꯒ, "ꯎꯃꯪꯁꯤꯗꯗꯤ ꯀꯔꯤꯃꯠꯇ ꯂꯩꯇꯦꯅ꯫ ꯁꯤꯗꯤ ꯃꯤ ꯂꯩꯕ ꯌꯥꯕ ꯃꯐꯝꯁꯨ ꯑꯣꯏ꯫ ꯃꯣꯏꯅ ꯎꯃꯪꯁꯤꯗ ꯃꯤꯇ꯭ꯔꯪꯒꯤ ꯑꯗꯨ ꯑꯗꯥ ꯊꯣꯛꯏ ꯍꯥꯏꯔꯤꯕꯁꯤ, ꯎꯃꯪꯁꯤꯗꯤ ꯎꯆꯦꯛ ꯋꯥꯌꯥ, ꯁꯖꯤ, ꯊꯦꯕ, ꯑꯗꯨꯒ ꯑꯇꯩ ꯂꯝꯂꯛꯀꯤ ꯅꯥꯄꯤ ꯁꯤꯡꯅꯥꯡ ꯆꯥꯕ ꯏꯆꯝ ꯆꯝꯕ ꯁꯥ ꯉꯥꯛꯇꯅꯤ ꯂꯩꯔꯤꯕꯁꯤ꯫ ꯌꯣꯡ ꯈꯔꯒꯤ ꯃꯈꯣꯜ ꯇꯥꯔꯤꯕꯁꯤ ꯃꯉꯥꯏ꯫ ꯁꯤꯗꯤ ꯂꯥꯂꯣꯡ ꯑꯃ ꯁꯤꯜꯂꯦ꯫ ꯃꯖꯥꯏꯕꯦꯝꯃ꯫" ꯁꯣꯝꯗ ꯅꯤꯡꯊꯧ ꯅꯣꯡꯉꯥꯟꯕꯗꯣ ꯂꯥꯏꯖꯍꯦꯟꯕꯤꯗ ꯅꯣꯛꯂꯒ ꯑꯣꯟꯁꯤꯜꯂꯛꯏ, ꯑꯗꯨꯒ ꯌꯥꯝ ꯇꯞꯅ, "ꯂꯥꯏꯖꯍꯦꯟꯕꯤ, ꯅꯪꯒꯤ ꯃꯤ ꯑꯃꯗꯨꯗꯤ ꯏꯅꯥꯛ ꯈꯨꯟꯈ꯭ꯔꯦ꯫" ꯂꯥꯏꯖꯍꯦꯟꯕꯤꯗꯨ ꯆꯝꯅ ꯅꯣꯛꯂꯒ, "ꯑꯩꯒꯤ ꯃꯤ ꯍꯥꯏꯕꯗꯤ ꯅꯤꯡꯊꯧ?" "ꯍꯥꯏꯗꯤ, ꯑꯩꯅ ꯁꯅꯥ ꯈꯥꯎꯖꯥꯎ ꯑꯃ ꯄꯤꯔꯒ ꯆꯤꯟ ꯃꯦꯟꯈꯤꯕ ꯅꯪꯒꯤ ꯂꯧꯁꯤꯡ ꯂꯩꯕ ꯊꯧꯅꯥ ꯐꯕ ꯅꯤꯄꯥꯗꯣ, ꯃꯃꯥꯡꯗ ꯂꯥꯛꯂꯝꯕ ꯈꯣꯏꯕꯨꯝꯗꯣ꯫" ꯏꯅꯤꯡꯊꯧꯒꯤ ꯋꯥꯐꯝꯗꯣ ꯑꯩꯉꯣꯟꯗ ꯃꯌꯦꯛ ꯏꯁꯦꯡ ꯁꯦꯡꯗ꯭ꯔꯦ꯫ ꯅꯤꯡꯊꯧ ꯅꯣꯡꯉꯥꯟꯕꯒꯤ ꯁꯒꯣꯜ ꯗꯣꯂꯥꯏ ꯊꯧꯕꯗꯨꯅ, "ꯍꯩ ꯑꯄꯪꯕꯤ ꯅꯨꯄꯤ, ꯄꯨꯝꯅꯃꯛꯁꯤ ꯏꯅꯤꯡꯊꯧꯒꯤ ꯀꯨꯝꯍꯩ ꯂꯥꯂꯣꯡꯅꯤꯅꯦ꯫ ꯎꯃꯪꯁꯤꯗ ꯀꯔꯤꯁꯨ ꯂꯩꯇꯦ꯫ ꯑꯩꯈꯣꯏ ꯃꯁꯦꯜ ꯁꯥꯟꯅꯕ ꯀꯨꯝꯍꯩꯅꯤ꯫ ꯀꯗꯥꯏꯗꯒꯤ ꯀꯪꯐꯥꯜꯗ ꯈꯖꯤꯡꯅꯣ? ꯀꯗꯥꯏꯗꯒꯤ ꯄꯨꯛꯂꯥꯎꯕꯤꯅꯣ ꯍꯥ? ꯎꯃꯪꯁꯤꯗ ꯀꯔꯤꯁꯨ ꯂꯩꯇꯦ꯫ ꯈꯨꯗꯤꯡꯃꯛ ꯏꯅꯤꯡꯊꯧꯒꯤ ꯀꯨꯝꯍꯩ ꯂꯥꯂꯣꯡꯅꯤ ꯍꯥꯏꯔꯦꯗꯅ꯫" ꯍꯥꯏꯗꯤ? ꯅꯤꯡꯊꯧ ꯅꯣꯡꯉꯥꯟꯕꯗ ꯁꯒꯣꯜ ꯗꯣꯂꯥꯏ ꯊꯧꯕꯗꯨꯗ ꯅꯣꯛꯂꯒ ꯌꯦꯡꯂꯝꯕꯗꯒꯤ ꯁꯦꯅꯥꯄꯇꯤꯗ ꯅꯣꯛꯂꯒ ꯑꯃꯨꯛ ꯌꯦꯡꯂꯛꯏ꯫ ꯁꯦꯅꯥꯄꯇꯤꯅ, "ꯎꯃꯪꯁꯤꯗ ꯑꯇꯣꯞꯄ ꯂꯩꯕꯥꯛꯀꯤ ꯃꯤꯑꯣꯏ ꯀꯅꯥꯁꯨ ꯁꯤꯕ ꯂꯩꯇꯦ꯫ ꯑꯇꯣꯞꯄ ꯂꯩꯕꯥꯛꯀꯤ ꯃꯤꯑꯣꯏ ꯀꯅꯥꯁꯨ ꯂꯥꯛꯄ ꯂꯩꯇꯦ꯫ ꯑꯩꯈꯣꯏꯅ ꯑꯇꯣꯞꯄ ꯂꯩꯕꯥꯛ ꯃꯉꯥꯗ ꯈꯨꯅꯨ ꯆꯦꯕꯥꯎ ꯊꯥꯈꯤꯕꯁꯨ ꯇꯧꯗꯦ꯫ ꯑꯩꯈꯣꯏꯅ ꯁꯅꯥ ꯄꯤꯔꯒ ꯅꯦꯛꯄ ꯃꯤ ꯉꯥꯛꯇꯅꯤ꯫ ꯃꯃꯥꯡꯒꯤ ꯃꯤꯑꯣꯏ ꯃꯉꯥꯗꯣ, ꯑꯇꯣꯞꯄ ꯂꯩꯕꯥꯛꯀꯤ ꯃꯤꯑꯣꯏ ꯃꯉꯥ ꯁꯥꯈꯤꯕꯗꯣ, ꯎꯃꯪ ꯑꯁꯤꯗ ꯀꯅꯥꯁꯨ ꯆꯪꯕ ꯑꯃꯗꯤ ꯂꯥꯛꯄ ꯂꯩꯇꯦ꯫ ꯁꯨꯞꯅꯇꯪꯒꯤ ꯃꯖꯥ ꯏꯕꯦꯝꯃꯒꯤ ꯅꯍꯥ ꯑꯃ ꯃꯃꯥꯡꯗ ꯂꯥꯛꯂꯝꯃꯤ꯫ ꯑꯗꯨꯕꯨ ꯅꯤꯡꯊꯧꯅ ꯁꯅꯥ ꯈꯧꯖꯥꯎ ꯑꯃꯅ ꯋꯥ ꯃꯦꯜꯂꯒ ꯊꯥꯗꯣꯛꯈꯤꯕꯅꯤ꯫ ꯑꯔꯣꯟꯕ ꯑꯩꯈꯣꯏꯒꯤ ꯂꯥꯂꯣꯡ ꯃꯈꯣꯏ ꯃꯉꯥꯅ ꯈꯣꯏꯕꯨꯝꯗ ꯍꯥꯏꯗꯣꯛꯂꯝꯕꯒꯤ ꯑꯩꯈꯣꯏꯅ ꯈꯟꯕꯅ ꯑꯃ, ꯃꯖꯥ ꯏꯕꯦꯝꯃꯅ ꯇꯧꯊꯣꯔꯛꯄꯅ ꯑꯃ꯫ ꯃꯖꯥ ꯏꯕꯦꯝꯃꯕꯨ ꯏꯅꯤꯡꯊꯧꯅ ꯐꯥꯔꯒ ꯃꯖꯥ ꯏꯕꯦꯝꯃꯒꯤ ꯅꯤꯡꯊꯧ ꯄꯥꯟꯗꯕ ꯂꯩꯕꯥꯛ ꯑꯗꯨꯕꯨ ꯈꯨꯗꯨꯝ ꯆꯟꯕ ꯍꯥꯏꯕꯁꯤ ꯏꯅꯤꯡꯊꯧꯒꯤ ꯃꯪꯂꯥꯟꯅꯤ꯫ ꯅꯤꯡꯊꯧ ꯂꯩꯇꯕ ꯂꯩꯕꯥꯛꯄꯨ ꯂꯩꯕꯥꯛꯂꯥ? ꯂꯥꯏꯖꯍꯦꯟꯕꯤꯗꯨ ꯋꯥꯈꯜ ꯇꯔꯪ ꯆꯠꯂꯤ꯫ ꯃꯥꯅ ꯀꯣꯏꯅ ꯌꯦꯡꯈꯤꯕꯗ ꯃꯥꯒꯤ ꯂꯥꯟꯃꯤ ꯈꯔꯗꯨꯁꯨ ꯅꯤꯡꯊꯧ ꯅꯣꯡꯉꯥꯟꯕꯒꯤ ꯂꯥꯟꯃꯤꯁꯤꯡꯅ ꯃꯉꯛꯇ ꯊꯥꯡ ꯂꯣꯏꯅ ꯊꯝꯂꯒ ꯂꯩꯔꯝꯂꯦ꯫ ꯂꯥꯏꯖꯍꯦꯟꯕꯤꯅ, "ꯑꯣ, ꯅꯤꯡꯊꯧ ꯅꯣꯡꯉꯥꯟꯕ, ꯅꯪꯗꯤ ꯌꯥꯝꯅ ꯁꯤꯡꯅ ꯐꯠꯇꯦꯅ꯫ ꯑꯩꯒꯤ ꯂꯥꯟꯃꯤꯁꯤꯡꯁꯦ ꯊꯥꯗꯣꯛꯑꯣ, ꯑꯩ ꯍꯟꯈꯤꯅꯕ ꯇꯧꯒꯦ꯫ ꯑꯗꯨꯒ ꯎꯃꯪ ꯑꯁꯤꯗ ꯆꯪꯈꯤꯕ ꯑꯩꯒꯤ ꯈꯣꯡꯂꯣꯏ ꯑꯗꯨꯁꯨ ꯑꯃꯨꯛꯇ ꯀꯧꯊꯣꯛꯄꯤꯔꯛꯑꯣ꯫ ꯑꯩꯕꯨ ꯅꯨꯄꯤꯅꯤ ꯁꯣꯜꯂꯤ ꯍꯥꯏꯗꯨꯅ ꯂꯥꯏꯅ ꯈꯨꯗꯣꯡꯆꯥꯕ ꯂꯧꯒꯦ ꯈꯟꯒꯅꯨ꯫ ꯅꯔꯤꯜ ꯏꯔꯤꯜ ꯌꯦꯡꯊꯣꯛꯅꯁꯤ, ꯂꯥꯟ ꯑꯣꯏꯅ ꯁꯣꯛꯅꯁꯤ꯫ ꯅꯤꯡꯊꯧ ꯑꯃ ꯑꯣꯏꯅ ꯃꯗꯨ ꯅꯨꯄꯥ ꯊꯣꯛꯅ ꯌꯥꯎ꯫" ꯂꯥꯟꯃꯤꯁꯤꯡꯗꯨ ꯅꯣꯛꯂꯤ꯫ ꯂꯥꯏꯖꯍꯦꯟꯕꯤꯒꯤ ꯂꯥꯟꯃꯤ ꯈꯔꯗꯨꯗꯤ ꯌꯥꯝ ꯀꯤꯅ ꯄꯥꯈꯠꯅ ꯃꯁꯥ ꯅꯤꯛꯅ ꯂꯩꯅꯔꯤ ꯊꯥꯡꯒꯤ ꯃꯔꯨꯝꯗ꯫ ꯅꯤꯡꯊꯧ ꯅꯣꯡꯉꯥꯟꯕꯅ, "ꯇꯤꯀꯤ ꯄꯤꯖꯔꯤꯕ ꯀꯥꯏꯗꯨ ꯑꯣꯏꯔ ꯃꯥꯜꯂꯤꯅꯦ꯫ ꯃꯥꯒꯤꯁꯦ ꯇꯤꯀꯤꯗꯤ ꯑꯩꯅ ꯅꯉꯣꯟꯗ ꯄꯤꯖꯔꯒ ꯅꯪꯗꯤ ꯑꯩꯒꯤ ꯅꯨꯄꯤ ꯑꯣꯏꯕꯁꯨ ꯌꯥꯔꯣꯏ꯫ ꯑꯩꯒꯤ ꯅꯨꯄꯤ ꯑꯣꯏꯔꯨꯔꯒ ꯂꯨꯍꯣꯡꯕꯒꯤ ꯅꯨꯃꯤꯗꯥꯡꯗ ꯑꯩꯕꯨ ꯊꯥꯡꯅ ꯌꯥꯜꯂꯒ ꯍꯥꯠꯇꯣꯛꯂꯝꯗꯣꯏꯅꯤ, ꯂꯃꯟ ꯈꯨꯝꯂꯤꯅꯤ ꯍꯥꯏꯗꯅ꯫" ꯁꯦꯅꯥꯄꯇꯤꯅ, "ꯑꯗꯨꯗꯤ ꯆꯨꯝꯃꯤ, ꯏꯅꯤꯡꯊꯧ꯫" "ꯆꯨꯝꯕꯅꯤ꯫ ꯑꯗꯨꯅ ꯃꯖꯥ ꯏꯕꯦꯝꯃ, ꯅꯍꯥꯛ ꯍꯟꯈ꯭ꯔꯅꯨ꯫ ꯅꯪ ꯀꯩꯁꯨꯝꯁꯪꯗ ꯂꯦꯜꯂꯣ ꯑꯗꯨꯝ꯫ ꯑꯩ ꯅꯪꯒꯤ ꯂꯩꯕꯥꯛꯇꯣ ꯁꯦꯝꯒꯠꯆꯔꯒꯦ꯫" ꯂꯥꯏꯖꯍꯦꯟꯕꯤꯗꯣ ꯃꯥꯒꯤ ꯊꯥꯡ ꯃꯆꯥꯗꯣ ꯐꯠ ꯂꯥꯎꯅ ꯁꯠꯄꯒ, ꯁꯦꯅꯥꯄꯇꯤꯅ ꯂꯥꯏꯖꯍꯦꯟꯕꯤꯒꯤ ꯃꯉꯛꯇ ꯊꯥꯡꯁꯥꯡꯗꯨ ꯇꯥꯞ ꯂꯥꯎꯅ ꯊꯝꯂꯒ, "ꯏꯅꯤꯡꯊꯧꯅ ꯍꯥꯏꯔꯤꯁꯤ ꯀꯣꯛ ꯌꯥꯎ꯫" ꯁꯦꯅꯥꯄꯇꯤꯅ ꯏꯛ ꯍꯥꯏꯈ꯭ꯔꯤꯕꯗꯨ ꯃꯥꯒꯤ ꯆꯨꯕꯥꯗ ꯇꯦꯟ ꯃꯔꯨ ꯐꯖꯕ ꯑꯃ ꯌꯨꯡꯈꯤꯕꯒꯤꯅꯤ꯫ ꯅꯤꯡꯊꯧꯗꯨ ꯁꯦꯅꯥꯄꯇꯤꯒꯤ ꯆꯨꯕꯥꯗ ꯌꯨꯡꯂꯤꯕ ꯇꯦꯟꯖꯩꯗꯨ ꯉꯛꯅ ꯌꯦꯡꯂꯒ ꯎꯃꯪꯂꯣꯝꯗ ꯌꯦꯡꯂꯨꯕꯗ, ꯎꯃꯪꯂꯣꯝꯗꯒꯤ ꯇꯦꯟ ꯃꯔꯨ 10ꯃꯨꯛ ꯑꯃꯨꯛꯇꯗ ꯅꯤꯡꯊꯧ ꯇꯝꯅ ꯁꯦꯠ ꯁꯦꯠ ꯂꯥꯎꯅ ꯄꯥꯏꯊꯣꯔꯛꯏ꯫ ꯅꯤꯡꯊꯧꯗꯨ ꯃꯥꯒꯤ ꯁꯒꯣꯜ ꯗꯣꯂꯥꯏ ꯃꯅꯤꯡꯗ ꯍꯣꯠꯇꯅ ꯄꯥꯛꯊꯔꯒ ꯆꯦꯟꯁꯤꯟꯈꯤ꯫ ꯇꯦꯟ ꯃꯔꯨꯗꯨ ꯁꯒꯣꯜ ꯗꯣꯂꯥꯏ ꯊꯧꯕꯗꯨ ꯌꯥꯎꯅ ꯂꯥꯏꯖ ꯍꯦꯟꯕꯤꯒꯤ ꯂꯥꯟꯃꯤꯁꯤꯡꯗ ꯊꯥꯡ ꯊꯝꯂꯤꯕ ꯅꯤꯡꯊꯧ ꯅꯣꯡꯉꯥꯟꯕꯒꯤ ꯂꯥꯟꯃꯤꯁꯤꯡ ꯑꯗꯨꯗ ꯖꯣꯕ ꯖꯣꯕ ꯂꯥꯎꯅ ꯌꯨꯡꯈꯤ꯫ ꯅꯤꯡꯊꯧ ꯅꯣꯡꯉꯥꯟꯕꯒꯤ ꯂꯥꯟꯃꯤꯁꯤꯡꯗꯨ ꯂꯩꯃꯥꯏꯗ ꯄꯣꯞ ꯄꯣꯞ ꯀꯦꯜꯂꯤ꯫ ꯂꯥꯏꯖ ꯍꯦꯟꯕꯤꯗꯨ ꯎꯃꯪꯂꯣꯝꯗ ꯌꯦꯡꯈꯤꯕꯗ ꯄꯤꯕꯥꯔꯦꯜꯗꯣ ꯇꯦꯟ ꯐꯖꯕ ꯑꯃ ꯄꯥꯏꯔꯒ ꯃꯈꯨꯠꯇ ꯇꯦꯟꯖꯩ ꯃꯔꯨ 10 10 ꯍꯥꯜꯂꯒ ꯅꯤꯡꯊꯧ ꯅꯣꯡꯉꯥꯟꯕꯒꯤ ꯂꯥꯟꯃꯤꯁꯤꯡꯗ ꯁꯦꯠ ꯁꯦꯠ ꯂꯥꯎꯅ ꯑꯣꯟꯊꯣꯛ ꯊꯨꯅ ꯀꯥꯞꯁꯤꯜꯂꯛꯏ꯫ ꯂꯥꯏꯖ ꯍꯦꯟꯕꯤꯒꯤ ꯐꯖꯔꯕ ꯇꯔꯥꯎ ꯇꯔꯥꯎꯕꯤ ꯃꯤꯠꯁꯅꯥ ꯑꯅꯤꯗꯨꯅ ꯑꯃꯨꯛ ꯀꯨꯞꯄꯗ ꯄꯤꯕꯥꯔꯦꯜꯒꯤ ꯇꯦꯟ ꯃꯔꯨꯗꯣ 10 10 ꯍꯥꯜꯂꯒ ꯑꯅꯤꯔꯛ ꯀꯥꯞꯁꯤꯜꯂꯛꯏ ꯁꯣꯝꯗ꯫ ꯂꯥꯏꯖ ꯍꯦꯟꯕꯤꯒꯤ ꯃꯤꯠꯅ 10ꯔꯛ ꯊꯨꯅ ꯉꯛꯅ ꯄꯤꯕꯥꯔꯦꯜꯗ ꯌꯦꯡꯂꯒ ꯀꯨꯞꯄꯗ ꯅꯤꯡꯊꯧ ꯅꯣꯡꯉꯥꯟꯕꯒꯤ ꯂꯥꯟꯃꯤ 300ꯃꯨꯛ ꯈꯨꯗꯛꯇ ꯂꯩꯃꯥꯏꯗ ꯄꯨꯞ ꯄꯨꯞ ꯀꯦꯜꯂꯤ, ꯍꯩꯅꯧ ꯅꯣꯕꯥꯞ ꯅꯤꯛꯊꯅ ꯀꯦꯟꯕꯒꯨꯝ꯫ ꯇꯦꯟ ꯃꯔꯨ ꯀꯌꯥ ꯑꯃꯁꯨ ꯂꯥꯏꯖ ꯍꯦꯟꯕꯤꯒꯤ ꯅꯔꯨꯝ ꯍꯨꯝꯅ ꯄꯥꯏꯔꯤ, ꯂꯥꯏꯖ ꯍꯦꯟꯕꯤꯗ ꯈꯤꯠꯇ ꯐꯥꯎꯕ ꯊꯦꯡꯂꯝꯗꯅ꯫ ꯂꯥꯏꯖ ꯍꯦꯟꯕꯤꯗꯤ ꯄꯤꯕꯥꯔꯦꯜꯗ ꯃꯣꯃꯣꯟ ꯅꯣꯛꯅ ꯃꯄꯤ ꯇꯞ ꯇꯞ ꯇꯥꯅ ꯊꯃꯣꯏ ꯄꯦꯟꯅ ꯌꯦꯡꯖꯔꯤ꯫ ꯑꯀꯤꯕ ꯄꯨꯝꯕ ꯁ꯭ꯋꯥꯏ ꯃꯥꯡꯅ ꯃꯥꯒꯤ ꯃꯥꯏꯀꯩ ꯃꯔꯤꯗ ꯃꯁꯥ ꯑꯃꯠꯇ ꯑꯣꯏꯕ ꯅꯣꯡꯁꯥ ꯃꯔꯤ ꯂꯦꯞꯂꯕꯒꯨꯝ꯫ "ꯄꯤꯕꯥꯔꯦꯜ, ꯅꯪ ꯑꯩꯒꯤ ꯅꯤꯡꯊꯧꯅꯤ꯫ ꯅꯪ ꯑꯩꯒꯤ ꯂꯩꯕꯥꯛꯀꯤ ꯅꯤꯡꯊꯧꯅꯤ꯫ ꯅꯪ ꯑꯩꯒꯤ ꯏꯅꯥꯛꯇ ꯂꯩꯌꯨ꯫" ꯅꯤꯡꯊꯧ ꯅꯣꯡꯉꯥꯟꯕꯒꯤ ꯂꯥꯟꯃꯤ 1000ꯃꯨꯛ ꯄꯤꯕꯥꯔꯦꯜ ꯇꯝꯅ ꯂꯥꯎ ꯂꯥꯎꯗꯨꯅ ꯆꯦꯟꯁꯤꯟꯈꯤ꯫ ꯄꯤꯕꯥꯔꯦꯜꯗꯨ ꯃꯥꯒꯤ ꯇꯦꯟꯗꯨ ꯃꯅꯪꯒꯟꯗ ꯁꯠ ꯂꯥꯎꯅ ꯌꯥꯟꯁꯤꯜꯂꯒ ꯂꯥꯟꯃꯤꯁꯤꯡꯗꯨ ꯇꯝꯅ ꯙꯝ ꯙꯝ ꯂꯥꯎꯅ ꯌꯥꯡꯅ ꯆꯦꯟꯁꯤꯜꯂꯛꯏ꯫ ꯋꯥꯡ ꯆꯥꯎꯔꯕ ꯃꯁꯥꯗꯨꯒ ꯈꯩꯔꯣꯏꯗꯧꯅ ꯐꯟ ꯐꯟ ꯆꯣꯡꯂꯒ ꯑꯁꯥꯡꯕ ꯃꯁꯝꯗꯨ ꯅꯨꯡꯁꯤꯠ ꯃꯥꯏꯔꯝꯗ ꯐꯔ ꯐꯔ ꯍꯨꯝꯂꯒ, "ꯎꯄꯥꯝꯕꯤ ꯐꯖꯕ ꯑꯆꯨꯝꯕ ꯑꯃ ꯐꯨꯛꯂꯒ ꯂꯥꯝ ꯂꯥꯝꯗꯨꯅ ꯍꯦꯛꯇ ꯀꯜꯂꯒꯦ꯫ ꯃꯖꯥ ꯏꯕꯦꯝꯃꯒꯤ ꯊꯃꯣꯏ ꯄꯦꯜꯍꯜꯂꯒꯦ꯫" ꯄꯤꯕꯥꯔꯦꯜꯗꯨ ꯆꯦꯟꯅ ꯆꯦꯟꯅ ꯅꯣꯡꯁꯥ 100ꯒꯤ ꯃꯇꯤꯛ ꯃꯌꯥꯏ ꯑꯣꯟꯅ ꯑꯣꯟꯅ ꯃꯃꯥꯡꯗ ꯍꯧꯔꯝꯕ ꯎꯌꯨꯡ ꯄꯥꯝꯕꯤ ꯈꯨꯗꯥꯞ ꯆꯥꯕ ꯑꯁꯥꯡꯕ ꯑꯋꯥꯡꯕ ꯑꯃ ꯇꯥꯞ ꯂꯥꯎꯅ ꯄꯥꯏꯔꯒ ꯄꯣꯔꯣꯛ ꯄꯣꯔꯣꯛ ꯂꯥꯎꯅ ꯌꯥꯝ ꯂꯥꯏꯅ ꯐꯨꯛꯂꯒ ꯃꯁꯥꯗꯨ ꯃꯤꯔꯦꯞ 3ꯃꯨꯛ ꯋꯥꯡꯅ ꯆꯣꯡꯈꯠꯂꯒ ꯅꯤꯡꯊꯧ ꯅꯣꯡꯉꯥꯟꯕꯒꯤ ꯂꯥꯟꯃꯤꯁꯤꯡꯗꯨ ꯏꯪꯈꯣꯜꯒꯤ ꯃꯅꯥ ꯃꯁꯤꯡ ꯆꯥꯔꯝꯕꯒꯤ ꯏꯪꯈꯣꯜ ꯃꯄꯨꯅ ꯁꯟꯁꯤꯡ ꯂꯥꯝ ꯂꯥꯝꯗꯨꯅ ꯇꯥꯟꯅꯔꯒ ꯐꯨꯕꯒꯨꯝ ꯀꯟꯊꯔꯛꯏ꯫ ꯂꯥꯟꯃꯤꯁꯤꯡꯗꯨ ꯑꯣꯛ ꯈꯣꯡꯅ ꯀꯞꯄ ꯌꯥꯎꯅ ꯎꯃꯪꯗ ꯀꯌꯥ ꯑꯃꯁꯨ ꯆꯦꯟꯁꯤꯟꯅꯈ꯭ꯔꯦ, ꯊꯋꯥꯏ ꯍꯤꯡꯅꯕ꯫ ꯃꯈꯣꯡ ꯃꯈꯨꯠ ꯇꯦꯛꯄ ꯀꯥꯏꯕ ꯌꯥꯎꯅ ꯀꯌꯥ ꯑꯃꯗꯤ ꯃꯗꯥꯎ ꯌꯥꯗꯗꯨꯅ ꯁꯤꯕꯁꯨ ꯌꯥꯎꯔꯦ꯫ ꯄꯤꯕꯥꯔꯦꯟꯅ ꯂꯥꯝꯃ ꯂꯥꯝꯃ ꯊꯤꯟꯕꯗ ꯂꯥꯟꯃꯤ ꯀꯌꯥ ꯑꯃꯁꯨ ꯃꯁꯤꯡ ꯈꯪꯗꯅ ꯁꯜꯂ ꯁꯜꯂꯒ ꯄꯥꯏꯊꯣꯛꯈꯤꯕꯁꯨ ꯀꯌꯥ ꯑꯃ ꯎꯔꯤ ꯂꯥꯏꯖ ꯍꯦꯟꯕꯤꯒꯤ ꯂꯥꯟꯃꯤꯁꯤꯡꯅ꯫ ꯑꯁꯤꯕꯁꯤꯡ ꯑꯗꯨꯁꯨ ꯑꯃꯨꯛ ꯄꯤꯕꯥꯔꯦꯟꯅ ꯂꯥꯛ ꯂꯥꯛꯇꯅ ꯀꯥꯎꯊꯣꯛꯂꯒ ꯅꯤꯡꯊꯧ ꯇꯝꯅ ꯀꯩꯗꯧꯅ ꯉꯪꯂꯒ ꯆꯦꯟꯁꯤꯜꯂꯛꯏ ꯄꯤꯕꯥꯔꯦꯜꯗꯣ꯫ ꯑꯗꯨꯕꯨ ꯅꯤꯡꯊꯧ ꯅꯣꯡꯉꯥꯟꯕꯗꯨꯗꯤ ꯂꯥꯏꯖ ꯍꯦꯟꯕꯤꯒꯤ ꯃꯈꯣꯡꯗ ꯇꯨꯔꯒ ꯈꯨꯔꯨꯝꯂꯒ ꯃꯄꯤ ꯑꯣꯔꯣ ꯑꯣꯔꯣ ꯇꯥꯅ ꯀꯞꯂꯒ ꯀꯨꯜꯂꯒ ꯂꯩꯔꯝꯂꯦ꯫ ꯂꯥꯏꯖ ꯍꯦꯟꯕꯤꯗꯤ ꯃꯗꯨ ꯉꯁꯥꯏ ꯃꯈꯩ ꯎꯗꯦ꯫ ꯃꯥꯗꯤ ꯄꯤꯕꯥꯔꯦꯟꯒꯤ ꯊꯧꯅꯥꯕꯨ ꯃꯤꯠ ꯀꯨꯞꯇꯅ ꯌꯦꯡꯂꯤꯉꯩ ꯅꯤꯡꯊꯧ ꯅꯣꯡꯉꯥꯟꯕꯗꯨ ꯂꯥꯏꯖ ꯍꯦꯟꯕꯤꯒꯤ ꯈꯣꯡ ꯃꯌꯥꯗꯒꯤ ꯂꯥꯏꯖ ꯍꯦꯟꯕꯤꯗ ꯇꯞꯅ, "ꯃꯖꯥ ꯏꯕꯦꯝꯃ, ꯑꯩ ꯃꯖꯥ ꯏꯕꯦꯝꯃꯒꯤ ꯈꯨꯌꯥꯈꯥꯗ ꯅꯣꯂꯨꯛꯅ ꯄꯨꯅꯦꯝꯖꯔꯤ꯫" ꯅꯨꯃꯤꯠ ꯈꯔꯅꯤꯒꯤ ꯃꯇꯨꯡꯅꯤ꯫ ꯄꯤꯕꯥꯔꯦꯟꯗꯨ ꯂꯥꯏꯖ ꯍꯦꯟꯕꯤꯒꯤ ꯀꯣꯅꯨꯡ ꯃꯅꯨꯡꯒꯤ ꯆꯥꯎꯔꯕ ꯂꯝꯄꯥꯛ ꯑꯃꯗ ꯅꯤꯡꯊꯧ ꯈꯨꯕꯝ ꯍꯥꯞꯅꯕꯒꯤꯗꯃꯛ ꯂꯥꯏꯖ ꯍꯦꯟꯕꯤꯒꯤ ꯃꯄꯥ ꯑꯃꯗꯤ ꯃꯕꯨꯡꯒꯤ ꯃꯀꯣꯛꯇ ꯎꯠꯂꯝꯕ ꯁꯅꯥꯒꯤ ꯂꯨꯍꯨꯞꯇꯣ ꯂꯥꯏꯖ ꯍꯦꯟꯕꯤꯅ ꯄꯤꯕꯥꯔꯦꯟꯗ ꯃꯣꯃꯣꯟ ꯅꯣꯛꯅ ꯊꯃꯣꯏ ꯄꯦꯟꯖꯅ ꯎꯞꯄꯤꯔꯤ ꯂꯩꯕꯥꯛ ꯃꯤꯌꯥꯝ ꯃꯃꯥꯡꯗ꯫ ꯑꯗꯨꯒ ꯂꯥꯏꯖ ꯍꯦꯟꯕꯤꯅ ꯄꯤꯕꯥꯔꯦꯟꯗ ꯅꯨꯡꯁꯤꯕ ꯃꯤꯠꯆꯤ ꯑꯃ ꯈꯠꯆꯤꯜꯂꯒ, "ꯅꯪ ꯑꯩꯒꯤ ꯏꯄꯨꯔꯣꯏꯕꯁꯨꯅꯤꯀꯣ?" ꯄꯤꯕꯥꯔꯦꯟꯗꯨ ꯋꯥꯡꯂꯕ ꯅꯤꯡꯊꯧ ꯈꯨꯕꯝꯗꯨꯗ ꯇꯞꯅ ꯐꯝꯊꯔꯒ, "ꯑꯩꯒꯤ ꯃꯪꯂꯥꯟ ꯃꯪꯐꯥꯎꯅꯔꯦ ꯉꯁꯤꯗꯤ꯫" ꯂꯥꯏꯖ ꯍꯦꯟꯕꯤꯅ ꯌꯥꯝꯅ ꯉꯛꯅ, "ꯀꯔꯤ ꯍꯥꯏꯕ? ꯀꯔꯝꯕ ꯃꯪꯂꯥꯟ?" "ꯃꯖꯥ ꯏꯕꯦꯝꯃꯕꯨ ꯑꯩꯅ ꯄꯥꯝꯖꯔꯛꯏꯗꯣ ꯄꯤꯛꯂꯤꯉꯩ ꯃꯇꯝꯗꯒꯤ꯫ ꯅꯍꯥꯛꯄꯨ ꯑꯩꯒꯤ ꯑꯣꯏꯕ ꯐꯪꯖꯅꯕꯒꯤ ꯑꯃꯠꯇ ꯉꯥꯏꯔꯕ ꯄꯥꯝꯕꯩꯗꯤ ꯍꯥꯡꯗꯨꯅ ꯂꯩꯔꯕ ꯅꯤꯡꯊꯧ ꯈꯨꯕꯝꯁꯦ ꯑꯩꯅ ꯃꯦꯟꯁꯤꯟꯕ ꯑꯁꯤꯅꯤ꯫ ꯃꯁꯤꯒꯤꯗꯃꯛ ꯑꯩꯅ ꯑꯩꯒꯤ ꯊꯋꯥꯏ ꯍꯛꯆꯥꯡꯕꯨ ꯁꯤꯒꯅꯤ ꯆꯪꯒꯅꯤ ꯍꯥꯏꯕꯒꯤ ꯑꯀꯤꯕ ꯂꯩꯇꯅ ꯆꯍꯤ ꯀꯌꯥ ꯁꯔꯤꯠ ꯁꯔꯥ ꯇꯝꯗꯨꯅ ꯂꯥꯟꯒꯤ ꯃꯍꯩ ꯇꯝꯖꯔꯛꯈꯤ, ꯏꯃꯥ ꯏꯄꯥ ꯂꯩꯇ꯭ꯔꯕ ꯃꯇꯨꯡ ꯌꯥꯝꯅ ꯄꯤꯛꯅ꯫" "ꯌꯥꯔꯦ, ꯅꯍꯥꯛꯀꯤ ꯋꯥꯗꯣ ꯃꯈꯥ ꯇꯥꯔꯛꯂꯅꯨ꯫ ꯂꯥꯎ, ꯏꯀꯥꯏꯕꯒ ꯀꯔꯤꯃꯠꯇ ꯈꯪꯂꯛꯇ꯭ꯔꯦ ꯑꯩ꯫ ꯑꯩ ꯃꯌꯥꯝ ꯃꯃꯥꯡꯁꯤꯗ ꯑꯣꯏꯔꯁꯨ ꯏꯅꯤꯡꯊꯧ ꯅꯍꯥꯛ ꯑꯩꯅ ꯍꯦꯛꯇ ꯀꯣꯜꯂꯦ꯫" ꯄꯤꯕꯥꯔꯦꯟꯅ ꯂꯥꯏꯖ ꯍꯦꯟꯕꯤꯕꯨ ꯅꯨꯡꯁꯤ ꯄꯥꯝꯖꯕꯒꯤꯗꯃꯛ ꯀꯠꯊꯣꯛꯆꯕ ꯋꯥꯔꯤꯗꯨ ꯇꯥꯔꯒ ꯄꯤꯕꯥꯔꯦꯟꯕꯨ ꯃꯌꯥꯝ ꯃꯃꯥꯡꯗ ꯆꯦꯠꯅ ꯀꯣꯟꯁꯤꯟꯖꯩ꯫ ꯃꯌꯥꯝꯗꯨ ꯋꯥ ꯂꯥꯎꯅ ꯈꯨꯕꯥꯛ ꯄꯦꯟꯅ ꯈꯨꯅꯩ꯫ ꯃꯥꯏꯄꯥꯛꯅ, "ꯏꯅꯤꯡꯊꯧ ꯄꯤꯕꯥꯔꯦꯟꯅ ꯌꯥꯏꯐꯔꯦ! ꯃꯖꯥ ꯏꯕꯦꯝꯃ ꯂꯥꯏꯖꯍꯦꯟꯕꯤꯅ ꯌꯥꯏꯐꯔꯦ! ꯅꯤꯡꯊꯧ ꯄꯤꯕꯥꯔꯦꯟꯅ ꯌꯥꯏꯐꯔꯦ!" ꯃꯌꯥꯝꯗꯨꯁꯨ ꯃꯥꯏꯄꯥꯛꯀꯤ ꯋꯥꯍꯩ ꯃꯇꯨꯡ ꯏꯜꯂꯤ꯫ ꯄꯤꯕꯥꯔꯦꯟꯕꯨ ꯅꯤꯡꯊꯧ ꯈꯨꯕꯝ ꯍꯥꯞꯄ ꯅꯨꯃꯤꯠꯁꯤꯗ ꯅꯣꯡꯃ ꯂꯥꯏꯖꯍꯦꯟꯕꯤꯒꯤ ꯃꯃꯥꯡꯗ ꯀꯣꯅꯨꯡ ꯃꯅꯨꯡꯗ ꯊꯧꯅꯥ ꯌꯥꯝꯅ ꯐꯈꯤꯕ, ꯑꯊꯣꯏ ꯑꯍꯦꯟ ꯇꯥꯟꯅꯕ ꯂꯥꯛꯈꯤꯕ, ꯅꯤꯡꯊꯧ ꯅꯣꯡꯉꯥꯟꯕꯒꯤ ꯎꯃꯪꯗ ꯆꯪꯅꯕ ꯂꯥꯛꯈꯤꯕ, ꯂꯥꯏꯖꯍꯦꯟꯕꯤꯕꯨ ꯁꯤꯡꯅꯈꯤꯕ ꯃꯁꯥ ꯃꯎ ꯐꯕ ꯅꯤꯄꯥ ꯑꯗꯣ ꯄꯤꯕꯥꯔꯦꯟ ꯑꯃꯗꯤ ꯂꯥꯏꯖꯍꯦꯟꯕꯤꯒꯤ ꯃꯃꯥꯡꯗ ꯂꯝꯄꯥꯛ ꯑꯃꯗ ꯃꯤꯑꯣꯏ ꯑꯍꯨꯝꯅ ꯀꯣꯏꯇꯥꯟ ꯇꯥꯟꯅꯔꯤ꯫ ꯂꯩꯕꯥꯛ ꯃꯤꯌꯥꯝꯁꯨ ꯋꯥ ꯋꯥ ꯅꯣꯛꯂꯒ ꯈꯨꯗꯣꯝꯕꯤ ꯊꯤꯟ ꯊꯤꯟꯗꯅ ꯋꯥꯟꯊ ꯋꯥꯟꯊ ꯅꯣꯛꯅꯔꯤ꯫ ꯑꯗꯨꯒ ꯅꯤꯄꯥ ꯑꯗꯨꯅ ꯎꯐꯨꯟ ꯃꯔꯛꯇꯨꯗ "ꯑꯩꯕꯨ ꯑꯃꯨꯛꯇ ꯀꯟꯕꯤꯌꯣꯅ" ꯀꯞꯂꯒ ꯂꯥꯎꯗꯨꯅ ꯆꯦꯜꯂꯤ꯫ ꯃꯁꯤꯒꯤ ꯀꯨꯝꯍꯩ ꯑꯁꯤꯁꯨ ꯃꯥꯏꯄꯥꯛꯅ ꯁꯤꯟꯕ ꯀꯨꯝꯍꯩꯅꯤ꯫ ꯅꯤꯡꯊꯧ ꯄꯤꯕꯥꯔꯦꯟꯒ ꯃꯖꯥ ꯏꯕꯦꯝꯃ ꯂꯥꯏꯖꯍꯦꯟꯕꯤꯒꯗ ꯃꯥꯏꯄꯥꯛꯅ ꯇꯝꯖꯕ ꯑꯉꯝꯕ ꯈꯨꯗꯣꯜꯅꯤ꯫ ꯃꯥꯏꯄꯥꯛꯄꯨ ꯂꯥꯏꯖꯍꯦꯟꯕꯤꯅ ꯁꯦꯅꯥꯄꯇꯤ ꯐꯝ ꯍꯥꯞꯂꯕ ꯃꯇꯨꯡ, ꯁꯣꯝꯗ ꯅꯤꯡꯊꯧ ꯅꯣꯡꯉꯥꯟꯕꯒꯤ ꯂꯩꯕꯥꯛꯀꯤ ꯈꯨꯟꯖꯥꯁꯤꯡ ꯑꯃꯗꯤ ꯂꯥꯟꯃꯤꯁꯤꯡ ꯑꯗꯨꯗꯤ ꯅꯤꯡꯊꯧ ꯅꯣꯡꯉꯥꯟꯕꯕꯨ ꯊꯤꯕꯗ ꯃꯀꯣꯛ ꯄꯥꯏꯅꯔꯦ꯫ ꯑꯗꯨꯕꯨ ꯅꯤꯡꯊꯧ ꯅꯣꯡꯉꯥꯟꯕ ꯑꯗꯨꯗꯤ ꯃꯍꯥꯛꯅ ꯑꯀꯤꯕ ꯎꯃꯪꯅꯤ ꯍꯥꯏꯅ ꯂꯩꯕꯥꯛ ꯄꯨꯡꯖꯥꯎ ꯊꯤꯟꯅ ꯁꯟꯗꯣꯛꯂꯝꯕ ꯎꯃꯪ ꯑꯗꯨꯒꯤ ꯃꯌꯥꯏꯗ ꯁꯔꯪ ꯑꯃꯗ ꯍꯥꯞꯂꯒ ꯑꯆꯧꯕ ꯎꯄꯥꯝꯕꯤ ꯑꯃꯗ ꯋꯥꯡꯅ ꯌꯥꯜꯂꯒ ꯊꯝꯕꯤꯔꯝꯂꯕ ꯃꯥꯜꯂꯦ ꯄꯤꯕꯥꯔꯦꯟꯅ꯫ ꯅꯤꯡꯊꯧ ꯅꯣꯡꯉꯥꯟꯕꯗꯨ ꯁꯔꯨ ꯉꯥꯛꯇ ꯄꯨꯡꯀꯪ ꯀꯪꯅ ꯁꯔꯪ ꯑꯗꯨꯗ ꯌꯥꯎꯔꯒ ꯌꯥꯜꯂꯒ ꯂꯩꯔꯤ꯫